ꯍꯥꯏ, ꯄꯣꯊꯥ ꯃꯤꯅꯤꯁꯇ꯭ꯔꯤ ꯈꯪꯃꯤꯟꯅꯁꯤ ꯃꯤꯠꯌꯦꯡ ꯇꯥꯕꯤꯔꯤꯕ ꯈꯨꯗꯤꯡꯃꯛꯄꯨ ꯑꯍꯥꯟꯕꯃꯛꯇꯗ ꯀꯥꯃꯦꯁꯣꯔ ꯅꯤꯡꯊꯧꯖꯥꯅ ꯇꯔꯥꯝꯅ ꯑꯣꯛꯆꯔꯤ ꯑꯃꯗꯤ ꯀꯣꯛꯅꯅ ꯈꯨꯔꯨꯝꯖꯔꯤ꯫ ꯉꯁꯤꯁꯦ ꯃꯩꯁꯦ ꯈꯤꯇꯪ ꯌꯥꯗꯕꯅ ꯃꯔꯝ ꯑꯣꯏꯔꯒ ꯈꯔ ꯃꯝꯁꯤꯟꯕꯒꯨꯝ ꯇꯧꯕꯤꯔꯝꯒꯅꯤ, ꯃꯌꯥꯝꯅ ꯈꯤꯇꯪ ꯁꯦꯡꯐꯥꯠꯇꯕꯒꯨꯝ ꯎꯕꯤꯔꯝꯒꯗꯧ ꯃꯥꯜꯂꯦ꯫ ꯃꯤꯠꯌꯦꯡ ꯇꯥꯕꯤꯔꯤꯕꯁꯤꯡꯅ ꯋꯥꯔꯧꯕꯤꯔꯣꯏ꯫ ꯑꯩꯒꯤ ꯄ꯭ꯔꯣꯒ꯭ꯔꯥꯝ ꯉꯁꯤꯒꯤ ꯅꯨꯡꯇꯤ ꯅꯨꯃꯤꯠ ꯈꯨꯗꯤꯡꯒꯤ ꯄꯨꯡ 7ꯇ ꯁꯟꯗꯣꯛꯆꯕ, ꯂꯥꯏꯚ ꯁ꯭ꯇ꯭ꯔꯤꯝꯗ ꯁꯟꯗꯣꯛꯆꯕ ꯄꯤꯀꯦꯒꯤ ꯄꯥꯎꯈꯨꯝ ꯍꯥꯏꯗꯨꯅ ꯄꯣꯊꯥꯃꯤꯟꯅꯁꯤ ꯈꯪꯃꯤꯟꯅꯁꯤ ꯆꯦꯅꯦꯜ ꯑꯁꯤꯅ, ꯌꯨꯇ꯭ꯌꯨꯕ ꯆꯦꯅꯦꯜ ꯑꯁꯤꯅ ꯃꯤꯌꯥꯝꯗ ꯈꯨꯗꯣꯜ ꯇꯝꯖꯕ ꯑꯗꯨꯒꯨꯝꯂꯕ ꯉꯁꯤꯒꯤ ꯑꯍꯨꯝꯁꯨꯕ ꯇꯥꯡꯀꯛ ꯃꯤꯠꯌꯦꯡ ꯇꯥꯕꯤꯔꯤꯕ ꯈ꯭ꯋꯥꯏ ꯈꯨꯗꯤꯡꯃꯛꯄꯨ ꯑꯃꯨꯛꯀꯁꯨ ꯍꯟꯅ ꯀꯣꯛꯅꯅ ꯈꯨꯔꯨꯝꯖꯔꯤ꯫ ꯉꯁꯤꯒꯤ ꯇꯣꯉꯥꯟ ꯇꯣꯉꯥꯟꯕ ꯃꯤꯌꯥꯝꯅ ꯍꯪꯕꯤꯔꯛꯄ ꯋꯥꯍꯪꯁꯤꯡꯒꯤ ꯄꯥꯎꯈꯨꯝ ꯂꯧꯈꯠꯆꯗ꯭ꯔꯤꯉꯩ ꯃꯥꯡꯑꯣꯏꯅꯅ ꯃꯤꯌꯥꯝꯗ ꯃꯤꯠꯌꯦꯡ ꯇꯥꯕꯤꯔꯤꯕ ꯑꯩꯒꯤ ꯚ꯭ꯌꯨꯋꯔ ꯑꯃꯗꯤ ꯁꯕꯁꯀ꯭ꯔꯥꯏꯕꯔ ꯑꯃꯗꯤ ꯇꯨꯡꯗ ꯌꯦꯡꯕꯤꯔꯛꯀꯗꯕ ꯈ꯭ꯋꯥꯏ 10ꯗ ꯋꯥꯐꯝ ꯑꯃꯇꯪ ꯃꯤꯌꯥꯝꯗ ꯍꯥꯟꯅ ꯈꯪꯍꯟꯖꯍꯧꯒꯦ꯫ ꯇꯁꯦꯡꯅ ꯈꯪꯃꯤꯟꯅꯁꯤ, ꯉꯥꯛꯄꯤꯒꯅꯤ, ꯄꯣꯊꯥꯃꯤꯟꯅꯁꯤ ꯈꯪꯃꯤꯟꯅꯁꯤꯅ ꯃꯤꯌꯥꯝꯗ ꯈꯨꯗꯣꯜ ꯇꯝꯖꯔꯤꯕ ꯇꯣꯉꯥꯟ ꯇꯣꯉꯥꯟꯕ ꯄ꯭ꯔꯣꯒ꯭ꯔꯥꯝꯁꯤꯡ ꯍꯥꯏꯖꯕ ꯇꯥꯔꯦ, ꯂꯥꯏꯚ ꯁ꯭ꯇ꯭ꯔꯤꯝꯗ ꯁꯟꯗꯣꯛꯆꯔꯤꯕ ꯑꯃꯗꯤ ꯃꯄꯨꯡ ꯑꯣꯏꯅ ꯇꯥꯡꯀꯛ ꯅꯥꯏꯅ ꯁꯟꯗꯣꯛꯆꯔꯤꯕ ꯌꯨꯝꯕꯥꯜꯂꯣꯟ ꯂꯝꯖꯤꯡ ꯑꯗꯨꯒꯤ ꯇꯥꯡꯀꯛ ꯀꯌꯥꯗꯁꯨ ꯑꯩꯈꯣꯏꯅ ꯃꯤꯌꯥꯝꯒꯤ ꯈꯖꯤꯛꯇꯪ ꯀꯥꯟꯅꯒꯗ꯭ꯔꯥ ꯈꯟꯖꯗꯨꯅ ꯁꯟꯗꯣꯛꯆꯕꯅꯤ꯫ ꯑꯗꯨꯕꯨ ꯃꯤꯌꯥꯝꯅ ꯍꯪꯕꯤꯔꯛꯄ ꯋꯥꯍꯪꯁꯤꯡꯗꯒꯤ ꯍꯦꯟꯗꯣꯛꯑꯒ ꯑꯩꯉꯣꯟꯗ ꯐꯣꯟ ꯇꯧꯕꯤꯔꯛꯑꯒ, ꯑꯩꯒꯤ ꯆꯦꯅꯦꯜꯗꯨꯅ ꯑꯩꯒꯤ ꯋꯥꯐꯝ ꯀꯌꯥꯗꯨꯅ ꯑꯩꯒꯤ ꯅꯨꯡꯉꯥꯏꯇꯕ ꯊꯧꯗꯣꯛ ꯀꯌꯥ ꯑꯃ ꯊꯣꯛꯂꯛꯄꯁꯨ ꯌꯥꯏ ꯍꯥꯏꯕꯤꯕ, ꯍꯥꯏꯕꯗꯤ ꯅꯨꯡꯁꯤꯅꯔꯝꯕ ꯀꯌꯥ ꯑꯃ, ꯀꯔꯤꯅꯣ ꯋꯥꯔꯤꯁꯤ ꯄꯪꯁꯥ ꯁꯥꯟꯅꯕ, ꯍꯥꯏꯗꯤ ꯁꯥꯎꯅꯔꯛꯄ ꯌꯥꯕꯒꯤ, ꯁꯥꯎꯅꯧ ꯍꯥꯏꯗꯨꯅ ꯇꯧꯖꯕꯗꯤ ꯅꯠꯆꯗꯦ꯫ ꯃꯄꯨꯡ ꯑꯣꯏꯅ ꯑꯩꯅ ꯍꯥꯏꯖꯅꯤꯡꯕꯗꯤ, ꯑꯩꯈꯣꯏ ꯈꯨꯗꯤꯡꯃꯛꯁꯦ ꯉꯁꯤ ꯐꯠꯇꯕ ꯊꯧꯗꯣꯛ ꯑꯃ ꯊꯣꯛꯑꯕ ꯃꯇꯝꯗꯗꯤ, "ꯑꯦ, ꯑꯩ ꯁꯤ ꯇꯧꯔꯝꯒꯗꯕꯅꯤꯗ" ꯍꯥꯏꯕ ꯑꯁꯤ ꯍꯥꯟꯅ ꯈꯪꯖꯔꯝꯃꯒꯗꯤ, ꯍꯥꯏꯕꯅꯆꯤꯡꯕ ꯀꯌꯥ ꯑꯗꯨ ꯑꯩꯈꯣꯏ ꯍꯧꯖꯤꯛꯀꯤ ꯃꯇꯝꯗ ꯈꯖꯤꯛꯇꯪ ꯅꯥꯊꯩꯅꯔꯛꯄꯒꯤ ꯃꯇꯝ ꯑꯃ ꯑꯣꯏꯕꯅ ꯃꯔꯝ ꯑꯣꯏꯔꯒ, ꯇꯁꯦꯡꯅ ꯍꯥꯏꯖꯕ ꯇꯥꯔꯒꯗꯤ, ꯄꯣꯊꯥꯃꯤꯟꯅꯁꯤ ꯈꯪꯃꯤꯟꯅꯁꯤꯅ ꯈꯟꯖꯔꯤꯕ ꯋꯥꯈꯜꯂꯣꯟꯁꯨ, ꯂꯥꯏꯚ ꯁ꯭ꯇ꯭ꯔꯤꯝꯗꯒꯤ ꯁꯟꯗꯣꯛꯆꯔꯤꯁꯨ ꯃꯌꯥꯝꯒ ꯈꯪꯃꯤꯟꯅꯍꯧꯕ ꯌꯥꯕ ꯈꯖꯤꯛꯇꯪ ꯑꯗꯨꯃꯥꯏꯅ ꯂꯧꯃꯤꯟꯅꯍꯧꯁꯤ ꯍꯥꯏꯕꯒꯤ ꯋꯥꯈꯜꯂꯣꯟꯗꯅꯤ ꯊꯝꯖꯔꯤꯕꯁꯤ꯫ ꯉꯁꯤ ꯋꯥꯍꯪꯁꯤꯡꯗ ꯇꯣꯉꯥꯟ ꯇꯣꯉꯥꯟ ꯉꯔꯥꯡ ꯑꯃꯗꯤ ꯅꯍꯥꯟ ꯍꯪꯕꯤꯔꯛꯈꯤꯕ ꯋꯥꯍꯪꯁꯤꯡꯒꯤ ꯃꯈꯥꯗ ꯉꯁꯤ ꯁꯝꯊꯖꯒꯗꯧꯔꯤꯕꯅꯤ꯫ ꯋꯥꯍꯪꯁꯤꯡꯁꯤ ꯃꯄꯨꯡ ꯑꯣꯏꯅ ꯂꯥꯏꯠꯁꯤ ꯈꯤꯇꯪ ꯃꯝꯕ ꯃꯥꯜꯂꯤ, ꯃꯌꯥꯝꯗ ꯁꯦꯝꯖꯒꯦꯀꯣ꯫ ꯑꯣꯀꯦ꯫ ꯂꯥꯏꯠꯁꯤ, ꯑꯩ ꯂꯥꯏꯠ ꯑꯃ ꯌꯥꯈꯤꯗ꯭ꯔꯕ, ꯑꯗꯨꯅ ꯑꯝꯇ ꯌꯦꯡꯖꯒꯦ ꯃꯌꯥꯝ, ꯋꯥꯔꯧꯕꯤꯔꯣꯏ꯫ ꯁꯤꯁꯨ ꯃꯝꯕ꯫ ꯑꯣꯀꯦ꯫ ꯑꯗꯨꯗꯤ ꯁꯤꯅ ꯑꯃꯨꯛ ꯈꯔ ꯁꯦꯡꯕ꯭ꯔꯥ? ꯁꯤꯁꯨ ꯃꯝꯃꯦ꯫ ꯋꯥꯔꯧꯕꯤꯔꯣꯏ꯫ ꯑꯩ ꯁꯨꯝ ꯁꯤ ꯑꯗꯨꯝ ꯊꯝꯖꯔꯒꯦꯀꯣ ꯃꯌꯥꯝ꯫ ꯋꯥꯔꯧꯕꯤꯔꯣꯏ꯫ ꯑꯩ ꯁꯤꯗꯪ ꯃꯝꯕ ꯇꯥꯔꯦ ꯉꯁꯤꯗꯤ꯫ ꯑꯩꯒꯤ ꯂꯥꯏꯠꯁꯤ ꯈꯤꯇꯪ ꯉꯁꯤꯗꯤ ꯈꯔ ꯌꯥꯗ꯭ꯔꯦ꯫ ꯑꯗꯨꯅ ꯀꯦꯃꯦꯔꯥꯁꯤꯗ ꯂꯥꯏꯠ ꯊꯥꯕꯁꯤ ꯌꯥꯕ ꯌꯥꯠꯂꯥ? ꯌꯥꯗꯕ ꯃꯥꯜꯂꯦ꯫ ꯀꯦꯃꯦꯔꯥꯒꯤ ꯂꯥꯏꯠꯁꯤ, okay, let me see. Okay, flash. Okay, ꯈꯤꯇꯪ ꯁꯦꯡꯕꯤꯔꯝꯃꯒꯅꯤ꯫ ꯑꯩꯉꯣꯟꯗꯗꯤ ꯃꯤꯠ ꯈꯔ ꯊꯛꯑꯦ꯫ ꯑꯣꯏꯅꯤꯡꯕ ꯑꯣꯏꯖꯔꯁꯅꯨ, ꯃꯌꯥꯝ ꯅꯨꯡꯉꯥꯏꯕꯤꯔ ꯂꯣꯏꯔꯦ꯫ Thank you. ꯍꯧꯖꯤꯛ ꯑꯩ ꯍꯧꯖꯔꯒꯦ꯫ ꯃꯤꯌꯥꯝꯅ ꯑꯩꯒꯤ ꯆꯦꯅꯦꯜ ꯑꯁꯤꯗ ꯃꯤꯠꯌꯦꯡ ꯇꯥꯕꯤꯔꯤꯕ ꯈꯔ ꯃꯝꯃꯦ꯫ ꯃꯣꯏꯔꯥꯡꯊꯦꯝ ꯊꯥꯖ ꯍꯧꯖꯤꯛ ꯈꯤꯇꯪ ꯉꯥꯟꯕꯤꯔꯝꯃꯗꯧ ꯃꯥꯜꯂꯦ꯫ ꯑꯩ ꯂꯥꯏꯠꯁꯤ ꯈꯤꯇꯪ ꯉꯁꯤ ꯌꯥꯗꯕ ꯑꯗꯨꯅꯅꯤ꯫ ꯑꯩ ꯃꯌꯥꯝꯒꯤ ꯁꯦꯕꯥ ꯑꯗꯨꯝ ꯍꯣꯠꯅꯖꯔꯛꯀꯦ꯫ ꯑꯍꯥꯟꯕ ꯉꯔꯥꯡ ꯑꯃꯗꯤ ꯃꯃꯥꯡꯗ ꯂꯧꯈꯠꯆꯈꯤꯕ ꯇꯥꯡꯀꯛ ꯑꯅꯤꯗ ꯂꯧꯈꯠꯆꯈꯤꯕ ꯀꯃꯦꯟꯠꯁꯤꯡ ꯑꯗꯨꯒꯤ ꯑꯃꯗꯤ ꯍꯪꯕꯤꯔꯛꯄ ꯋꯥꯍꯪꯁꯤꯡ ꯑꯗꯨꯒꯤ ꯃꯈꯥ ꯆꯠꯊꯖꯔꯛꯄꯅꯤ꯫ ꯃꯈꯥ ꯆꯠꯊꯔꯛꯄ ꯑꯣꯏꯅ ꯉꯁꯤꯒꯤ ꯑꯍꯨꯝꯁꯨꯕ ꯇꯥꯡꯀꯛ ꯑꯁꯤꯒꯤ ꯑꯍꯥꯟꯕ ꯍꯪꯕꯤꯔꯛꯄ ꯋꯥꯍꯪ ꯑꯁꯤ ꯑꯕꯨꯡ ꯌꯨꯝꯅꯥꯝꯅ ꯍꯪꯕꯤꯔꯛꯏ, ꯑꯁꯨꯝꯅ ꯍꯪꯕꯤꯔꯛꯏ꯫ ꯑꯩ ꯑꯃꯨꯛꯇꯪ ꯃꯌꯥꯝꯗ ꯍꯥꯏꯖꯒꯦ꯫ ꯑꯣꯖꯥ, ꯅꯨꯄꯥꯅ ꯅꯤꯡꯊꯧꯀꯥꯕ, ꯅꯨꯄꯤꯅ ꯌꯨꯝꯁꯀꯩꯁꯅꯤ ꯑꯁꯤ ꯆꯥꯟꯅꯕ꯭ꯔꯥ ꯍꯥꯏꯕꯤꯔꯛꯑꯣ꯫ ꯑꯗꯨꯒ ꯄꯣꯛꯄꯒꯤ ꯊꯥꯅ ꯅꯨꯄꯥꯅ ꯃꯦ, ꯅꯨꯄꯤꯅ ꯃꯥꯔꯆ ꯑꯣꯏ꯫ ꯑꯃꯨꯛꯇꯪ ꯈꯪꯖꯒꯦ ꯍꯥꯏꯕꯤꯔꯛꯑꯣ ꯍꯥꯏꯗꯨꯅ ꯑꯕꯨꯡ ꯌꯨꯝꯅꯥꯝꯅ ꯑꯁꯨꯝꯅ ꯍꯥꯏꯕꯤꯔꯛꯏ꯫ ꯏꯅꯥꯎ ꯑꯕꯨꯡ ꯌꯨꯝꯅꯥꯝ, ꯑꯁꯨꯝꯅ ꯑꯩ ꯈꯨꯝꯖꯒꯦ꯫ ꯇꯁꯦꯡꯅ ꯍꯥꯏꯔꯒꯗꯤ ꯅꯤꯡꯊꯧꯀꯥꯕ, ꯅꯨꯄꯥꯅ ꯅꯤꯡꯊꯧꯀꯥꯕ ꯑꯃꯗꯤ ꯅꯨꯄꯤꯅ ꯌꯨꯝꯁꯀꯩꯁ ꯑꯁꯤ ꯑꯌꯥꯝꯕꯅ ꯉꯁꯤꯐꯥꯎꯗ ꯑꯩꯅ ꯊꯦꯡꯅꯖꯔꯛꯄ ꯃꯇꯝꯗ ꯃꯌꯥꯝꯅ ꯍꯪꯕꯤꯔꯛꯄꯗ, ꯈꯥꯕꯩ ꯇꯥꯕꯒꯤ ꯍꯥꯏꯕ ꯇꯥꯔꯦ, ꯅꯨꯃꯤꯠ 3ꯅꯤ ꯁꯨꯕ ꯅꯤꯡꯊꯧꯀꯥꯕ, ꯂꯩꯕꯥꯛꯄꯣꯛꯄ, ꯌꯨꯝꯁꯀꯩꯁ ꯑꯁꯤ ꯅꯨꯃꯤꯠ 3ꯅꯤꯅꯤ ꯂꯩꯔꯤꯁꯤ꯫ ꯁꯤ ꯑꯩꯈꯣꯏꯅ, ꯑꯩ ꯃꯃꯥꯡꯗꯁꯨ ꯊꯝꯖꯔꯤꯕꯗꯨꯅꯤ, ꯆꯐꯨ ꯎꯌꯥꯟ ꯈꯥꯕꯩ ꯍꯥꯏꯅ ꯇꯥꯕꯅꯤꯅ, ꯁꯤꯒꯨꯝꯕꯅ ꯑꯌꯥꯝꯕ ꯈꯪꯅꯔꯝꯕꯅ ꯑꯌꯥꯝꯕ ꯑꯣꯏꯅ ꯇꯧꯏ꯫ ꯃꯁꯤꯅꯤ, ꯁꯤꯒꯨꯝꯕ ꯈꯪꯅꯔꯝꯕ ꯀꯌꯥꯁꯤꯅ ꯃꯃꯥꯡꯗ ꯑꯩꯈꯣꯏꯅ ꯌꯦꯡꯍꯧꯗꯕꯗꯒꯤ ꯃꯄꯨꯡ ꯑꯣꯏꯅ ꯏꯃꯨꯡꯗ ꯉꯥꯏꯍꯥꯛ ꯂꯩꯔꯝꯃꯒ ꯃꯧ ꯑꯗꯨ ꯀꯥꯏꯅꯈ꯭ꯔꯦꯕꯨ ꯍꯥꯏꯕꯅꯦ꯫ ꯍꯥꯏꯗꯤ ꯏꯃꯨꯡ ꯑꯗꯨ ꯈꯥꯕꯩ ꯈꯔ ꯁꯥꯅ ꯀꯥꯏꯅꯔꯛꯄ, ꯁꯤꯒꯨꯝꯕ ꯀꯌꯥ ꯑꯃ ꯊꯣꯛꯑꯦ ꯍꯥꯏꯖꯕꯅꯦ꯫ ꯑꯗꯨꯅ ꯑꯩꯈꯣꯏ ꯉꯁꯥꯏ ꯈꯥꯕꯩ ꯇꯥꯕꯁꯦ ꯃꯃꯥꯡꯗ ꯑꯩꯅ ꯊꯝꯖꯔꯤꯗꯨꯅꯤ, ꯈꯥꯕꯩ ꯈꯔ ꯁꯥꯏ ꯍꯥꯏꯗꯅ ꯑꯩꯈꯣꯏꯅ ꯍꯦꯛ ꯍꯦꯛ ꯇꯥꯕ ꯑꯃ ꯂꯩ꯫ ꯏꯃꯨꯡꯁꯦ ꯈꯥꯕꯩ ꯈꯔ ꯁꯥꯅ ꯍꯦꯛ ꯅꯩꯗ, ꯈꯥꯕꯩ ꯈꯔ ꯁꯥꯅ ꯍꯦꯛ ꯑꯣꯠꯂꯦꯗ ꯀꯥ ꯍꯥꯏꯅꯕ, ꯁꯨꯝꯅ ꯊꯣꯛꯄ, ꯋꯦꯗꯔ ꯏꯃꯨꯡꯗꯨꯗ ꯀꯅꯥꯒꯨꯝꯕ ꯑꯦꯛꯁ ꯋꯥꯏ ꯑꯃ ꯑꯣꯏꯕ ꯌꯥꯏ, ꯅꯠꯇ꯭ꯔꯒ ꯑꯇꯣꯞꯄꯗꯒꯤ ꯑꯃ ꯂꯥꯛꯑꯒ ꯑꯣꯏꯕ ꯌꯥꯏ꯫ ꯁꯤꯗꯒꯤ ꯈꯥꯕꯩ ꯈꯔ ꯁꯥꯅ ꯏꯃꯨꯡꯗꯨ ꯀꯥꯏ ꯀꯥꯏꯅ ꯍꯥꯏꯅꯕ, ꯁꯤꯒꯨꯝꯕꯁꯦ ꯍꯦꯛ ꯍꯦꯛ ꯊꯣꯛꯑꯦ ꯍꯥꯏꯗꯨꯅ ꯑꯍꯜ ꯂꯃꯟꯁꯤꯡꯅ ꯍꯥꯏꯕꯤꯔꯝꯕꯗ, ꯉꯁꯤ ꯐꯥꯎꯗ ꯁꯨꯝ ꯑꯩꯅꯁꯨ ꯌꯦꯡꯖꯔꯛꯄ ꯃꯇꯝꯗ ꯁꯤꯒꯨꯝꯕꯒꯤ ꯈꯥꯕꯩ ꯇꯥꯕ ꯀꯩꯅꯣꯁꯤꯡꯗ ꯁꯨꯝ ꯌꯦꯡꯕ ꯃꯇꯝꯗ ꯏꯃꯨꯡꯁꯤ ꯀꯥꯏꯕ, ꯃꯧꯗꯨꯁꯨ ꯂꯩꯔꯝꯃꯒ ꯀꯥꯏꯅꯔ ꯆꯠꯈꯤꯕꯒꯨꯝꯕ, ꯅꯠꯇ꯭ꯔꯒ ꯏꯃꯨꯡ ꯃꯅꯨꯡꯗ ꯄꯨꯡꯀꯥꯏ ꯀꯥꯏꯕ, ꯁꯤꯒꯨꯝꯕꯒꯤ ꯀꯔꯤꯅꯣ ꯑꯃꯗꯤ ꯁꯨꯝ ꯊꯣꯛꯄꯒꯤ ꯌꯥꯝ ꯆꯥꯟꯅꯗꯕ ꯑꯃꯗꯤ ꯂꯩ ꯍꯥꯏꯕꯁꯤꯃ ꯊꯝꯖꯒꯦ꯫ ꯃꯃꯥꯡꯗꯁꯨ ꯑꯩꯅ ꯊꯝꯖꯔꯤꯗꯨꯅꯤ, ꯈꯥꯕꯩ ꯇꯥꯕꯁꯤꯃꯗꯤ ꯌꯥꯔꯤꯕ ꯃꯈꯩꯗꯤ ꯅꯨꯄꯥꯁꯨ ꯅꯨꯄꯤꯁꯨ ꯈꯨꯗꯤꯡꯃꯛ ꯌꯥꯔꯤꯕ ꯃꯈꯩꯗꯤ ꯈꯪꯅꯕꯤꯔꯝꯕ ꯇꯥꯔꯒꯁꯨ ꯑꯩ ꯀꯥꯏꯅꯧ ꯍꯥꯏꯕꯗꯤ ꯍꯥꯏꯖꯔꯣꯏꯒꯦ꯫ ꯑꯗꯨꯅ ꯌꯥꯔꯤꯕ ꯃꯈꯩꯗꯤ ꯑꯩꯈꯣꯏꯅ ꯑꯐꯕ ꯑꯣꯏꯅꯕꯒꯤ ꯂꯝꯕꯤꯗꯨꯗꯤ ꯏꯁꯥꯅ ꯂꯦꯞꯄꯤꯔꯣ ꯍꯥꯏꯕꯁꯤꯃ ꯊꯝꯖꯒꯦ꯫ ꯑꯗꯨꯒ ꯃꯈꯥ ꯇꯥꯅ ꯍꯪꯕꯤꯔꯛꯏꯕꯁꯤ ꯃꯦ ꯑꯃꯗꯤ ꯄꯣꯛꯄꯒꯤ ꯊꯥꯅ ꯅꯨꯄꯥꯅ ꯃꯦ, ꯅꯨꯄꯤꯅ ꯃꯥꯔꯆ ꯍꯥꯏꯕꯅꯤ꯫ ꯃꯁꯤ ꯏꯪꯂꯤꯁꯇꯗꯤ ꯍꯥꯏꯕꯤꯔꯛꯑꯅꯨ꯫ ꯑꯕꯨꯡ ꯌꯨꯝꯅꯥꯝ, ꯑꯩꯅ ꯍꯥꯏꯖꯅꯤꯡꯉꯤꯗꯤ ꯑꯩꯈꯣꯏ ꯃꯩꯇꯩꯒꯤ ꯊꯥꯗ ꯁꯖꯤꯕꯨ ꯀꯥꯂꯦꯟ, ꯏꯉꯥ ꯏꯉꯦꯟ ꯍꯥꯏꯗꯨꯅ ꯂꯩꯔꯤꯕꯁꯤꯗ ꯑꯗꯨꯝ ꯍꯥꯏꯕꯤꯔꯛꯑꯣ ꯍꯥꯏꯕꯁꯤꯃ ꯑꯩ ꯊꯝꯖꯒꯦ꯫ ꯑꯗꯨꯒ ꯃꯄꯨꯡ ꯑꯣꯏꯅ ꯃꯈꯥ ꯇꯥꯕ ꯋꯥꯍꯪ ꯑꯩ ꯂꯧꯈꯠꯆꯒꯦ꯫ ꯃꯈꯥ ꯇꯥꯕ ꯑꯅꯤꯁꯨꯕ ꯋꯥꯍꯪ ꯑꯁꯤ ꯍꯪꯕꯤꯔꯛꯄꯅ ꯃꯨꯇꯨꯝ ꯏꯆꯟꯅꯤ꯫ ꯃꯨꯇꯨꯝ ꯏꯆꯟ ꯑꯩꯒꯤ ꯆꯦꯅꯦꯜ ꯑꯁꯤꯕꯨ ꯌꯥꯝꯅ ꯑꯗꯨꯛꯀꯤ ꯃꯇꯤꯛ ꯊꯋꯥꯏ ꯍꯥꯞꯄꯤꯔꯤꯕꯤ ꯏꯆꯟꯅꯤ꯫ ꯃꯨꯇꯨꯝ ꯏꯆꯟ, ꯉꯁꯤꯁꯨ ꯃꯨꯇꯨꯝ ꯏꯆꯟꯒꯤ ꯑꯗꯨꯒꯨꯝꯂꯕ ꯐꯤꯗꯕꯦꯛ ꯑꯣꯏꯔꯤꯕ꯭ꯔꯥ, ꯀꯣꯏꯁꯟ ꯑꯣꯏꯔꯤꯕ꯭ꯔꯥ ꯑꯃꯗꯤ ꯊꯦꯡꯅꯖꯔꯦ꯫ ꯑꯩ ꯑꯝꯇꯪ ꯄꯥꯊꯣꯛꯆꯔꯛꯀꯦ꯫ ꯑꯇꯣꯝꯕꯒ ꯌꯥꯏꯃꯒ ꯂꯧꯅꯕꯗ ꯀꯔꯤ ꯑꯀꯥꯏꯕ ꯂꯩꯕꯒꯦ? ꯑꯃꯨꯛꯇ ꯍꯥꯏꯕꯤꯌꯨ, ꯔꯤꯄ꯭ꯂꯥꯏ ꯋꯥꯅ ꯉꯥꯏꯖꯔꯤ ꯍꯥꯏꯗꯨꯅ ꯃꯨꯇꯨꯝ ꯏꯆꯟꯅ ꯁꯨꯝꯅ ꯍꯥꯏꯕꯤꯔꯛꯏ꯫ ꯏꯆꯟ ꯃꯨꯇꯨꯝ, ꯉꯁꯤꯁꯨ ꯊꯦꯡꯅꯖꯔꯦ, ꯌꯥꯝꯅ ꯅꯨꯡꯉꯥꯏꯖꯩ ꯏꯆꯟꯒ ꯊꯦꯡꯅꯖꯕ꯫ ꯇꯁꯦꯡꯅ ꯍꯥꯏꯔꯕꯗꯤ ꯑꯇꯣꯝꯕꯒ ꯌꯥꯏꯃꯒ ꯂꯧꯅꯕꯗ ꯊꯣꯏꯗꯣꯛꯅ ꯑꯀꯥꯏꯕ ꯂꯩꯇꯦ꯫ ꯑꯩꯅ ꯍꯥꯏꯖꯅꯤꯡꯕꯗꯤ ꯊꯣꯏꯗꯣꯛꯅ ꯑꯀꯥꯏꯕ ꯂꯩꯇꯦ꯫ ꯑꯗꯨꯃꯛ ꯀꯩꯁꯨ ꯀꯥꯏꯗꯕ꯭ꯔꯥ ꯍꯥꯏꯅ ꯈꯟꯖꯩ꯫ ꯀꯩꯁꯨ ꯀꯥꯏꯖꯗꯦ꯫ ꯑꯗꯨꯒ ꯂꯣꯏꯅꯅ ꯌꯥꯔꯤꯕ ꯃꯈꯩꯗꯤ ꯑꯇꯣꯝꯕ ꯌꯥꯏꯃ ꯑꯣꯏꯕ ꯇꯥꯔꯒꯁꯨ ꯑꯩꯈꯣꯏꯒꯤ ꯄꯣꯛꯄ ꯅꯨꯃꯤꯠꯇꯣ ꯑꯗꯨꯃꯇꯪꯗꯤ ꯌꯦꯡꯕꯤꯔꯣ꯫ ꯈꯥꯕꯩ ꯇꯥꯕꯒꯨꯝꯕ, ꯑꯗꯨꯒꯨꯝꯕꯗꯒꯤ ꯆꯐꯨ ꯃꯁꯦꯟ ꯇꯥꯃꯤꯟꯅꯕꯒꯨꯝꯕ, ꯑꯗꯨ ꯑꯣꯏꯕ ꯇꯥꯔꯒꯗꯤ ꯑꯇꯣꯝꯕꯒ ꯌꯥꯏꯃꯒ ꯑꯣꯏꯕ ꯇꯥꯔꯒꯁꯨ ꯑꯗꯨꯃꯗꯤ ꯀꯌꯥ ꯊꯣꯏꯅ, ꯑꯇꯣꯝꯕ ꯌꯥꯏꯃ ꯑꯣꯏꯕ ꯇꯥꯔꯒꯁꯨ ꯑꯅꯤꯗꯨꯅꯤ ꯈ꯭ꯋꯥꯏ ꯃꯔꯨ ꯑꯣꯏꯗꯤ꯫ ꯁꯤꯅ ꯍꯦꯟꯅ ꯈ꯭ꯋꯥꯏꯗꯒꯤ ꯄꯛꯅꯗꯕ ꯑꯃꯁꯨ ꯑꯣꯏ꯫ ꯑꯗꯨꯒ ꯃꯇꯥꯡ ꯑꯁꯤꯗ ꯑꯩꯅ ꯊꯝꯖꯍꯧꯒꯦ, ꯍꯣꯔꯦꯟ ꯂꯣꯏꯔꯒꯁꯨ ꯍꯥꯏꯖꯔꯛꯀꯦ꯫ ꯑꯦꯂꯥꯡꯕꯝ ꯄꯨꯔꯅꯤꯃꯥ, ꯑꯍꯟꯒ ꯑꯇꯣꯝꯕꯤꯒꯗꯤ, ꯑꯗꯨꯗꯤ ꯌꯥꯝꯅ ꯐꯩꯌꯦ, ꯏꯆꯟ ꯄꯨꯔꯅꯤꯃꯥ, ꯑꯍꯟꯒ ꯑꯇꯣꯝꯕꯤꯒ ꯌꯥꯝ ꯐꯩꯌꯦ꯫ ꯊꯣꯏꯗꯣꯛꯄ ꯑꯀꯥꯏꯕ ꯂꯩꯇꯦ, ꯍꯥꯏꯖꯒꯦ꯫ ꯑꯗꯨꯒ ꯑꯩꯅ ꯊꯝꯖꯅꯤꯡꯕꯗꯤ ꯉꯁꯤ ꯐꯥꯎꯗ ꯑꯩꯒꯤ ꯇꯥꯡꯀꯛ ꯅꯥꯏꯅ ꯁꯟꯗꯣꯛꯆꯈꯤꯕꯗ ꯉꯁꯤꯒꯤ ꯅꯨꯃꯤꯠꯁꯤꯃꯗꯤ ꯑꯩꯁꯦ ꯈꯤꯇꯪ ꯈꯨꯗꯣꯡꯆꯥꯗꯕ ꯈꯔꯗꯒꯤ ꯉꯁꯤꯒꯤ ꯇꯥꯡꯀꯛꯇꯨꯃ ꯑꯩ ꯁꯟꯗꯣꯛꯆꯈꯤꯗ꯭ꯔꯕꯅꯤꯅ ꯍꯌꯦꯡ ꯁꯟꯗꯣꯛꯆꯅꯕ ꯇꯧꯖꯔꯛꯀꯦ꯫ ꯑꯗꯨꯒ ꯌꯥꯝꯅ ꯃꯔꯨ ꯑꯣꯏꯕ ꯇꯥꯡꯀꯛ ꯑꯃ ꯃꯌꯥꯝꯅꯁꯨ ꯍꯪꯕꯤꯔꯛꯄ, ꯔꯥꯁꯤꯐꯣꯟꯗꯁꯨ, ꯔꯥꯁꯤꯐꯣꯟꯒꯤ ꯃꯇꯨꯡ ꯏꯟꯅꯁꯨ ꯑꯩꯈꯣꯏ ꯄꯛꯅꯕ ꯄꯛꯅꯗꯕ ꯂꯩꯕꯁꯦ ꯑꯩ ꯇꯥꯡꯀꯛ ꯅꯥꯏꯅ ꯍꯥꯞꯆꯔꯛꯀꯦ ꯍꯥꯏꯅ ꯂꯩꯖꯕꯅꯤ꯫ ꯃꯌꯥꯝꯅ ꯍꯪꯕꯤꯔꯛꯄꯅꯤꯅ ꯌꯥꯔꯤꯕ ꯃꯈꯩ ꯑꯩ ꯈꯔ ꯊꯨꯅ ꯄꯥꯏꯖꯔꯛꯅꯕꯁꯨ ꯇꯧꯖꯒꯦ꯫ ꯔꯥꯁꯤꯐꯣꯟꯁꯤꯁꯨ ꯌꯥꯝ ꯗꯔꯀꯥꯔ ꯂꯩꯕꯅꯤ꯫ ꯔꯥꯁꯤꯐꯣꯟꯒꯤ ꯃꯇꯨꯡ ꯏꯟꯅ ꯑꯩꯈꯣꯏ ꯅꯨꯄꯥ ꯅꯨꯄꯤ ꯄꯛꯅꯕ ꯄꯛꯅꯗꯕ ꯍꯥꯏꯅ ꯂꯩ꯫ ꯃꯁꯤ ꯔꯥꯁꯤꯐꯣꯟꯁꯤ ꯆꯥꯟꯅꯔꯝꯗꯕ ꯇꯥꯔꯒꯗꯤ ꯃꯁꯤꯁꯨ ꯌꯥꯝꯅ ꯐꯠꯇꯕ ꯑꯃ ꯑꯣꯏꯕꯅꯤꯅ ꯌꯥꯔꯤꯕ ꯃꯈꯩ ꯁꯤꯁꯨ ꯈꯪꯍꯧꯗꯕ ꯌꯥꯗꯕꯅꯤ꯫ ꯑꯩ ꯁꯨꯡꯁꯣꯏ ꯁꯣꯏꯗꯅ ꯑꯩ ꯏꯄꯤꯁꯣꯗꯇ ꯑꯗꯨꯃꯛ ꯍꯥꯞꯆꯔꯛꯑꯒꯦ꯫ ꯈꯔ ꯉꯟꯈꯠꯅ ꯄꯥꯏꯖꯔꯛꯅꯕ ꯑꯗꯨ ꯑꯩ ꯇꯧꯖꯔꯛꯀꯦ ꯍꯥꯏꯕꯁꯤꯁꯨ ꯊꯝꯖꯍꯧꯒꯦ, ꯈꯨꯗꯣꯡꯆꯥꯕꯁꯤ ꯂꯧꯖꯔꯒ꯫ ꯑꯗꯨꯒ ꯃꯈꯥ ꯇꯥꯅ ꯑꯃꯨꯛ ꯏꯆꯟ, ꯃꯨꯇꯨꯝ ꯏꯆꯟꯅ ꯁꯨꯝꯅ ꯍꯥꯏꯕꯤꯔꯛꯏ, ꯄꯤꯀꯦ ꯇꯤꯝꯕꯨ ꯊꯥꯒꯠꯆꯔꯤ꯫ ꯑꯗꯣ ꯐꯥꯏꯕꯣꯛ ꯄꯣꯛꯄꯗ ꯅꯨꯄꯤ ꯑꯃ ꯅꯨꯄꯥ ꯑꯃ ꯄꯣꯛꯄꯒꯤ ꯃꯔꯝꯁꯤ ꯀꯔꯤꯗꯒꯤ ꯑꯣꯏꯕꯒꯦ ꯍꯥꯏꯕꯁꯤ ꯏꯆꯟ, ꯃꯨꯇꯨꯝ ꯏꯆꯟ, ꯑꯩ ꯏꯄꯤꯁꯣꯗ 5ꯁꯨꯕꯗ, ꯌꯨꯝꯕꯥꯜꯂꯣꯟ ꯂꯝꯖꯤꯡꯒꯤ ꯏꯄꯤꯁꯣꯗ 5ꯁꯨꯕꯗ ꯈꯔꯗꯤ ꯄꯟꯖꯔꯝꯃꯅꯤ꯫ ꯃꯦꯁꯦꯖꯁꯤꯁꯨ ꯍꯥꯟꯅ ꯂꯥꯛꯄꯤꯈꯤꯕ ꯑꯣꯏꯔꯝꯕ ꯇꯥꯏ ꯍꯥꯏꯗꯨꯅ ꯈꯟꯖꯒꯦ꯫ ꯍꯥꯏꯕꯗꯤ ꯑꯩꯅ ꯃꯥꯡꯖꯧꯅꯅ ꯊꯥꯔꯛ ꯂꯥꯛꯈꯤꯕ ꯃꯦꯁꯦꯖ ꯃꯌꯥꯝꯁꯦ ꯑꯩꯅ ꯈꯔ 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 ꯁꯨꯝ ꯂꯧꯈꯠꯂꯛꯄꯅ ꯃꯔꯝ ꯑꯣꯏꯔꯒ, ꯑꯗꯨꯅ ꯃꯌꯥꯝꯗꯒꯤ, ꯃꯌꯥꯝꯅ ꯍꯪꯕꯤꯔꯛꯄꯁꯤꯡꯁꯤꯅ ꯍꯪꯕꯤꯔꯛꯏꯉꯩꯗ ꯑꯩꯅ ꯍꯪꯕꯤꯔꯛꯏꯕꯁꯤꯡꯁꯤꯁꯨ ꯑꯩꯅ ꯑꯃꯨꯛ ꯏꯄꯤꯁꯣꯗ ꯂꯧꯈꯠꯄꯗ ꯌꯥꯎꯈꯤꯁꯨ ꯑꯗꯨꯃꯛ ꯌꯥꯎꯏ꯫ ꯑꯗꯨꯕꯨ ꯊꯥꯒꯠꯄꯤꯔꯛꯄ ꯏꯆꯟ, ꯃꯨꯇꯨꯝ ꯏꯆꯟ ꯄꯤꯀꯦ ꯃꯥꯏꯀꯩꯗꯒꯤꯁꯨ, ꯄꯣꯊꯥꯃꯤꯟꯅꯁꯤ ꯈꯪꯃꯤꯟꯅꯁꯤ ꯇꯤꯝ ꯃꯥꯏꯀꯩꯗꯒꯤꯁꯨ ꯉꯝꯈꯩ ꯂꯩꯇꯅ ꯑꯗꯣꯝꯕꯨ, ꯍꯥꯏꯕꯗꯤ ꯃꯨꯇꯨꯝ ꯏꯆꯟꯕꯨ ꯉꯝꯈꯩ ꯂꯩꯇꯅ ꯊꯥꯒꯠꯆꯔꯤ꯫ ꯃꯇꯝ ꯈꯨꯗꯤꯡꯃꯛꯇ ꯏꯆꯟꯅ ꯆꯦꯅꯦꯜ ꯑꯁꯤꯕꯨꯁꯨ ꯅꯨꯡꯁꯤꯕꯤꯕꯒꯨꯝ, ꯆꯦꯅꯦꯜ ꯑꯁꯤꯅꯁꯨ ꯅꯨꯡꯁꯤꯖꯔꯕ ꯚ꯭ꯌꯨꯋꯔꯁꯤꯡ ꯑꯃꯗꯤ ꯃꯨꯇꯨꯝ ꯏꯆꯟꯕꯨꯁꯨ, ꯂꯣꯏꯅꯅ ꯁꯕꯁꯀ꯭ꯔꯥꯏꯕꯔ ꯈꯨꯗꯤꯡꯃꯛꯄꯨꯁꯨ ꯆꯦꯅꯦꯜ ꯑꯁꯤꯒꯤ ꯃꯥꯏꯀꯩꯗꯒꯤ ꯉꯝꯈꯩ ꯂꯩꯇꯅ, ꯍꯥꯏꯅꯤꯡꯉꯥꯏ ꯂꯩꯇꯅ ꯂꯃꯟ ꯑꯃ ꯇꯣꯟꯁꯤꯟꯖꯔꯦ ꯀꯥꯏꯅ ꯈꯟꯖꯔꯤꯕꯅꯤ꯫ ꯌꯥꯝ ꯅꯨꯡꯉꯥꯏꯖꯩ꯫ ꯑꯗꯨꯒ ꯃꯈꯥ ꯇꯥꯅ ꯑꯃꯨꯛꯀ ꯃꯨꯇꯨꯝ ꯏꯆꯟꯅ ꯁꯨꯝꯅ ꯑꯃꯁꯨ ꯍꯥꯏꯕꯤꯔꯛꯏ, "ꯃꯌꯥꯝ ꯄꯤꯀꯦ ꯇꯤꯝꯕꯨ ꯄꯨꯛꯅꯤꯡ ꯊꯧꯒꯠꯄꯤꯌꯨ, ꯃꯌꯥꯝꯅ ꯁꯄꯣꯔꯠ ꯇꯧꯕꯤꯌꯨ, ꯈꯪꯗꯕ ꯃꯌꯥꯝ ꯅꯩꯅꯕꯤꯌꯨ, ꯀꯥꯟꯅꯕ ꯌꯥꯝ ꯐꯪꯉꯦ꯫ ꯃꯊꯪꯒꯤ ꯏꯄꯤꯁꯣꯗ 6 ꯋꯥꯅ ꯉꯥꯏꯖꯔꯤ꯫" ꯇꯣ ꯁꯤꯅꯤ ꯏꯄꯤꯁꯣꯗ, ꯍꯧꯖꯤꯛ ꯑꯩ ꯏꯄꯤꯁꯣꯗ 7 ꯌꯧꯖꯈ꯭ꯔꯕꯅꯦ꯫ ꯊꯥꯔꯛꯈꯤꯕ ꯏꯄꯤꯁꯣꯗ, ꯀꯩꯅꯣꯁꯦ, ꯃꯦꯁꯦꯖꯁꯤ ꯃꯃꯥꯡꯗ ꯊꯥꯔꯛꯈꯤꯕ ꯑꯣꯏꯕꯅ ꯑꯩꯅ ꯂꯧꯈꯠꯂꯛꯄꯅ ꯈꯔ ꯈꯔ ꯇꯞꯄꯅ ꯃꯔꯝ ꯑꯣꯏꯔꯒ ꯃꯃꯥꯡꯗ ꯏꯄꯤꯁꯣꯗ 1 ꯂꯧꯈꯠꯂꯝꯃꯒ ꯏꯄꯤꯁꯣꯗ 2 ꯂꯧꯈꯠꯀꯗꯕ ꯃꯇꯝꯁꯦ ꯅꯨꯃꯤꯠ ꯅꯤꯅꯤ ꯑꯁꯤꯃ ꯑꯩꯅ ꯒꯦꯞ ꯄꯤꯈꯤꯕ, ꯈꯨꯗꯣꯡꯆꯥꯗꯕ ꯈꯔꯗꯤ ꯂꯦꯞꯈꯤꯕꯅ ꯃꯔꯝ ꯑꯣꯏꯔꯒ ꯑꯩꯅ ꯂꯧꯈꯠꯆꯔꯛꯄꯅ ꯈꯔ ꯊꯦꯡꯊꯈ꯭ꯔꯦ꯫ ꯑꯗꯨꯅ ꯍꯥꯟꯅ ꯃꯦꯁꯦꯖꯁꯦ ꯍꯥꯟꯅ ꯂꯥꯛꯈꯤꯕ ꯉꯥꯛꯇꯅꯤ꯫ ꯃꯨꯇꯨꯝ ꯏꯆꯟ, ꯑꯩꯒꯤ ꯆꯦꯅꯦꯜꯕꯨꯁꯨ ꯃꯇꯝ ꯈꯨꯗꯤꯡꯃꯛꯇ ꯈꯣꯏꯗꯥꯅ ꯌꯦꯡꯕꯤꯔꯤꯕꯅꯤꯅ ꯁꯨꯡꯁꯣꯏ ꯁꯣꯏꯗꯅꯁꯨ ꯌꯦꯡꯕꯤꯔꯝꯕꯒꯤꯅꯤ꯫ ꯑꯗꯨꯒ ꯃꯌꯥꯝꯗ ꯁꯨꯝꯅ ꯄꯨꯛꯅꯤꯡ ꯊꯧꯒꯠꯄꯤꯕ, ꯑꯩꯈꯣꯏꯅꯒ ꯍꯥꯏꯖꯕꯗꯤ ꯍꯦꯟꯗꯣꯛꯇꯅ ꯏꯆꯟꯅꯒ ꯁꯨꯝꯅ ꯍꯥꯏꯕꯤꯔꯛꯄ, ꯆꯦꯅꯦꯜ ꯑꯁꯤꯕꯨ ꯍꯦꯟꯅ ꯅꯨꯡꯁꯤꯕꯤꯕ, ꯉꯝꯈꯩ ꯂꯩꯇꯅ, ꯍꯥꯏꯅꯤꯡꯉꯥꯏ ꯂꯩꯇꯅ ꯊꯥꯒꯠꯆꯔꯤ꯫ ꯏꯆꯟꯕꯨꯁꯨ ꯃꯇꯝ ꯈꯨꯗꯤꯡꯃꯛꯇ ꯅꯤꯡꯅ ꯅꯤꯡꯂꯨꯕ ꯈꯨꯗꯤꯡꯃꯛꯇ ꯃꯥꯏ ꯄꯥꯛꯄ ꯑꯣꯏꯕꯤꯌꯨ ꯍꯥꯏꯕꯁꯤ ꯄꯣꯊꯥꯃꯤꯟꯅꯁꯤ ꯈꯪꯃꯤꯟꯅꯁꯤꯒꯤ ꯃꯥꯏꯀꯩꯗꯒꯤ ꯑꯃꯨꯛꯀꯁꯨ ꯍꯟꯅ ꯅꯤꯡꯁꯤꯡꯖꯒꯦ, ꯊꯥꯒꯠꯆꯔꯤ꯫ ꯃꯊꯪꯒꯤ ꯑꯍꯨꯝꯁꯨꯕ ꯋꯥꯍꯪ ꯂꯧꯈꯠꯆꯒꯦ꯫ ꯃꯊꯪꯒꯤ ꯑꯍꯨꯝꯁꯨꯕ ꯋꯥꯍꯪꯁꯤ KH ꯑꯁꯃꯥ ꯁꯦꯈꯅ ꯏꯕꯤꯔꯛꯄꯅꯤ꯫ ꯃꯦꯁꯦꯖ ꯑꯃ ꯂꯥꯛꯑꯦ, ꯑꯝꯇ ꯄꯥꯖꯒꯦ꯫ ꯉꯥꯉꯣꯝ ꯁꯣꯐꯤꯌꯥ, ꯀꯔꯤ ꯃꯇꯥꯡꯒꯤꯅꯣ ꯍꯥꯏꯕꯅꯤ꯫ ꯑꯩ ꯃꯌꯥꯝꯅ ꯍꯪꯕꯤꯔꯛꯄ ꯋꯥꯍꯪꯁꯤꯡꯗꯨꯒꯤ ꯑꯩ ꯄꯥꯎꯈꯨꯝ ꯈꯨꯝꯖꯔꯛꯄꯅꯤ꯫ ꯑꯩꯒꯤ ꯀꯃꯦꯟ ꯕꯣꯛꯁꯇ ꯍꯥꯟꯅ ꯋꯥꯍꯪ ꯍꯪꯕꯤꯔꯛꯈꯤꯕ, ꯐꯤꯗꯕꯦꯛ ꯄꯤꯕꯤꯔꯛꯈꯤꯕ ꯃꯌꯥꯝꯗꯣ ꯑꯩꯅ ꯃꯇꯥꯡ ꯃꯇꯝ ꯆꯥꯅ ꯑꯩꯅ ꯍꯟꯕ ꯉꯝꯖꯍꯧꯗꯕ ꯑꯩꯒꯤ ꯑꯆꯤꯟꯕ ꯀꯌꯥ, ꯍꯥꯏꯕꯗꯤ ꯑꯃꯨꯛꯀ ꯂꯥꯛꯑꯦ꯫ ꯑꯦꯂꯥꯡꯕꯝ ꯅꯠꯇꯕ ꯑꯦꯂꯥꯡꯕꯝꯒ ꯅꯣꯡꯃꯥꯏꯊꯦꯝꯒ ꯌꯦꯛ ꯑꯃꯨꯛꯇ ꯍꯥꯏꯕꯤꯔꯛꯑꯣ꯫ ꯍꯧꯖꯤꯛ ꯅꯨꯃꯤꯗꯥꯡꯁꯤꯃꯛꯇꯤ ꯑꯩ ꯌꯦꯡꯕ ꯌꯥꯗ꯭ꯔꯦ, ꯑꯗꯨ ꯁꯨꯡꯁꯣꯏ ꯁꯣꯏꯗꯅ ꯑꯩꯒꯤ ꯀꯃꯦꯟ ꯕꯣꯛꯁꯇ ꯑꯃꯨꯛꯇꯪ ꯊꯥꯕꯤꯔꯛꯑꯣ, ꯑꯗꯨꯒ ꯑꯩ ꯁꯨꯝ ꯍꯥꯏꯖꯔꯛꯀꯦ꯫ ꯑꯗꯨꯒ ꯀꯔꯤ ꯃꯇꯥꯡꯒꯤꯅꯣ ꯍꯥꯏꯕꯗꯨ ꯑꯝꯇꯪ ꯑꯩ ꯍꯥꯟꯅ ꯍꯥꯏꯖꯍꯧꯒꯦ꯫ ꯃꯄꯨꯡ ꯑꯣꯏꯅ ꯃꯌꯥꯝꯅ ꯍꯪꯕꯤꯔꯛꯄ ꯃꯌꯥꯝꯗꯨꯗ ꯑꯩꯒꯤꯁꯨ ꯑꯆꯤꯟꯕ ꯀꯌꯥꯁꯤꯗꯒꯤ ꯃꯇꯝ ꯆꯥꯅ ꯆꯥꯅ ꯑꯩꯅ ꯍꯟꯕ ꯉꯝꯖꯍꯧꯗꯕ ꯀꯌꯥꯗꯣ ꯈꯖꯤꯛꯇꯪ ꯃꯌꯥꯝꯗ ꯅꯤꯡꯉꯝꯗꯕ ꯀꯌꯥ ꯑꯃ ꯂꯩꯕꯤꯔꯝꯒꯅꯤ, ꯑꯃꯗꯤ ꯄꯣꯊꯥꯃꯤꯟꯅꯁꯤ ꯈꯪꯃꯤꯟꯅꯁꯤ ꯆꯦꯅꯦꯜ ꯑꯁꯤꯗ ꯋꯥꯔꯧꯕꯤꯕ ꯂꯩꯈꯤꯗ꯭ꯔꯥ ꯍꯥꯏꯅ ꯄꯥꯈꯠꯆꯗꯨꯅ ꯍꯦꯟꯅ ꯈꯖꯤꯛꯇꯪ ꯃꯌꯥꯝꯗ ꯈꯪꯃꯤꯟꯅꯕ ꯌꯥꯕꯒꯤ ꯈꯨꯗꯣꯡꯆꯥꯕꯁꯤ ꯂꯩꯅꯕꯒꯤꯗꯃꯛꯇ ꯍꯥꯏꯗꯨꯅ, ꯅꯨꯡꯇꯤ ꯅꯨꯃꯤꯠ ꯈꯨꯗꯤꯡꯒꯤ ꯄꯨꯡ 7ꯇ ꯃꯌꯥꯝꯅ ꯍꯪꯕꯤꯔꯛꯄ ꯋꯥꯍꯪꯁꯤꯡꯁꯦ ꯑꯃꯨꯛ ꯑꯩꯅ ꯀꯂꯦꯛ ꯇꯧꯖꯔꯦ ꯍꯥꯏꯔꯒ, ꯑꯃꯨꯛ ꯏꯁꯤꯟꯖꯔꯦ ꯍꯥꯏꯔꯒ, ꯋꯥꯍꯪꯁꯤꯡꯗꯨ ꯑꯃꯨꯛ, ꯋꯥꯍꯪꯁꯤꯡꯗꯨꯒꯤ ꯄꯥꯎꯈꯨꯝꯗꯣ ꯑꯩꯅ ꯑꯈꯪꯕ ꯃꯈꯩ ꯈꯨꯝꯖꯕꯅꯤ꯫ ꯁꯅꯥꯇꯣꯝꯕꯤ ꯍꯥꯎꯕꯤꯖꯝ ꯂꯦꯡꯕꯤꯔꯛꯑꯦ꯫ ꯀꯌꯥꯝ ꯀꯨꯏꯔꯒꯦ ꯍꯧꯕ? ꯑꯩ ꯄꯨꯡ 7ꯀ ꯃꯤꯅꯤꯠ 3ꯗꯒꯤ ꯍꯧꯖꯕꯅꯦ, ꯏꯆꯟ ꯁꯅꯥꯇꯣꯝꯕꯤ꯫ ꯌꯦꯂꯦꯡꯕꯝ ꯅꯠꯇꯕ, ꯑꯣꯀꯦ꯫ ꯑꯦꯂꯥꯡꯕꯝ ꯄꯨꯔꯅꯤꯃꯥ, ꯄꯨꯔꯅꯤꯃꯥꯒꯤꯁꯨ ꯌꯦꯛ ꯊꯣꯛꯄ꯭ꯔꯥ ꯑꯃꯨꯛꯇ ꯍꯥꯏꯕꯤꯌꯨ꯫ ꯑꯩ ꯍꯥꯏꯖꯔꯛꯀꯦ, ꯉꯥꯏꯕꯤꯌꯨ꯫ ꯑꯣꯀꯦ, ꯃꯊꯪ ꯍꯧꯖꯤꯛ ꯑꯩ ꯑꯍꯨꯝꯁꯨꯕ ꯋꯥꯍꯪ ꯂꯧꯈꯠꯄꯗ ꯉꯥꯏꯔꯤ, ꯏꯆꯟ ꯁꯅꯥꯇꯣꯝꯕꯤ꯫ ꯑꯍꯨꯝꯁꯨꯕ ꯋꯥꯍꯪꯁꯦ KH ꯑꯁꯃꯥ ꯁꯦꯈꯅ ꯁꯨꯝꯅ ꯏꯕꯤꯔꯛꯏ꯫ ꯃꯍꯥꯛꯅ ꯁꯟꯗꯦꯒ ꯇ꯭ꯋꯤꯁꯗꯦꯒꯁꯦ ꯄꯛꯅꯕ꯭ꯔꯥ ꯍꯥꯏꯕꯅꯤ꯫ ꯑꯗꯨ ꯁꯟꯗꯦꯒ ꯇ꯭ꯋꯤꯁꯗꯦꯒ ꯍꯥꯏꯕ ꯃꯇꯝꯗ ꯑꯩꯅ ꯍꯥꯏꯖꯅꯤꯡꯕꯗꯤ, ꯋꯥꯍꯪꯁꯦ ꯈꯤꯇꯪ ꯃꯄꯨꯡ ꯐꯥꯕ ꯋꯥꯠꯂꯦ ꯍꯥꯏꯅ ꯈꯟꯖꯩ꯫ ꯃꯃꯥꯡꯗꯁꯨ ꯑꯩꯅ ꯊꯝꯖꯈꯤꯕꯗꯨꯅꯤ꯫ ꯑꯩꯈꯣꯏꯅ ꯁꯟꯗꯦꯁꯤꯅ ꯅꯨꯄꯤ ꯑꯣꯏꯔꯤꯕ꯭ꯔꯥ, ꯅꯨꯄꯥ ꯑꯣꯏꯔꯤꯕ꯭ꯔꯥ ꯈꯪꯗ꯭ꯔꯦ, ꯇ꯭ꯋꯤꯁꯗꯦꯁꯤ ꯅꯨꯄꯥ ꯑꯣꯏꯔꯤꯕ꯭ꯔꯥ, ꯅꯨꯄꯤ ꯑꯣꯏꯔꯤꯕ꯭ꯔꯥ ꯈꯪꯗ꯭ꯔꯦ꯫ ꯇꯧꯕꯇꯕꯨ ꯃꯤꯌꯥꯝꯅ ꯌꯦꯡꯕꯤꯔꯣ, ꯁꯟꯗꯦ, ꯃꯟꯗꯦ, ꯇ꯭ꯋꯤꯁꯗꯦ ꯍꯥꯏꯅ ꯂꯩꯕ ꯑꯣꯏꯕ ꯇꯥꯔꯒꯗꯤ ꯁꯟꯗꯦꯁꯤꯅ ꯅꯨꯄꯥ ꯑꯣꯏꯔꯕ, ꯑꯗꯨ ꯑꯣꯏꯇꯥꯔꯒꯗꯤ ꯇ꯭ꯋꯤꯁꯗꯦ ꯂꯣꯏꯕ ꯑꯣꯏꯇꯥꯔꯒꯗꯤ ꯈꯥꯕꯩꯗ ꯂꯣꯏꯕꯒꯤꯅꯤꯅ ꯌꯥꯝ ꯐꯠꯇꯕ ꯑꯃ ꯂꯩ ꯍꯥꯏꯗꯨꯅ ꯊꯣꯏꯗꯣꯛꯅ ꯄꯛꯅꯗꯦ ꯍꯥꯏꯕꯁꯤ ꯊꯝꯖꯒꯦ꯫ ꯑꯗꯨꯒ ꯃꯊꯪꯗ ꯀꯔꯤꯒꯨꯝꯕ ꯑꯃꯨꯛ ꯇ꯭ꯋꯤꯁꯗꯦꯅ ꯅꯨꯄꯥ ꯑꯣꯏꯔꯝꯕ ꯇꯥꯔꯒꯗꯤ ꯑꯃꯨꯛ ꯌꯦꯡꯕꯤꯔꯣ, ꯇ꯭ꯋꯤꯁꯗꯦ, ꯋꯦꯅꯁꯗꯦ, ꯊꯔꯁꯗꯦ, ꯐ꯭ꯔꯥꯏꯗꯦ, ꯁꯇꯔꯗꯦ, ꯁꯟꯗꯦ ꯍꯥꯏꯅ ꯂꯥꯛꯇꯣꯏꯅꯦꯕ꯫ ꯆꯐꯨ, ꯏꯋꯥꯟ, ꯀꯕꯤ, ꯆꯒꯞ, ꯆꯐꯨ, ꯏꯋꯥꯟ꯫ ꯑꯗꯨꯒ ꯀꯔꯤꯒꯨꯝꯕ ꯅꯨꯄꯥꯅ ꯇ꯭ꯋꯤꯁꯗꯦ ꯑꯣꯏꯔꯝꯃꯕ, ꯅꯨꯄꯤꯅ ꯁꯟꯗꯦ ꯑꯣꯏꯔꯝꯕ ꯇꯥꯔꯒꯗꯤ ꯐꯩ, ꯁꯤꯃ ꯊꯝꯖꯒꯦ꯫ ꯑꯗꯣ ꯁꯣꯝꯅ ꯏꯕꯤꯔꯛꯏꯕ, ꯑꯁꯃꯥ ꯁꯦꯈꯅ ꯏꯕꯤꯔꯛꯏꯕ ꯋꯥꯍꯪꯁꯤꯗ ꯈꯖꯤꯛꯇꯪ ꯃꯄꯨꯡ ꯐꯥꯗꯕꯗꯨꯅ ꯑꯩꯁꯨ ꯆꯃꯝꯅꯔꯦ꯫ ꯁꯟꯗꯦꯁꯤꯅ ꯅꯨꯄꯥꯔꯥ, ꯇ꯭ꯋꯤꯁꯗꯦꯅ ꯅꯨꯄꯥꯔꯥ ꯍꯥꯏꯕꯗꯨ ꯑꯩ ꯈꯪꯖꯗꯕꯅ ꯃꯔꯝ ꯑꯣꯏꯔꯒ ꯁꯨꯝꯅ ꯑꯅꯤ ꯊꯣꯛꯅ ꯑꯩ ꯈꯨꯝꯖꯔꯒꯦ꯫ ꯁꯟꯗꯦꯅ ꯅꯨꯄꯥ ꯑꯣꯏꯔꯒꯗꯤ ꯀꯌꯥ ꯄꯛꯅꯗꯦ, ꯑꯗꯨꯒ ꯀꯔꯤꯒꯨꯝꯕ ꯇ꯭ꯋꯤꯁꯗꯦꯅ ꯅꯨꯄꯥ ꯑꯣꯏꯔꯝꯕ ꯇꯥꯔꯒꯗꯤ, ꯁꯟꯗꯦꯅ ꯅꯨꯄꯤ ꯑꯣꯏꯕ ꯇꯥꯔꯒꯗꯤ ꯈꯔ ꯃꯈꯩꯗꯤ ꯐꯩ ꯍꯥꯏꯕꯁꯤꯃ ꯊꯝꯖꯒꯦ꯫ ꯃꯔꯤꯁꯨꯕ ꯋꯥꯍꯪ ꯂꯧꯈꯠꯆꯒꯦ꯫ ꯊꯣꯛꯆꯣꯝ ꯃꯣꯂꯤ, ꯊꯣꯛꯆꯣꯝ ꯃꯣꯂꯤꯅ ꯁꯨꯝꯅ ꯏꯕꯤꯔꯛꯏ, ꯕꯤꯠꯀ ꯇꯦꯛꯑꯦ ꯍꯥꯏꯗꯅ, ꯕꯤꯠꯀ ꯇꯦꯛꯑꯦ ꯍꯥꯏꯗꯨꯅ ꯏꯕꯤꯔꯛꯑꯦ꯫ ꯊꯔꯁꯗꯦꯒ ꯃꯟꯗꯦꯒ ꯆꯐꯨ ꯉꯥꯛꯇ ꯇꯥꯕꯁꯦ ꯕꯤꯠꯀ ꯇꯦꯛꯑꯦ ꯍꯥꯏꯗꯨꯅ ꯏꯕꯤꯔꯛꯑꯦ꯫ ꯏꯆꯟ ꯃꯦꯂꯣ ꯃꯣꯂꯤ, ꯊꯣꯏꯗꯣꯛꯅ ꯕꯤꯠ ꯇꯦꯛꯄꯤꯒꯅꯣ꯫ ꯑꯗꯨ ꯑꯩꯅ ꯍꯥꯏꯖꯅꯤꯡꯕꯗꯤ, ꯊꯔꯁꯗꯦꯒ ꯃꯟꯗꯦꯒ ꯍꯥꯏꯕꯁꯤꯗ ꯉꯁꯥꯏ ꯆꯞ ꯃꯥꯟꯅꯩ ꯍꯪꯕꯤꯔꯛꯏꯕ ꯋꯥꯍꯪꯁꯦ꯫ ꯊꯔꯁꯗꯦ ꯑꯁꯤꯅ ꯅꯨꯄꯥ ꯑꯣꯏꯔꯤꯕ꯭ꯔꯥ, ꯃꯟꯗꯦꯅ ꯅꯨꯄꯥ ꯑꯣꯏꯔꯤꯕ꯭ꯔꯥ? ꯑꯁꯤꯒꯤ ꯋꯥꯍꯪꯁꯤꯁꯨ ꯈꯖꯤꯛꯇꯪ ꯑꯩꯅ, ꯍꯥꯏꯗꯤ ꯋꯥꯍꯪꯁꯤ ꯃꯄꯨꯡ ꯐꯥꯗꯕꯅ ꯃꯔꯝ ꯑꯣꯏꯔꯒ, ꯊꯔꯁꯗꯦ ꯑꯣꯏꯔꯒꯅ ꯅꯨꯄꯥꯒꯤ ꯊꯔꯁꯗꯦ ꯑꯣꯏꯔꯒꯅ ꯊꯔꯁꯗꯦꯗ ꯌꯦꯡꯕꯤꯔꯣ꯫ ꯆꯐꯨ, ꯏꯋꯥꯟ, ꯈꯥꯕꯩ, ꯆꯦꯒꯞ, ꯑꯃꯨꯛꯀ ꯆꯐꯨ, ꯏꯋꯥꯟ, ꯈꯥꯕꯩ, ꯆꯦꯒꯞꯇꯨꯗ ꯀꯔꯤ ꯇꯥꯒꯦ ꯑꯗꯨ ꯌꯦꯡꯕꯤꯔꯣ꯫ ꯑꯗꯨꯒ ꯃꯟꯗꯦ ꯑꯣꯏꯔꯒꯅ ꯃꯟꯗꯦꯗ ꯌꯦꯡꯕꯤꯔꯣ꯫ ꯑꯁꯨꯝꯅ ꯌꯦꯡꯕꯤꯔꯣ ꯍꯥꯏꯕꯁꯤꯃ ꯊꯝꯖꯒꯦ꯫ ꯃꯉꯥꯁꯨꯕ ꯋꯥꯍꯪ ꯂꯧꯈꯠꯆꯒꯦ꯫ ꯅꯨꯡꯇꯤ ꯅꯨꯃꯤꯠ ꯈꯨꯗꯤꯡꯒꯤ ꯊꯦꯡꯅꯖꯔꯤꯕ ꯗꯥꯡꯁ꯭ꯋꯥ ꯁꯣꯐꯤꯌꯥ, ꯗꯥꯡꯁ꯭ꯋꯥ ꯁꯣꯐꯤꯌꯥ ꯉꯁꯤꯁꯨ ꯊꯦꯡꯅꯖꯔꯦ꯫ ꯑꯗꯣ ꯃꯦꯁꯦꯖ ꯑꯃ ꯂꯥꯛꯑꯦ, ꯁꯣꯝꯗ ꯄꯥꯖꯒꯦ꯫ ꯅꯨꯄꯤꯅ ꯁꯦꯇꯔꯗꯦ ꯑꯣꯏꯕ, ꯅꯨꯄꯤꯅ ꯁꯦꯇꯔꯗꯦ ꯑꯣꯏꯕ, ꯅꯨꯄꯥꯅ ꯁꯟꯗꯦ ꯑꯣꯏꯕ, ꯁꯟꯗꯦ ꯑꯣꯏꯕ, ꯀꯩ ꯀꯥꯏꯕꯒꯦ? ꯅꯨꯄꯥꯅ ꯁꯟꯗꯦ ꯑꯣꯏꯕ, ꯅꯨꯄꯤꯅ ꯁꯦꯇꯔꯗꯦ ꯑꯣꯏꯕ꯫ ꯅꯨꯄꯥꯅ ꯑꯃꯨꯛꯇꯒ ꯌꯦꯡꯖꯍꯧꯒꯦ, ꯑꯃꯨꯛ ꯃꯝꯈ꯭ꯔꯦ꯫ ꯅꯨꯄꯤꯅ ꯁꯦꯇꯔꯗꯦ, ꯑꯗꯨꯒ ꯅꯨꯄꯥꯅ ꯁꯟꯗꯦ꯫ ꯑꯗꯨꯗꯤ Sunday, Monday, Tuesday, Wednesday, Thursday, Friday, Saturday. ꯑꯣ, ꯁꯣꯔꯤ꯫ ꯅꯨꯄꯥꯅ ꯁꯟꯗꯦ ꯍꯥꯏꯕꯅꯦ꯫ Sunday, Monday, Tuesday, Wednesday, Thursday, Friday, Saturday꯫ ꯆꯐꯨ ꯏꯋꯥꯟ ꯈꯥꯕꯩ ꯁꯦꯒꯞ, ꯆꯐꯨ ꯏꯋꯥꯟ ꯈꯥꯕꯩ꯫ ꯑꯁ, ꯌꯥꯝ ꯐꯠꯇꯦ꯫ ꯆꯟꯕꯤ ꯉꯥꯁꯦꯛꯄꯝ, ꯅꯨꯄꯥꯅ ꯁꯟꯗꯦ ꯑꯣꯏꯕ, ꯅꯨꯄꯤꯅ ꯁꯦꯇꯔꯗꯦ ꯑꯣꯏꯕꯁꯦ ꯍꯣꯔꯦꯟꯗꯁꯨ ꯉꯁꯤ ꯋꯥꯍꯪꯗꯨꯁꯨ ꯌꯥꯎꯔꯛꯈꯤꯕꯅꯦ꯫ ꯄꯨꯛꯅꯤꯡ ꯆꯪꯅ ꯇꯥꯕꯤꯌꯨ꯫ ꯁꯤ ꯊꯣꯏꯗꯣꯛꯅ ꯑꯐꯕ ꯑꯣꯏꯗꯦ꯫ ꯏꯃꯨꯡ ꯈꯥꯕꯩ ꯈꯔ ꯁꯥꯅ ꯀꯥꯏ ꯍꯥꯏꯕꯗꯒꯤ ꯀꯩꯅꯣꯗꯣ ꯂꯩꯕꯅꯤꯅ ꯈꯤꯇꯪ ꯆꯦꯛꯁꯤꯟꯕꯤꯌꯨ ꯍꯥꯏꯕꯁꯤ ꯊꯝꯖꯒꯦ꯫ ꯗꯥꯡꯁ꯭ꯋꯥ ꯁꯣꯐꯤꯌꯥ, ꯏꯆꯟ ꯁꯣꯐꯤꯌꯥꯅ ꯑꯁꯨꯝꯅ ꯍꯪꯕꯤꯔꯛꯏ, ꯅꯨꯄꯤ ꯁꯥꯃꯨ ꯑꯣꯏꯕꯁꯤꯡꯁꯦ ꯑꯩꯈꯣꯏꯅ ꯈꯪꯕꯗ ꯌꯥꯝꯅ ꯆꯨꯝꯃꯦ꯫ ꯑꯩ ꯏꯄꯤꯁꯣꯗ ꯑꯃ ꯊꯝꯖꯈ꯭ꯔꯕꯅꯦ, ꯅꯨꯄꯥ ꯃꯈꯜ ꯃꯔꯤ, ꯅꯨꯄꯤ ꯃꯈꯜ ꯃꯔꯤ ꯍꯥꯏꯕꯗꯨꯒꯤ ꯃꯅꯨꯡꯗ ꯅꯨꯄꯤ ꯃꯈꯜꯗ ꯅꯨꯄꯤ ꯁꯥꯃꯨ ꯍꯥꯏꯅ ꯃꯔꯤꯁꯨꯕꯗ ꯌꯥꯎꯈꯤꯕꯗꯣ꯫ ꯃꯣꯏꯒꯤ ꯑꯁꯤꯒꯨꯝꯕꯁꯤꯡꯁꯦ ꯊꯦꯡꯅꯖꯕ ꯃꯇꯝꯗ ꯏꯆꯟ ꯁꯣꯐꯤꯌꯥꯅ ꯊꯦꯡꯅꯕꯗꯨꯁꯨ ꯌꯥꯝꯅ ꯆꯨꯝꯃꯦ ꯇꯥꯛꯄꯤꯔꯛꯄ꯫ ꯄꯣꯊꯥꯃꯤꯟꯅꯁꯤ ꯈꯪꯃꯤꯟꯅꯁꯤꯒꯤ ꯃꯥꯏꯀꯩꯗꯒꯤꯁꯨ ꯑꯩꯈꯣꯏꯅ ꯊꯤꯒꯠꯆꯔꯨꯕ, ꯑꯩꯈꯣꯏꯅ ꯍꯥꯏꯖꯈꯤꯕ ꯃꯌꯥꯝꯁꯤ ꯆꯨꯝꯃꯤ ꯀꯥꯏꯅ ꯐꯤꯗꯕꯦꯛ ꯄꯤꯕꯤꯔꯛꯄꯒꯤꯗꯃꯛꯇ ꯏꯆꯟ ꯗꯥꯡꯁ꯭ꯋꯥ ꯁꯣꯐꯤꯌꯥꯕꯨ ꯉꯝꯈꯩ ꯂꯩꯇꯅ ꯊꯥꯒꯠꯆꯔꯤ꯫ ꯇꯨꯡꯒꯤ ꯄꯨꯟꯁꯤꯗꯁꯨ ꯑꯐꯕ ꯉꯥꯛꯇ ꯑꯣꯏꯕꯤꯌꯨ ꯍꯥꯏꯕꯁꯤ PK ꯆꯦꯅꯦꯜꯒꯤ ꯃꯥꯏꯀꯩꯗꯒꯤꯁꯨ ꯑꯃꯨꯛꯀ ꯍꯟꯅ ꯊꯝꯖꯒꯦ꯫ ꯂꯣꯏꯅꯅ ꯇꯔꯨꯛꯁꯨꯕ ꯀꯣꯏꯁꯟꯗ ꯂꯧꯈꯠꯆꯒꯦ꯫ ꯕꯦꯝꯃ ꯉꯥꯊꯦꯝ, ꯕꯦꯝꯃ ꯉꯥꯊꯦꯝꯅ ꯁꯨꯝꯅ ꯏꯕꯤꯔꯛꯏ, ꯉꯥꯕꯝꯒ ꯉꯥꯊꯦꯝꯒ ꯑꯃꯨꯛꯇ ꯍꯥꯏꯕꯤꯔꯛꯑꯣ ꯍꯥꯏꯕꯅꯦ, ꯆꯥꯟꯅꯕ꯭ꯔꯥ ꯆꯥꯟꯅꯗꯕ꯭ꯔꯥ ꯍꯥꯏꯕꯤꯔꯛꯑꯣ ꯍꯥꯏꯕꯅꯦ꯫ ꯑꯗꯨ ꯉꯥꯕꯝ ꯍꯥꯏꯕꯁꯤꯗꯤ ꯌꯨꯝꯅꯥꯛꯇꯤ ꯂꯩꯇꯕ꯭ꯔꯥ ꯍꯥꯏꯅ ꯈꯟꯖꯩ꯫ ꯀꯔꯤꯒꯨꯝꯕ ꯉꯥꯡꯕꯝ ꯑꯣꯏꯔꯝꯃꯒꯗꯤ ꯑꯩ ꯍꯥꯏꯖꯔꯛꯀꯦ꯫ ꯑꯗꯨ ꯉꯥꯕꯝꯁꯤꯗꯤ ꯑꯩꯅ ꯊꯦꯡꯅꯖꯗ꯭ꯔꯦ, ꯁꯤ ꯑꯩ ꯌꯥꯝ ꯀꯟꯅ ꯊꯤꯖꯕꯅꯤ꯫ ꯑꯗꯨ ꯉꯥꯊꯦꯝꯒꯤꯗꯤ ꯁꯂꯥꯡ ꯂꯩꯁꯥꯡꯊꯦꯝ ꯑꯣꯏꯕꯅꯤ꯫ ꯃꯤꯠꯌꯦꯡ ꯇꯥꯕꯤꯔꯤꯕꯁꯤꯡꯅ ꯑꯃꯨꯛꯇ ꯄꯨꯛꯅꯤꯡ ꯆꯪꯅ ꯇꯥꯕꯤꯍꯧ꯫ ꯉꯥꯊꯦꯝ ꯌꯨꯝꯅꯥꯛꯀꯤꯁꯤ ꯁꯂꯥꯡ ꯂꯩꯁꯥꯡꯊꯦꯝꯅꯤ꯫ ꯑꯗꯨꯒ ꯉꯥꯕꯝꯒꯤꯗꯤ ꯑꯩ ꯊꯦꯡꯅꯖꯗ꯭ꯔꯦ꯫ ꯉꯥꯕꯝ ꯍꯥꯏꯁꯤ ꯌꯨꯝꯅꯥꯛꯁꯤꯗꯤ ꯑꯩ ꯎꯕ ꯐꯪꯖꯗ꯭ꯔꯦ꯫ ꯑꯗꯨꯒ ꯉꯥꯡꯕꯝ ꯍꯥꯏꯕ ꯑꯣꯏꯔꯝꯕ ꯇꯥꯔꯒꯗꯤ ꯉꯥꯡꯕꯝꯅ ꯈꯨꯃꯟꯅꯤ, ꯑꯗꯨꯒ ꯉꯥꯡꯕꯝ ꯑꯣꯏꯔꯝꯕ ꯇꯥꯔꯕ ꯉꯥꯡꯕꯝꯒ ꯉꯥꯊꯦꯝꯒ ꯑꯗꯨꯛꯀꯤ ꯃꯇꯤꯛ ꯌꯥꯝ ꯆꯥꯟꯅꯩ, ꯄꯛꯅꯩ ꯍꯥꯏꯕꯁꯤꯁꯨ ꯊꯝꯖꯒꯦ꯫ ꯑꯗꯨꯒ ꯁꯤꯈꯛ ꯆꯥꯟꯅꯕ ꯅꯠꯇꯅ ꯑꯩꯈꯣꯏꯅ ꯃꯌꯥꯝꯅ ꯌꯦꯡꯕꯤꯒꯗꯧꯔꯤꯕꯁꯦ, ꯍꯥꯏꯔꯤꯕ ꯄꯣꯛꯄ ꯅꯨꯃꯤꯠꯁꯤꯃꯁꯨ ꯌꯦꯡꯕꯤꯔꯣ꯫ ꯑꯗꯨꯒ ꯑꯩ ꯃꯇꯨꯡ ꯇꯥꯔꯛꯄꯗ ꯔꯥꯁꯤꯐꯣꯟꯒꯤ ꯄꯛꯅ ꯄꯛꯅꯗꯕꯗ ꯑꯗꯨꯁꯨ ꯂꯥꯛꯈꯤꯒꯅꯤ, ꯑꯗꯨꯁꯨ ꯌꯦꯡꯕꯤꯔꯣ꯫ ꯑꯗꯨ ꯑꯩꯅ ꯊꯥꯒꯠꯆꯔꯤ ꯃꯌꯥꯝꯁꯤ ꯂꯣꯏꯅ ꯄꯨꯟꯁꯤꯟꯖꯔꯦ ꯍꯥꯏꯔꯒ, ꯄꯨꯟꯁꯤꯟꯃꯤꯟꯅꯔꯒ ꯑꯃꯨꯛꯇꯪ ꯀꯔꯤ ꯀꯔꯤ ꯑꯐꯕ ꯂꯩ, ꯀꯔꯤ ꯀꯔꯤ ꯐꯠꯇꯕ ꯂꯩ ꯍꯥꯏꯕꯗꯨ, ꯐꯠꯇꯕꯅ ꯀꯌꯥꯝꯅꯣ, ꯑꯐꯕꯅ ꯀꯌꯥꯝꯅꯣ ꯍꯥꯏꯕꯅꯆꯤꯡꯕꯗꯣ ꯌꯦꯡꯕꯤꯔꯒ ꯀꯔꯤ ꯀꯔꯤ ꯇꯧꯕ ꯌꯥꯕꯒꯦ ꯍꯥꯏꯕꯗꯣ ꯂꯣꯏꯅꯃꯛ ꯇꯝꯖꯒꯦ꯫ ꯑꯗꯣ ꯑꯩꯅ ꯍꯥꯏꯖꯅꯤꯡꯕꯗꯤ, ꯑꯩꯈꯣꯏ ꯃꯤꯑꯣꯏꯕꯗ ꯁꯣꯏꯔꯨꯔꯒꯗꯤ ꯁꯣꯏꯔꯦ ꯍꯥꯏꯅ ꯈꯨꯔꯨꯝꯖꯔꯣꯏꯗ ꯀꯣꯛꯇ ꯅꯦꯠꯂꯝꯕꯁꯨ ꯌꯥꯏ ꯍꯥꯏꯅ ꯑꯍꯜ ꯂꯃꯟꯁꯤꯡꯅ ꯍꯥꯏꯕꯤꯔꯝꯕ ꯂꯩ꯫ ꯑꯗꯨ ꯏꯁꯣꯔꯗ ꯈꯨꯔꯨꯝꯖꯔꯒꯗꯤ ꯆꯤꯡꯈꯠꯄꯤꯔꯛꯄꯅꯤ ꯍꯥꯏꯕꯒꯤ ꯀꯌꯥ ꯑꯃꯁꯨ ꯂꯩꯕꯅꯤꯅ, ꯌꯥꯝ ꯐꯠꯇꯦ, ꯐꯠꯇꯕ ꯀꯌꯥ ꯑꯃ ꯂꯩꯕ ꯇꯥꯔꯒꯁꯨ ꯑꯁꯤ ꯀꯔꯤ ꯂꯩꯒꯦ, ꯀꯔꯤ ꯂꯩꯒꯦ ꯍꯥꯏꯗꯣ ꯄꯨꯝꯅꯃꯛ ꯀꯨꯞꯅ ꯊꯤꯖꯤꯟꯕꯤꯌꯨ ꯍꯥꯏꯕꯁꯤꯁꯨ ꯑꯩ ꯊꯝꯖꯒꯦ꯫ ꯃꯊꯪꯗ ꯇꯔꯦꯠꯁꯨꯕ ꯋꯥꯍꯪ ꯂꯧꯈꯠꯆꯒꯦ꯫ ꯗꯣꯔꯖꯤꯠ ꯁꯤꯡꯅ ꯑꯁꯨꯝꯅ ꯍꯥꯏꯕꯤꯔꯛꯏ, ꯅꯨꯄꯥ ꯑꯃꯕꯨ ꯀꯔꯝꯕ ꯅꯨꯄꯤ ꯑꯇꯣꯞꯄ ꯀꯣꯏꯗꯅꯕ ꯍꯣꯠꯅꯗꯣꯏꯅꯣ? ꯑꯁ, ꯁꯤꯗꯤ ꯌꯥꯝ ꯂꯨꯈ꯭ꯔꯦ ꯁꯤꯗꯤ꯫ ꯑꯩꯁꯨ ꯅꯨꯄꯤ ꯌꯥꯝ ꯀꯣꯏꯖꯔꯛꯇꯦꯍꯦ ꯁꯤꯗꯤ꯫ ꯑꯗꯨꯅ ꯋꯥꯍꯪꯁꯤꯗꯤ ꯗꯣꯔꯖꯤꯠ ꯁꯤꯡ, ꯑꯩꯅ ꯊꯃꯣꯏ ꯁꯦꯡꯅ ꯅꯨꯡꯁꯤꯖꯕ ꯅꯨꯄꯤꯗꯣ ꯑꯩ ꯑꯗꯨꯃꯈꯛ ꯌꯦꯡꯕꯤꯔꯣ ꯁꯤꯅꯤ ꯑꯩꯅ ꯍꯥꯏꯖꯗꯣꯏꯗꯤ꯫ ꯃꯇꯝ ꯂꯦꯟꯕꯒꯤ ꯊꯕꯛꯁꯤ ꯇꯣꯛꯄꯤꯔꯣ꯫ ꯑꯩꯈꯣꯏꯅ ꯉꯁꯤ ꯐꯥꯎꯗ ꯃꯥꯡꯂꯤꯕ, ꯃꯇꯝ ꯃꯥꯡꯂꯤꯕ ꯑꯃꯗꯤ ꯂꯩꯈꯥ ꯇꯥꯅ ꯂꯩꯍꯧꯔꯤꯕ ꯏꯔꯝꯗꯝ ꯀꯪꯂꯩꯄꯥꯛꯁꯤ, ꯀꯪꯂꯩꯆꯥ ꯈꯨꯗꯤꯡꯃꯛꯅ ꯑꯌꯥꯝꯕ ꯃꯇꯝꯗ ꯃꯤꯈꯥ ꯄꯣꯟꯅ ꯂꯩꯍꯧꯔꯤꯕꯁꯤ ꯀꯔꯤꯒꯤꯅꯣ ꯍꯥꯏꯕ ꯃꯇꯝꯗ ꯃꯇꯝ ꯂꯦꯟꯕꯒꯤ ꯍꯩꯅꯕꯤ ꯂꯩꯕꯅꯅꯦ꯫ ꯑꯗꯨꯅ ꯃꯇꯝ ꯂꯦꯟꯕ ꯍꯥꯏꯕꯁꯤꯗ ꯑꯩꯅ ꯊꯝꯖꯅꯤꯡꯕꯗꯤ, ꯑꯩꯒꯤ ꯄꯨꯟꯁꯤꯒꯤ ꯑꯣꯏꯅ ꯐ꯭ꯌꯨꯆꯔꯒꯤ ꯇꯨꯡ ꯀꯣꯏꯅ ꯆꯠꯃꯤꯟꯅꯒꯗꯧꯔꯤꯕ ꯑꯗꯣ, ꯑꯩ ꯅꯨꯄꯥꯁꯨ ꯑꯗꯨ ꯉꯥꯏꯔꯦ, ꯅꯨꯄꯤꯁꯨ ꯑꯗꯨ ꯉꯥꯏꯔꯦ, ꯑꯩ ꯀꯨꯞꯅ ꯈꯟꯊꯖꯍꯧꯔꯦ ꯍꯥꯏꯔꯒ, ꯑꯗꯨꯒ ꯃꯇꯝ ꯂꯦꯟꯕꯒꯤ ꯊꯕꯛꯁꯤ ꯇꯣꯛꯄꯤꯔꯦ ꯍꯥꯏꯔꯒ, ꯃꯥꯒ ꯑꯩꯒ ꯊꯃꯣꯏꯁꯦ, ꯀꯦꯔꯦꯛꯇꯔ ꯄꯨꯟꯅ ꯌꯦꯡꯊꯣꯛꯃꯤꯟꯅꯔꯣ, ꯑꯗꯨꯒ ꯇꯥꯊꯣꯛ ꯇꯥꯁꯤꯟ ꯇꯧꯅꯕ ꯌꯥꯕ ꯁꯤꯅꯦ, ꯁꯤꯅꯦ ꯍꯥꯏꯕꯁꯤꯡꯗꯣ ꯇꯧꯃꯤꯟꯅꯔꯦ ꯍꯥꯏꯔꯒ, ꯌꯥꯔꯤꯕ ꯃꯈꯩꯗꯤ ꯊꯥꯖꯕ, ꯑꯩ ꯏꯁꯥꯁꯨ ꯊꯥꯖꯕ ꯊꯝꯕꯤꯔꯣ꯫ ꯑꯩꯅ ꯃꯥꯕꯨ ꯊꯥꯖꯕ ꯊꯝꯗ꯭ꯔꯤꯀꯥꯟꯗ ꯏꯁꯥ ꯍꯥꯟꯅ ꯊꯥꯖꯕ ꯊꯝꯕꯤꯌꯨ ꯍꯥꯏꯕꯁꯤ, ꯕꯤꯂꯤꯚ ꯌꯣꯔꯁꯦꯜꯐ ꯍꯥꯏꯕꯁꯤ ꯑꯩ ꯌꯥꯝ ꯊꯝꯖꯒꯦ꯫ ꯑꯗꯨ ꯌꯥꯔꯤꯕ ꯃꯈꯩ ꯃꯇꯝ ꯂꯦꯟꯕꯒꯤ ꯊꯕꯛꯁꯤ ꯑꯩꯈꯣꯏ ꯊꯥꯗꯣꯛꯄꯤꯔꯣ꯫ ꯃꯇꯝ ꯂꯦꯟꯕ, ꯑꯩꯒꯤ ꯇꯨꯡꯒꯤ ꯄꯨꯟꯁꯤꯒꯤ ꯆꯠꯃꯤꯟꯅꯒꯗꯧꯔꯤꯕ ꯄꯨꯟꯁꯤꯒꯤ ꯑꯣꯏꯅ ꯆꯥꯔꯣꯟ ꯁꯨꯔꯣꯟ ꯀꯌꯥ ꯂꯩꯍꯧꯅꯕꯒꯤꯗꯃꯛꯇ ꯁꯨꯔꯣꯟ ꯑꯃ ꯁꯦꯝꯒꯗꯧꯔꯤꯕ, ꯄꯨꯟꯁꯤꯒꯤ ꯑꯋꯥ ꯅꯨꯡꯉꯥꯏ ꯀꯌꯥ ꯑꯃ ꯄꯨꯃꯤꯟꯅꯒꯗꯧꯔꯤꯕꯁꯤꯗ ꯑꯩꯅ ꯄꯨꯃꯤꯟꯅꯗ꯭ꯔꯤꯉꯩꯗꯒꯤ ꯍꯧꯅ ꯃꯇꯝ ꯂꯦꯟꯕꯒꯤ ꯋꯥꯈꯜꯗ ꯂꯩꯔꯨꯕ ꯇꯥꯔꯒꯗꯤ ꯑꯁꯤ ꯌꯥꯔꯔꯣꯏ꯫ ꯑꯩ ꯏꯅꯥꯎ ꯗꯣꯔꯖꯤꯠꯅ ꯃꯇꯝ ꯂꯦꯟꯕꯒꯤ ꯁꯣꯝꯗ ꯂꯩ ꯍꯥꯏꯕꯒꯤ ꯋꯥ ꯅꯠꯇꯦ꯫ ꯍꯪꯕꯤꯔꯛꯏꯕ ꯋꯥꯍꯪꯁꯤꯗ ꯑꯇꯣꯞꯄ ꯀꯣꯏꯗꯅꯕ ꯀꯔꯝꯍꯥꯏꯅ ꯍꯣꯠꯅꯗꯣꯏꯅꯣ ꯍꯥꯏꯕꯁꯤ ꯑꯩꯅ ꯅꯨꯡꯁꯤꯖꯔꯤꯕꯗꯨ ꯈꯛ ꯀꯣꯏꯕꯤꯌꯣ ꯁꯤꯅꯤ ꯑꯩꯅ ꯍꯥꯏꯖꯗꯣꯔꯤꯗꯤ꯫ Thank you, ꯗꯣꯔꯖꯤꯠ꯫ ꯃꯊꯪꯗ ꯕꯦꯝꯃ ꯉꯥꯊꯦꯝꯅ ꯑꯃꯨꯛꯀꯁꯨ ꯍꯪꯕꯤꯔꯛꯑꯦ, ꯉꯁꯥꯏꯁꯨ ꯌꯥꯎꯈ꯭ꯔꯕꯅꯦ꯫ ꯕꯦꯝꯃ ꯉꯥꯊꯦꯝꯅ ꯑꯇꯣꯞꯄ ꯋꯥꯍꯪ ꯑꯃꯒ ꯍꯪꯕꯤꯔꯛꯑꯦ꯫ ꯇꯥꯃꯣ, ꯅꯨꯄꯥꯅ ꯋꯦꯅꯁꯗꯦ, ꯅꯨꯄꯤꯅ ꯁꯦꯇꯔꯗꯦ ꯆꯥꯟꯅꯕ꯭ꯔꯥ ꯑꯝꯇ ꯍꯥꯏꯕꯤꯔꯛꯑꯣ꯫ ꯋꯦꯅꯁꯗꯦꯒ ꯁꯦꯇꯔꯗꯦꯒ꯫ ꯆꯐꯨ ꯏꯋꯥꯟ ꯁꯤꯒꯞ ꯇꯥꯏ꯫ ꯌꯥꯝꯅ ꯐꯩ ꯁꯤꯗꯤ꯫ ꯅꯨꯄꯥꯅ ꯋꯦꯅꯁꯗꯦ, ꯅꯨꯄꯤꯅ ꯁꯦꯇꯔꯗꯦ ꯑꯁꯤꯗꯤ ꯑꯗꯨꯛꯀꯤ ꯃꯇꯤꯛ ꯌꯥꯝꯅ ꯐꯈ꯭ꯔꯦ ꯍꯥꯏꯖꯅꯤꯡꯉꯤ꯫ ꯕꯦꯝꯃ ꯉꯥꯊꯦꯝ, ꯂꯥꯏꯕꯛ ꯐꯕ ꯑꯣꯏꯕꯤꯌꯨ ꯍꯥꯏꯕꯁꯤꯁꯨ PK ꯆꯦꯅꯦꯜꯒꯤ ꯃꯥꯏꯀꯩꯗꯒꯤ ꯊꯝꯖꯒꯦ꯫ ꯃꯊꯪꯗ ꯃꯥꯄꯟꯁꯨꯕ ꯋꯥꯍꯪ ꯂꯧꯈꯠꯆꯒꯦ꯫ ꯃꯥꯄꯟꯁꯨꯕ ꯋꯥꯍꯪꯗ ꯒꯥꯟꯙꯤ ꯑꯦꯂꯥꯡꯅ ꯑꯁꯨꯝꯅ ꯍꯥꯏꯕꯤꯔꯛꯏ꯫ ꯒꯥꯟꯙꯤ ꯑꯦꯂꯥꯡꯅ, "ꯀꯀꯥꯒꯤ ꯄꯥꯎꯈꯨꯝꯁꯤꯡꯁꯦ ꯈꯪꯂꯨꯕꯗꯒꯤ ꯄꯣꯊꯥꯕ ꯌꯥꯗ꯭ꯔꯦ, ꯑꯃꯠꯇ ꯑꯐꯕ ꯑꯣꯏꯔꯝꯗ꯭ꯔꯦ꯫ ꯑꯩꯒꯤꯁꯦ ꯏꯄꯣꯛ ꯅꯨꯃꯤꯠꯁꯨ ꯃꯥꯟꯅꯔꯦ, ꯑꯍꯟꯒ ꯑꯍꯟꯒꯁꯨ ꯑꯣꯏꯔꯦ, ꯑꯁꯨꯛ ꯀꯨꯏꯅ ꯅꯨꯡꯁꯤꯅꯔꯛꯂꯒ"꯫ ꯁꯤ ꯒꯥꯟꯙꯤ ꯑꯦꯂꯥꯡꯅ ꯌꯥꯝꯅ ꯊꯃꯣꯏ ꯁꯣꯛꯅ ꯁꯨꯝꯅ ꯍꯥꯏꯕꯤꯔꯛꯏ꯫ ꯑꯗꯨꯕꯨ ꯏꯅꯥꯎ ꯒꯥꯟꯙꯤ ꯑꯦꯂꯥꯡꯗ ꯑꯩꯅ ꯍꯥꯏꯖꯅꯤꯡꯕꯗꯤ, ꯍꯌꯦꯡ ꯃꯇꯝ ꯑꯃꯗ ꯑꯋꯥꯕ ꯀꯌꯥ ꯑꯃ ꯃꯥꯌꯣꯛꯅꯒꯗꯕ ꯁꯔꯨꯛꯄꯨꯗꯤ ꯑꯩꯈꯣꯏꯅ ꯃꯥꯡꯖꯧꯅꯅ ꯁꯤ ꯂꯩ, ꯁꯤ ꯂꯩ, ꯁꯤꯒꯤ ꯍꯩꯁꯤ ꯇꯤꯟ ꯆꯪꯉꯦ, ꯁꯤꯒꯤ ꯍꯩꯁꯤ ꯄꯨꯝꯃꯦ, ꯁꯤꯒꯤ ꯍꯩꯁꯤ ꯁꯤ ꯇꯧꯋꯦ, ꯁꯤ ꯍꯩꯁꯤ ꯃꯨꯜꯂꯦ, ꯃꯨꯟꯗ꯭ꯔꯤ, ꯁꯤ ꯍꯩꯁꯤ ꯆꯥꯕ ꯌꯥꯏ, ꯆꯥꯕ ꯌꯥꯗꯦ ꯍꯥꯏꯕꯁꯤ ꯑꯩꯈꯣꯏꯅ ꯄꯥꯏꯔꯒ ꯌꯦꯡꯂꯒ ꯈꯪꯍꯧꯔꯒ, ꯅꯠꯇ꯭ꯔꯒ ꯌꯦꯡꯂꯒ ꯃꯃꯨꯠ ꯇꯥꯅ ꯈꯪꯍꯧꯔꯒ, ꯁꯤ ꯍꯩꯁꯤ ꯆꯥꯕ ꯐꯩ, ꯆꯥꯕ ꯐꯗꯦ ꯍꯥꯏꯕꯅꯆꯤꯡꯕ ꯄ꯭ꯔꯃꯥꯟꯅꯤꯀꯣ ꯑꯩꯅ ꯍꯥꯏꯖꯔꯤꯕꯁꯦ꯫ ꯁꯤ ꯇꯧꯕꯁꯦ ꯑꯩꯅ ꯃꯇꯝ ꯀꯨꯏꯅ ꯊꯝꯖꯔꯦ ꯍꯥꯏꯕ ꯇꯥꯔꯒꯁꯨ, ꯃꯗꯨ ꯑꯩꯒꯤ ꯑꯣꯏꯅꯣ ꯍꯥꯏꯅ ꯇꯝꯕ ꯇꯥꯔꯒꯗꯤ, ꯑꯩꯒꯤ ꯑꯣꯏꯅꯣ ꯍꯥꯏꯅ ꯇꯝꯕ ꯇꯥꯔꯒꯁꯨ ꯅꯝꯐꯨꯗ ꯑꯩꯅ ꯑꯣꯏꯍꯟꯕꯗꯤ ꯀꯩꯁꯨ ꯀꯥꯏꯗꯦ꯫ ꯑꯗꯨꯕꯨ ꯇꯨꯡꯗ ꯅꯤꯡꯉꯝꯗꯕ ꯑꯋꯥꯕ ꯀꯌꯥ ꯑꯃ ꯂꯥꯛꯄ ꯌꯥꯏ ꯍꯥꯏꯕꯒꯤꯗꯃꯛꯇ ꯍꯥꯏꯖꯕꯅꯤ꯫ ꯏꯅꯥꯎ ꯒꯥꯟꯙꯤ, ꯊꯣꯏꯗꯣꯛꯅ ꯄꯨꯛꯅꯤꯡ ꯁꯣꯟꯊꯕꯤꯒꯅꯨ꯫ ꯑꯗꯨꯅ ꯃꯇꯝ ꯀꯨꯏꯅ ꯅꯨꯡꯁꯤꯅꯔꯛꯄ ꯇꯥꯔꯒꯁꯨ, ꯏꯅꯥꯎ ꯒꯥꯟꯙꯤꯅ, ꯏꯅꯥꯎ ꯒꯥꯟꯙꯤꯒꯤ ꯆꯥꯟꯅꯒꯗꯕ ꯑꯃꯗꯤ ꯁꯨꯡꯁꯣꯏ ꯁꯣꯏꯗꯅ ꯂꯩꯕꯤꯔꯝꯒꯅꯤ ꯍꯥꯏꯕꯁꯤꯁꯨ ꯑꯩ ꯊꯝꯖꯒꯦ꯫ ꯊꯥꯒꯠꯆꯔꯤ꯫ ꯒꯥꯟꯙꯤ ꯑꯦꯂꯥꯡꯅ ꯋꯥꯍꯪ ꯀꯌꯥ ꯑꯃ ꯍꯪꯕꯤꯔꯛꯄ, ꯐꯖꯔꯕ ꯋꯥꯍꯪ ꯍꯪꯕꯤꯔꯛꯄꯒꯤꯗꯃꯛꯇꯁꯨ ꯉꯝꯈꯩ ꯂꯩꯇꯅ ꯊꯥꯒꯠꯆꯔꯤ꯫ ꯃꯊꯪꯒꯤ ꯋꯥꯍꯪ ꯂꯧꯈꯠꯆꯒꯦ꯫ ꯃꯊꯪꯒꯤ ꯍꯪꯕꯤꯔꯛꯄꯁꯤ ꯇꯦꯖꯔꯥꯅꯤ ꯆꯕꯨꯡꯕꯝꯅꯤ꯫ ꯃꯥꯒꯤꯁꯨ ꯋꯥꯍꯪꯗꯤ ꯅꯠꯇ꯭ꯔꯕ ꯃꯥꯜꯂꯦ꯫ ꯌꯦꯛ ꯁꯂꯥꯏ ꯑꯦꯄ꯭ꯂꯤꯀꯦꯁꯟꯗꯣ ꯗꯥꯎꯟꯂꯣꯗ ꯇꯧꯋꯣ, ꯂꯣꯏꯅ ꯌꯥꯎꯕꯅꯦ꯫ ꯑꯗꯨꯒ ꯌꯦꯛ ꯑꯃꯗꯣꯏ ꯌꯦꯛ ꯑꯃ ꯑꯇꯣꯞꯄ ꯑꯃꯗ ꯑꯣꯟꯈꯤꯕꯁꯨ ꯐꯖꯅ ꯌꯥꯎꯕꯅꯦ꯫ ꯏꯁꯥ ꯏꯁꯥꯒꯤ ꯌꯦꯛ ꯈꯪꯅꯤꯡꯉꯒꯗꯤ ꯍꯥꯏꯕꯅꯦ꯫ ꯑꯁꯤ ꯌꯥꯝ ꯐꯖꯩ, ꯌꯥꯝ ꯆꯨꯝꯃꯦ꯫ ꯁꯤꯁꯨ ꯂꯩꯕꯅꯦ꯫ ꯑꯦꯄ꯭ꯂꯤꯀꯦꯁꯟ ꯑꯣꯏꯅ ꯑꯩꯈꯣꯏ ꯐꯣꯟꯗ ꯗꯥꯎꯟꯂꯣꯗ ꯇꯧꯕꯤꯔꯒ ꯁꯨꯝ ꯌꯦꯡꯕꯁꯨ ꯌꯥꯕꯅꯦ꯫ ꯃꯁꯤ ꯌꯥꯝ ꯀꯥꯟꯅꯒꯅꯤ꯫ ꯏꯆꯟ ꯇꯦꯖꯔꯥꯅꯤ ꯆꯕꯨꯡꯕꯝꯅ ꯍꯥꯏꯕꯤꯔꯛꯄꯁꯤ ꯌꯥꯝꯅ ꯐꯩ꯫ ꯑꯗꯨꯅ ꯑꯩꯅ ꯍꯥꯏꯖꯔꯤꯕꯁꯤꯗ ꯍꯦꯟꯅ ꯈꯤꯇꯪ ꯚꯥꯞ ꯇꯥꯅꯕ ꯑꯃꯗꯤ ꯃꯅꯤꯄꯨꯔꯤꯗꯁꯨ ꯐꯖꯅ ꯍꯥꯏꯕꯁꯤꯗ ꯍꯦꯟꯅ ꯚꯥꯞ ꯇꯥꯕꯤꯒꯅꯤ ꯈꯟꯖꯩ꯫ ꯑꯗꯨꯒ ꯀꯔꯤꯒꯨꯝꯕ ꯍꯦꯟꯅ ꯑꯃꯨꯛ ꯃꯃꯨꯠ ꯇꯥꯅ ꯈꯪꯕꯤꯅꯤꯡꯕ ꯂꯩꯔꯒꯁꯨ ꯍꯥꯏꯔꯤꯕ ꯑꯦꯄ꯭ꯂꯤꯀꯦꯁꯟꯁꯦ ꯑꯗꯨꯝ ꯑꯩꯈꯣꯏꯅ ꯂꯧꯊꯕ ꯌꯥꯕꯅꯤ, ꯑꯗꯨꯒ ꯐꯣꯟꯗ ꯁꯨꯝ ꯍꯥꯞꯄꯒ ꯌꯦꯡꯕ ꯌꯥꯕꯅꯤ ꯍꯥꯏꯕꯁꯤꯁꯨ ꯊꯝꯖꯒꯦ꯫ ꯊꯥꯒꯠꯆꯔꯤ ꯏꯆꯟ ꯇꯦꯖꯔꯥꯅꯤꯅ ꯑꯁꯤꯒꯨꯝꯂꯕ ꯐꯤꯗꯕꯦꯛ, ꯐꯖꯔꯕ ꯁꯖꯦꯁꯟ ꯄꯤꯕꯤꯔꯛꯄꯒꯤꯗꯃꯛꯇ ꯄꯣꯊꯥꯃꯤꯟꯅꯁꯤ ꯈꯪꯃꯤꯟꯅꯁꯤꯒꯤ ꯃꯥꯏꯀꯩꯗꯒꯤ ꯉꯝꯈꯩ ꯂꯩꯇꯅ ꯊꯥꯒꯠꯆꯔꯤ꯫ ꯃꯊꯪꯗ 11ꯁꯨꯕ ꯋꯥꯍꯪꯗ ꯑꯉꯣꯝ ꯔꯣꯖꯤ ꯆꯅꯨꯅ ꯏꯕꯤꯔꯛꯏ꯫ ꯑꯉꯣꯝ ꯔꯣꯖꯤ ꯆꯅꯨꯅ ꯁꯨꯝꯅ ꯍꯥꯏꯕꯤꯔꯛꯏ, "ꯈꯪꯗꯕ ꯀꯌꯥ ꯑꯃ ꯈꯪꯍꯟꯕꯤꯕ ꯌꯥꯝ ꯅꯨꯡꯉꯥꯏꯖꯩ" ꯍꯥꯏꯗꯨꯅ ꯐꯤꯗꯕꯦꯛ ꯑꯃ, ꯍꯔꯥꯎ ꯅꯨꯡꯉꯥꯏꯕꯒꯤ ꯐꯤꯗꯕꯦꯛ ꯑꯃ ꯄꯤꯕꯤꯔꯛꯄꯅꯤ꯫ ꯄꯣꯊꯥꯃꯤꯟꯅꯁꯤ ꯈꯪꯃꯤꯟꯅꯁꯤꯒꯤ ꯃꯥꯏꯀꯩꯗꯒꯤꯁꯨ ꯃꯌꯥꯝꯅ ꯁꯨꯝꯅ ꯊꯥꯒꯠꯄꯤꯔꯛꯄ, ꯃꯌꯥꯝꯅ ꯋꯥꯍꯪ ꯍꯪꯕꯤꯔꯛꯄ ꯑꯃꯗꯤ ꯃꯌꯥꯝꯅ ꯐꯤꯗꯕꯦꯛ ꯄꯤꯕꯤꯔꯛꯄ, ꯁꯖꯦꯁꯟ ꯄꯤꯕꯤꯔꯛꯄ ꯃꯌꯥꯝꯁꯤꯅ ꯑꯩꯈꯣꯏꯒꯤꯁꯨ ꯄꯥꯡꯒꯜ ꯊꯧꯅꯥ ꯑꯃꯗꯤ ꯄꯨꯛꯅꯤꯡ ꯂꯧꯁꯤꯡ ꯀꯌꯥ ꯑꯃ ꯑꯣꯏꯒꯗꯧꯔꯤꯕꯅꯤ꯫ ꯅꯠꯇ꯭ꯔꯒꯗꯤ ꯑꯩ ꯈꯛꯅ ꯈꯪꯕ ꯌꯥꯗꯦ꯫ ꯑꯩꯅ ꯍꯥꯏꯖꯔꯤꯕ, ꯑꯩꯅ ꯃꯌꯥꯝꯗ ꯈꯪꯍꯟꯖꯔꯤꯕ ꯃꯌꯥꯝꯁꯤꯁꯨ ꯃꯃꯥꯡꯗꯁꯨ ꯑꯩꯅ ꯊꯝꯖꯈꯤꯕꯗꯨꯅꯤ꯫ ꯁꯣꯏꯈꯤꯕ ꯂꯥꯟꯈꯤꯕ ꯀꯌꯥ ꯌꯥꯎꯔꯁꯨ, "ꯑꯦ, ꯅꯪꯒꯤꯗꯣ ꯑꯗꯨ ꯍꯥꯏꯕꯅ ꯍꯦꯟꯅ ꯐꯖꯩ" ꯀꯥꯏꯅ ꯍꯥꯏꯃꯤꯟꯅꯔꯒ ꯑꯩꯈꯣꯏ ꯈꯪꯃꯤꯟꯅꯕ ꯌꯥꯕꯒꯤ ꯂꯝꯕꯤꯗꯨ ꯑꯩꯈꯣꯏ ꯆꯠꯃꯤꯟꯅꯕꯗꯨꯅꯤ ꯈ꯭ꯋꯥꯏꯗꯒꯤ ꯄꯥꯝꯖꯔꯤꯁꯤ꯫ ꯆꯥꯛ, ꯗ꯭ꯔꯤꯝ ꯏꯂꯨꯖꯟ, ꯗ꯭ꯔꯤꯝ ꯏꯂꯨꯖꯟ, ꯆꯥꯛ ꯆꯥꯕ ꯅꯪꯗ꯭ꯔꯤ꯫ ꯑꯩ ꯄꯨꯡ 7, ꯆꯥꯛꯇꯤ ꯉꯁꯥꯏꯅ ꯂꯣꯏꯈ꯭ꯔꯦ, ꯑꯗꯨꯕꯨ ꯑꯩ ꯄꯨꯡ 7ꯀꯤ ꯂꯥꯏꯚ ꯁ꯭ꯇ꯭ꯔꯤꯝꯁꯤꯅ ꯍꯦꯟꯅ ꯂꯨꯏ꯫ ꯃꯌꯥꯝꯁꯤ ꯂꯣꯏꯔꯦ ꯍꯥꯏꯔꯒ ꯑꯩ ꯆꯥꯛ ꯆꯥꯖꯒꯗꯧꯔꯤꯕꯅꯤ꯫ ꯑꯗꯨꯅ ꯑꯩ ꯆꯥꯛ ꯄꯨꯡ 7 ꯃꯃꯥꯡꯗ ꯆꯥꯛ ꯂꯣꯏꯕ ꯇꯥꯔꯒꯁꯨ ꯑꯩ ꯆꯥꯕ ꯅꯪꯖꯗꯦ꯫ ꯑꯩ ꯁꯤꯅ ꯃꯌꯥꯝꯒꯤꯗꯃꯛꯇ ꯑꯩꯅ ꯈꯨꯗꯣꯜ ꯇꯝꯖꯒꯗꯧꯔꯤꯕ ꯑꯁꯤꯅ ꯍꯦꯟꯅ ꯂꯨꯏ ꯈꯟꯖꯗꯨꯅ ꯑꯩ ꯁꯤꯒꯤ ꯍꯥꯟꯅ ꯂꯣꯏꯗꯕ ꯌꯥꯗꯦ ꯍꯥꯏꯗꯨꯅ ꯈꯟꯖꯔꯤꯕꯅꯤ꯫ ꯊꯥꯒꯠꯆꯔꯤ ꯂꯨꯖꯟ꯫ ꯑꯗꯨꯅ ꯑꯉꯣꯝ ꯔꯣꯖꯤ ꯆꯅꯨ, ꯊꯥꯒꯠꯆꯔꯤ ꯉꯝꯈꯩ ꯂꯩꯇꯅ꯫ ꯑꯗꯣꯝꯕꯨꯁꯨ PKꯒꯤ ꯃꯥꯏꯀꯩꯗꯒꯤ ꯉꯝꯈꯩ ꯂꯩꯇꯅ ꯊꯥꯒꯠꯆꯕ ꯐꯣꯡꯗꯣꯛꯆꯔꯤ ꯑꯃꯗꯤ ꯃꯇꯝ ꯈꯨꯗꯤꯡꯃꯛꯇ ꯃꯥꯏ ꯄꯥꯛꯄ ꯑꯣꯏꯕꯤꯌꯨ ꯍꯥꯏꯕꯁꯤꯁꯨ ꯊꯝꯖꯒꯦ꯫ ꯃꯊꯪꯗ 12ꯁꯨꯕ ꯋꯥꯍꯪꯗ ꯔꯣꯁꯅꯤ ꯁꯥꯄꯝꯅ ꯑꯁꯨꯝꯅ ꯏꯕꯤꯔꯛꯏ꯫ ꯔꯣꯁꯅꯤ ꯁꯥꯄꯝꯅ, "ꯇꯥꯃꯣ, ꯅꯨꯄꯥꯅ ꯃꯟꯗꯦ ꯑꯣꯏꯔꯒ ꯅꯨꯄꯤꯅ ꯁꯟꯗꯦꯒ ꯄꯛꯅꯕ꯭ꯔꯥ ꯈꯪꯖꯅꯤꯡꯉꯤ, ꯑꯃꯨꯛꯇ ꯍꯥꯏꯕꯤꯔꯛꯎ꯫ ꯃꯁꯤ ꯅꯨꯄꯥꯅ ꯃꯟꯗꯦ, ꯅꯨꯄꯤꯅ ꯁꯟꯗꯦ ꯑꯁꯤ ꯌꯥꯝ ꯄꯛꯅꯗꯦ, ꯌꯥꯝ ꯐꯠꯇꯕ ꯑꯣꯏ꯫ ꯑꯗꯨꯅ ꯌꯥꯔꯤꯕ ꯃꯈꯩ ꯃꯁꯤ ꯑꯩ ꯇꯣꯛꯅꯧ ꯍꯥꯏꯕꯗꯤ ꯍꯥꯏꯖꯔꯣꯏ꯫ ꯕꯦꯝꯃ ꯉꯥꯊꯦꯝ, ꯉꯥꯡꯕꯝ ꯍꯥꯏꯕꯅꯦ, ꯁꯣꯏꯕꯅꯦ ꯇꯥꯃꯣ꯫ ꯑꯣꯀꯦ, ꯉꯥꯡꯕꯝꯒꯤ ꯑꯩ ꯁꯨꯝ ꯍꯥꯏꯖꯔꯕꯅꯤꯀꯣ, ꯉꯁꯥꯏꯒꯤꯗꯣ, ꯕꯦꯝꯃꯒꯤꯗꯣ ꯉꯥꯡꯕꯝꯗꯣ ꯈꯨꯃꯟ ꯑꯣꯏꯕꯅꯦ, ꯑꯗꯨꯒ ꯉꯥꯊꯦꯝꯅ ꯁꯂꯥꯡ ꯂꯩꯁꯥꯡꯊꯦꯝ ꯑꯣꯏꯕꯅꯦ, ꯀꯩꯁꯨ ꯀꯥꯏꯗꯦ, ꯌꯦꯛꯊꯣꯛꯅꯗꯦ꯫ ꯑꯗꯨꯅ ꯃꯈꯥ ꯇꯥꯕ ꯔꯣꯁꯅꯤꯅ ꯍꯪꯕꯤꯔꯛꯄꯁꯤꯗ ꯌꯥꯝ ꯐꯠꯇꯕ ꯑꯣꯏꯕꯅꯤꯅ, ꯑꯁꯤ ꯌꯥꯔꯤꯕ ꯃꯈꯩꯗꯤ ꯑꯩꯈꯣꯏꯅ ꯏꯁꯥ ꯏꯁꯥꯅ ꯈꯟꯕꯤꯔꯣ ꯍꯥꯏꯕꯁꯤꯁꯨ ꯊꯝꯖꯒꯦ꯫ ꯊꯥꯒꯠꯆꯔꯤ ꯔꯣꯁꯅꯤ ꯁꯥꯄꯝꯕꯨ ꯋꯥꯍꯪ ꯍꯪꯕꯤꯔꯛꯄꯒꯤꯗꯃꯛꯇ, ꯑꯗꯨꯒ ꯃꯥꯏ ꯄꯥꯛꯄ ꯑꯣꯏꯕꯤꯌꯨ ꯍꯥꯏꯕꯁꯤꯁꯨ ꯊꯝꯖꯒꯦ꯫ 13ꯁꯨꯕ ꯋꯥꯍꯪ ꯍꯪꯕꯤꯔꯛꯄꯁꯤ ꯑꯣꯀ꯭ꯔꯝ ꯔꯥꯖꯨ, ꯑꯣꯀ꯭ꯔꯝ ꯔꯥꯖꯨꯅ ꯁꯨꯝꯅ ꯍꯪꯕꯤꯔꯛꯏ, ꯏꯄꯣꯛ ꯅꯨꯃꯤꯠ ꯃꯥꯟꯅꯕꯁꯦ ꯀꯩꯗꯧꯒꯦ? ꯏꯄꯣꯛ ꯅꯨꯃꯤꯠ ꯃꯥꯟꯅꯕꯁꯦ ꯃꯃꯥꯡꯗ ꯊꯝꯖꯈ꯭ꯔꯦ, ꯑꯀꯥꯏꯕ ꯌꯥꯝ ꯂꯩ꯫ ꯌꯥꯔꯤꯕ ꯃꯈꯩꯗꯤ ꯏꯄꯣꯛ ꯅꯨꯃꯤꯠ ꯃꯥꯟꯅꯕꯁꯦ ꯂꯧꯅ ꯂꯩꯅꯕꯤꯒꯅꯨ ꯍꯥꯏꯕꯁꯤꯁꯨ ꯊꯝꯖꯒꯦ꯫ ꯑꯍꯜ ꯂꯃꯟꯁꯤꯡꯅ ꯇꯥꯛꯄꯤꯔꯝꯕ ꯄꯥꯎꯇꯥꯛꯁꯤꯡꯁꯤ ꯑꯩꯈꯣꯏ ꯃꯥꯡꯍꯟ ꯐꯗꯦ꯫ ꯑꯍꯟꯁꯤꯡꯅ ꯍꯥꯏꯕꯤꯔꯝꯕꯁꯤꯡꯁꯦ, ꯑꯍꯜ ꯂꯃꯟꯒꯤ ꯄꯥꯎꯇꯥꯛ ꯑꯩꯈꯣꯏꯅ ꯇꯨꯡ ꯏꯟꯒꯗꯧꯔꯤꯕꯅꯤ꯫ ꯃꯃꯥꯡꯗ ꯆꯠꯅꯔꯝꯕ ꯀꯌꯥꯗꯨꯅ ꯉꯁꯤ ꯑꯩꯈꯣꯏꯅ ꯉꯁꯤ ꯐꯣꯟꯒ ꯊꯣꯛꯂꯛꯇꯅ, ꯂꯥꯏꯚꯀ ꯊꯥꯗꯅ ꯇꯧꯔꯤꯕ ꯈꯨꯗꯤꯡꯃꯛꯁꯤ ꯃꯃꯥꯡꯉꯩꯒꯤ ꯑꯍꯜ ꯂꯃꯟꯁꯤꯡꯅ ꯀꯔꯤꯒꯨꯝꯕ ꯁ꯭ꯇꯦꯞ ꯈꯔ ꯂꯧꯈꯠꯂꯝꯕꯗꯨꯅ ꯁꯤꯒꯤ ꯆꯥꯡ ꯌꯧꯔꯛꯄ ꯉꯝꯕꯅꯤ ꯍꯥꯏꯁꯤ ꯊꯥꯖꯒꯦ, ꯊꯝꯖꯒꯦ꯫ ꯑꯗꯨꯅ ꯌꯥꯔꯤꯕ ꯃꯈꯩ ꯑꯩꯈꯣꯏ ꯐꯠꯇꯦ ꯍꯥꯏꯕ ꯊꯕꯛꯁꯤꯗꯤ ꯇꯧꯗꯕꯅ ꯍꯦꯟꯅ ꯐꯩ, ꯃꯥꯡꯖꯧꯅꯅ ꯈꯪꯕꯤꯔꯒ ꯍꯥꯏꯕꯁꯤ ꯋꯥꯐꯝꯁꯤ ꯊꯝꯖꯒꯦ꯫ ꯊꯥꯒꯠꯆꯔꯤ ꯑꯣꯀ꯭ꯔꯝ ꯔꯥꯖꯨ꯫ ꯃꯊꯪꯒꯤ 14ꯁꯨꯕ ꯋꯥꯍꯪ ꯂꯧꯈꯠꯆꯒꯦ꯫ ꯏꯝꯇꯤꯌꯥꯖ ꯐꯨꯁꯝꯅ ꯁꯨꯝꯅ ꯏꯕꯤꯔꯛꯏ, ꯑꯣꯖꯥ, ꯀꯩꯅꯣꯝꯇ ꯍꯪꯖꯒꯦ꯫ ꯅꯨꯄꯥ ꯁꯟꯗꯦ, ꯅꯨꯄꯤꯅ ꯇ꯭ꯋꯤꯁꯗꯦꯒ ꯆꯥꯟꯅꯕ ꯀꯩ ꯂꯩꯒꯦ ꯍꯥꯏꯕꯤꯔꯛꯑꯣ꯫ ꯑꯁꯤ ꯆꯞ ꯃꯥꯟꯅꯩ ꯉꯁꯥꯏ ꯑꯩꯅ ꯍꯥꯏꯖꯕꯗꯣ꯫ ꯑꯌꯥꯝꯕꯅ ꯃꯦꯁꯦꯖ ꯊꯥꯕꯤꯔꯛꯄꯁꯤ ꯑꯩꯈꯣꯏ ꯈꯥꯕꯩ ꯇꯥꯕ, ꯈꯥꯕꯩ ꯇꯥꯕꯁꯤꯅ ꯑꯌꯥꯝꯕ ꯑꯣꯏ꯫ ꯈꯥꯕꯩ ꯇꯥꯕꯁꯤꯃꯛꯇꯕꯨ ꯏꯃꯨꯡ ꯃꯅꯨꯡꯁꯦ ꯈꯥꯕꯩ ꯈꯔ ꯁꯥꯅ ꯀꯥꯏ ꯀꯥꯏꯅ ꯍꯥꯏꯅꯕ ꯃꯃꯥꯡꯗꯁꯨ ꯑꯩꯅ ꯊꯝꯖꯔꯤꯗꯨꯅꯤ꯫ ꯁꯤ ꯂꯩꯕꯅꯤꯅ ꯃꯥꯡꯖꯧꯅꯅ ꯈꯪꯕꯤꯔꯦ ꯍꯥꯏꯔꯒ ꯑꯩꯈꯣꯏ ꯀꯔꯤ ꯇꯧꯒꯦ, ꯀꯔꯤ ꯇꯧꯕꯅ ꯐꯒꯦ, ꯀꯔꯤ ꯇꯧꯕꯅ ꯐꯒꯦ ꯍꯥꯏꯕꯗꯨ ꯏꯁꯥ ꯏꯁꯥꯅ ꯑꯝꯇꯪ ꯈꯟꯊꯕꯤꯌꯨ ꯍꯥꯏꯕꯁꯤꯁꯨ ꯏꯅꯥꯎ ꯏꯝꯇꯤꯌꯥꯖꯀꯤ ꯃꯐꯝꯗ ꯊꯝꯖꯒꯦ꯫ ꯊꯥꯒꯠꯆꯔꯤ ꯏꯅꯥꯎ ꯏꯝꯇꯤꯌꯥꯖ꯫ ꯃꯦꯁꯦꯖ ꯑꯃꯒ ꯂꯥꯛꯑꯦ꯫ ꯑꯩꯒꯤꯁꯤ ꯐꯍꯟꯕ ꯑꯇꯣꯞꯄ ꯃꯤꯟꯁ ꯑꯃ ꯐꯥꯎꯕ ꯂꯩꯔꯔꯣꯏꯗ꯭ꯔꯥ? ꯆꯥꯟꯕꯤ ꯉꯥꯁꯦꯞꯄꯝꯒꯤ ꯃꯦꯁꯦꯖꯁꯦ ꯉꯁꯥꯏꯒꯤ, ꯑꯗꯨ ꯇꯞꯅ ꯑꯩꯒꯤ ꯀꯩꯅꯣꯗ ꯑꯃꯨꯛ ꯊꯥꯕꯤꯔꯛꯑꯣ ꯆꯥꯟꯕꯤ, ꯑꯗꯨꯒ ꯌꯦꯡꯁꯦ꯫ ꯔꯟꯖꯤꯇꯥ ꯋꯥꯏꯔꯣꯛꯄꯝꯗ ꯋꯦꯅꯁꯗꯦꯒ ꯃꯟꯗꯦꯒꯁꯦ ꯆꯥꯟꯅꯕ꯭ꯔꯥ? ꯑꯗꯣ ꯅꯨꯄꯥꯅ ꯀꯔꯝꯕꯅꯣ, ꯅꯨꯄꯤꯅ ꯀꯔꯝꯕꯅꯣ ꯑꯗꯣ ꯍꯥꯏꯕꯤꯔꯛꯑꯣ, ꯑꯗꯨꯒ ꯑꯩ ꯑꯗꯨꯝ ꯇꯧꯖꯒꯦ꯫ ꯑꯣꯀꯦ, ꯑꯗꯨꯒ ꯍꯧꯖꯤꯛ ꯃꯄꯨꯡ ꯐꯥꯅ ꯑꯩꯅ ꯍꯧꯖꯤꯛ ꯃꯦꯁꯦꯖ ꯊꯥꯕꯤꯔꯛꯄꯁꯤꯡꯗꯣ ꯍꯦꯟꯅ ꯇꯞꯅ ꯇꯣꯉꯥꯟꯅ ꯑꯩꯒꯤ ꯀꯩꯅꯣꯗ ꯑꯩ ꯐꯣꯟ ꯅꯝꯕꯔ ꯍꯥꯏꯖꯒꯦ ꯃꯌꯥꯝ, 7005983396꯫ ꯑꯃꯨꯛꯀ ꯍꯟꯅ ꯍꯥꯏꯖꯒꯦ, ꯑꯩꯒꯤ ꯐꯣꯟ ꯅꯝꯕꯔ 7005983396꯫ ꯑꯩꯒꯤ ꯋꯥꯠꯁꯑꯞ ꯅꯝꯕꯔꯅꯤ꯫ ꯁꯤꯗ ꯏꯁꯥꯒꯤ ꯍꯥꯏꯕꯤꯅꯤꯡꯕ ꯅꯠꯇ꯭ꯔꯒꯅ ꯑꯩꯒꯤ ꯌꯨꯇ꯭ꯌꯨꯕꯀꯤ ꯀꯃꯦꯟ ꯕꯣꯛꯁꯇ ꯁꯨꯝ ꯍꯪꯕꯤꯔꯛꯑꯣ ꯌꯥꯏ꯫ ꯁꯤꯗ ꯁꯨꯝ, ꯑꯗꯨꯒ ꯍꯦꯟꯅ ꯗꯔꯀꯥꯔ ꯂꯩꯕꯁꯤꯡꯗꯣ ꯃꯇꯨꯡ ꯇꯥꯔꯛꯄꯗ ꯑꯗꯨꯝ ꯌꯦꯡꯃꯤꯟꯅꯁꯤ꯫ ꯗ꯭ꯔꯤꯝ ꯏꯂꯨꯖꯟ, ꯁꯥꯒꯩ ꯆꯞ ꯆꯞ ꯃꯥꯟꯅꯕ ꯂꯧꯅꯕꯗꯤ ꯀꯔꯤ ꯀꯥꯏ? ꯑꯗꯨꯗꯤ ꯂꯧꯅꯕꯤꯔꯅꯣ ꯁꯥꯒꯩꯗꯨꯗꯤ꯫ ꯌꯥꯝ ꯐꯠꯇꯦ ꯍꯥꯏꯗꯅ ꯁꯤꯗꯤ ꯃꯌꯥꯝꯁꯨ ꯁꯨꯝ ꯍꯥꯏꯅꯔꯤꯗꯨꯅꯤ꯫ ꯁꯥꯒꯩ ꯂꯧꯕꯁꯤꯗꯤ ꯃꯆꯤꯟ ꯃꯅꯥꯎꯅ, ꯃꯆꯤꯟ ꯃꯅꯥꯎ ꯂꯧꯕꯁꯤꯕꯨ ꯋꯥꯈꯜꯗ ꯀꯔꯤ ꯐꯥꯎꯕꯤꯒꯦ? ꯁꯤ ꯌꯦꯡꯕꯤꯔꯣ, ꯁꯤꯗꯤ ꯍꯪꯗ꯭ꯔꯁꯨ ꯌꯥꯕ ꯋꯥꯍꯪꯅꯦ ꯍꯥꯏꯗꯅ ꯍꯥꯏꯖꯒꯦ꯫ ꯋꯥꯔꯧꯕꯤꯔꯣꯏ, ꯑꯩ ꯁꯨꯝꯅ ꯍꯥꯏ꯫ ꯑꯗꯨꯅ ꯃꯊꯪꯒꯤ ꯋꯥꯍꯪ ꯂꯧꯈꯠꯆꯒꯦ꯫ ꯇꯦꯟꯁꯨꯝꯕꯝ, ꯑꯣꯀꯦ, ꯇꯦꯟꯁꯨꯝꯕꯝꯅ ꯁꯨꯝꯅ ꯍꯪꯕꯤꯔꯛꯏ, ꯅꯨꯄꯥꯅ ꯊꯔꯁꯗꯦ, ꯅꯨꯄꯤꯅ ꯃꯟꯗꯦ ꯑꯣꯏꯕꯗꯤ ꯀꯔꯤ ꯀꯥꯏꯒꯦ ꯕ꯭ꯔꯗꯔ ꯍꯥꯏꯅ ꯍꯪꯕꯤꯔꯛꯏ꯫ ꯁꯤꯁꯨ ꯆꯞ ꯃꯥꯟꯅꯩ꯫ ꯅꯨꯄꯥꯅ ꯁꯒꯣꯜꯁꯦꯟ, ꯅꯨꯄꯤꯅ ꯅꯤꯡꯊꯧꯀꯥꯕ ꯑꯣꯜꯂꯛꯄ ꯃꯇꯝꯗ ꯑꯃꯨꯛ ꯆꯐꯨ ꯇꯥꯕꯅꯤ꯫ ꯆꯐꯨꯗ ꯑꯃꯨꯛ ꯍꯟꯅ ꯊꯤꯔꯛꯄꯒꯤ ꯃꯇꯝ ꯇꯥꯕꯅꯤꯅ ꯆꯐꯨ ꯇꯥꯃꯤꯟꯅꯕꯁꯤꯁꯨ ꯌꯥꯝ ꯐꯠꯇꯦ ꯍꯥꯏꯕꯁꯤꯁꯨ ꯊꯝꯖꯒꯦ꯫ ꯊꯥꯒꯠꯆꯔꯤ ꯑꯣꯀꯦꯟ ꯇꯦꯟꯁꯨꯕꯝ꯫ ꯃꯊꯪꯒꯤ ꯋꯥꯍꯪ ꯂꯧꯈꯠꯆꯒꯦ꯫ ꯕꯦꯝꯃ ꯅꯣꯡ, ꯕꯦꯝꯃ ꯅꯣꯡꯅ ꯁꯨꯝꯅ ꯍꯪꯕꯤꯔꯛꯏ, ꯅꯨꯄꯤꯅ ꯊꯥꯡꯖ, ꯅꯨꯄꯥꯅ ꯅꯣꯡꯃꯥꯏꯖꯤꯡ ꯆꯥꯟꯅꯕ꯭ꯔꯥ? ꯑꯝꯇ ꯍꯥꯏꯕꯤꯌꯨ ꯍꯥꯏꯗꯨꯅ ꯍꯥꯏꯕꯤꯔꯛꯏ꯫ ꯅꯨꯄꯤꯅ ꯊꯥꯡꯖ, ꯅꯨꯄꯥꯅ ꯅꯣꯡꯃꯥꯏꯖꯤꯡ, ꯅꯣꯡꯃꯥꯏꯖꯤꯡꯅ ꯍꯧꯅ ꯊꯤꯔꯛꯇꯣꯏꯅꯦ, ꯑꯗꯨꯒ ꯊꯥꯡꯖ ꯇꯥꯕ ꯃꯇꯝꯗ ꯐꯠꯇꯕ ꯁꯨꯝ ꯇꯥꯕꯅꯦ, ꯆꯐꯨ ꯇꯥꯕꯅꯦ, ꯁꯤꯁꯨ ꯍꯥꯏꯖꯒꯦ꯫ ꯑꯗꯨꯅ ꯌꯥꯔꯤꯕ ꯃꯈꯩ ꯍꯥꯏꯖꯕꯗꯨꯅꯤ, ꯉꯥꯛꯄꯤꯒꯅꯤ꯫ ꯈꯥꯕꯩ ꯇꯥꯏ ꯍꯥꯏꯕ, ꯈꯥꯕꯩ ꯇꯥꯕꯁꯦ ꯑꯩꯈꯣꯏꯅ ꯈꯥꯕꯩ ꯈꯔ ꯁꯥꯕꯒꯤ ꯀꯩꯅꯣꯝ ꯂꯩꯕꯅꯤꯅ ꯌꯥꯔꯤꯕ ꯃꯈꯩꯗꯤ ꯇꯧꯕꯤꯔꯨꯔꯅꯨ ꯍꯥꯏꯕꯁꯤ ꯊꯝꯖꯒꯦ꯫ ꯑꯗꯨꯒ ꯑꯩ ꯅꯨꯡꯁꯤꯅꯔꯤꯕ ꯀꯌꯥ ꯀꯥꯏꯅꯧ ꯍꯥꯏꯕꯗꯤ ꯑꯩ ꯍꯥꯏꯖꯔꯣꯏ꯫ ꯁꯅꯥꯇꯣꯝꯕꯤ, ꯇꯥꯃꯣ, ꯑꯩꯒꯤ ꯀꯃꯦꯟ ꯄꯤꯕꯤꯗ꯭ꯔꯦ꯫ ꯌꯧꯔꯛꯑꯅꯤ ꯁꯅꯥꯇꯣꯝꯕꯤ, ꯋꯥꯔꯧꯕꯤꯔꯣꯏ꯫ ꯌꯧꯔꯛꯑꯅꯤ, ꯑꯩ ꯃꯊꯪ ꯃꯊꯪ ꯂꯧꯈꯠꯆꯔꯛꯀꯦ ꯁꯅꯥꯇꯣꯝꯕꯤ꯫ ꯀꯩꯅꯣ, ꯏꯁꯥꯒꯤ ꯀꯃꯦꯟ ꯌꯦꯡꯉꯝꯃꯒ ꯑꯩꯒꯤ ꯂꯥꯏꯚ ꯁ꯭ꯇ꯭ꯔꯤꯝꯁꯤ ꯌꯦꯡꯕ ꯇꯣꯛꯑꯒꯦ ꯍꯥꯏꯔꯤꯔꯣ? ꯑꯩ ꯌꯧꯔꯛꯑꯗꯕꯅꯦ ꯏꯆꯟ ꯁꯅꯥꯇꯣꯝꯕꯤ꯫ ꯌꯧꯔꯛꯀꯗꯧꯔꯦ, ꯉꯥꯏꯕꯤꯌꯨ꯫ 22 ꯁꯨꯕꯗ ꯂꯥꯛꯀꯅꯤ꯫ ꯍꯧꯖꯤꯛ 17 ꯁꯨꯕꯅꯤ ꯑꯩꯅ ꯂꯧꯈꯠꯆꯗꯣꯔꯤꯕꯁꯦ꯫ ꯁꯣꯅꯤꯌꯥ ꯑꯦꯂꯥꯡꯕꯝ, ꯅꯨꯄꯥꯁꯨ ꯅꯨꯄꯤꯁꯨ ꯊꯔꯁꯗꯦ ꯑꯣꯏꯕꯁꯦ ꯌꯥꯕ꯭ꯔꯣ? ꯌꯥꯗꯦ, ꯌꯥꯗꯦ꯫ ꯌꯨꯝꯅꯥꯛ ꯅꯣꯡꯃꯇꯗ ꯄꯣꯛꯃꯤꯟꯅꯕꯁꯦ ꯂꯧꯅꯕꯤꯔꯨꯅꯨ, ꯑꯐꯕ ꯑꯣꯏꯗꯦ꯫ ꯑꯗꯨꯒ ꯃꯥꯟꯅꯕꯗ ꯑꯣꯏꯗꯣꯔꯤꯁꯦ ꯍꯌꯦꯡ ꯃꯊꯪꯒꯤ ꯇꯥꯡꯀꯛꯇ ꯌꯥꯎꯔꯛꯀꯅꯤ꯫ ꯔꯥꯁꯤ ꯃꯥꯟꯅꯕꯗꯤ ꯌꯥꯝ ꯐꯩ, ꯅꯨꯄꯥꯒ ꯅꯨꯄꯤꯒꯤ ꯔꯥꯁꯤ ꯃꯥꯟꯅꯕꯗꯤ ꯀꯩꯁꯨ ꯀꯥꯏꯗꯦ ꯍꯥꯏꯕꯁꯤ ꯊꯝꯖꯒꯦ꯫ ꯑꯗꯨꯒ ꯑꯇꯣꯞꯄꯗꯤ ꯃꯄꯣꯛ ꯅꯨꯃꯤꯠ ꯃꯥꯟꯅꯕ ꯀꯔꯤ ꯑꯗꯨꯒꯨꯝꯕꯗꯤ ꯌꯥꯔꯤꯕ ꯃꯈꯩꯗꯤ ꯇꯧꯕꯤꯔꯨꯅꯨ ꯍꯥꯏꯕꯁꯤ ꯊꯝꯖꯒꯦ꯫ ꯀꯪꯂꯩꯄꯥꯛ ꯏꯔꯝꯗꯝ ꯌꯨꯇꯨꯕ ꯆꯦꯅꯦꯜ ꯃꯥꯜꯂꯤ꯫ ꯀꯪꯂꯩꯄꯥꯛ ꯏꯔꯝꯗꯝꯅ ꯁꯨꯝꯅ ꯍꯥꯏꯕꯤꯔꯛꯏ, ꯇꯥꯕꯗ ꯌꯥꯝ ꯅꯨꯡꯉꯥꯏ ꯍꯥꯏꯗꯨꯅ ꯊꯥꯒꯠ ꯋꯥꯍꯩ ꯊꯝꯕꯤꯔꯛꯏ, ꯐꯤꯗꯕꯦꯛ ꯄꯤꯕꯤꯔꯛꯏ꯫ ꯀꯪꯂꯩꯄꯥꯛ ꯏꯔꯝꯗꯝꯕꯨꯁꯨ ꯄꯣꯊꯥꯃꯤꯟꯅꯁꯤ, ꯈꯪꯃꯤꯟꯅꯁꯤ PK ꯆꯦꯅꯦꯜꯒꯤ ꯃꯥꯏꯀꯩꯗꯒꯤ ꯉꯝꯈꯩ ꯂꯩꯇꯅ ꯊꯥꯒꯠꯆꯔꯤ, ꯑꯃꯗꯤ ꯑꯩ ꯏꯁꯥꯒꯤ ꯃꯥꯏꯀꯩꯗꯒꯤꯁꯨ ꯑꯗꯣꯝꯕꯨ ꯉꯝꯈꯩ ꯂꯩꯇꯅ ꯊꯥꯒꯠꯆꯔꯤ ꯍꯥꯏꯕ ꯋꯥꯐꯝꯁꯤ ꯊꯝꯖꯒꯦ꯫ ꯃꯇꯨꯡ ꯇꯥꯔꯛꯄꯗꯁꯨ ꯁꯤꯗꯒꯤ ꯍꯦꯟꯅ ꯐꯖꯕ ꯐꯤꯗꯕꯦꯛ ꯀꯌꯥ ꯑꯃ ꯊꯝꯕꯤꯔꯛꯀꯅꯤ ꯊꯥꯖꯩ꯫ ꯊꯥꯒꯠꯆꯔꯤ꯫ 18ꯁꯨꯕ ꯋꯥꯍꯪꯗ ꯑꯁꯨꯝꯅ ꯍꯪꯕꯤꯔꯛꯏ꯫ ꯁꯤꯗ ꯌꯦꯛꯂꯤꯕꯁꯦ ꯐꯣꯇꯣꯁꯤ ꯏꯆꯥꯅꯤꯄꯥꯅꯤ꯫ ꯑꯃꯨꯛꯇꯪ ꯎꯠꯆꯒꯦ꯫ ꯃꯊꯛꯀꯤꯁꯤꯅ ꯑꯩꯒꯤ ꯂꯨꯍꯣꯡꯕꯒꯤꯅꯤ꯫ Thank you. ꯅꯠꯇꯦ, ꯃꯈꯥ ꯑꯩꯒꯤ ꯀꯃꯦꯟ ꯑꯃ ꯄꯥꯊꯣꯛꯄꯤꯔꯛꯇꯦ, ꯑꯃꯨꯛꯇ ꯌꯦꯡꯕꯤꯌꯣ ꯍꯥꯏꯕ ꯁꯅꯥꯇꯣꯝꯕꯤꯒꯤ꯫ ꯁꯅꯥꯇꯣꯝꯕꯤꯒꯤ ꯑꯩ ꯄꯥꯗ꯭ꯔꯤꯗ, ꯁꯅꯥꯇꯣꯝꯕꯤꯒꯤ꯫ ꯁꯅꯥꯇꯣꯝꯕꯤ, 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 ꯁꯅꯥꯇꯣꯝꯕꯤ ꯌꯧꯗ꯭ꯔꯤꯌꯦ꯫ ꯆꯟ ꯁꯅꯥꯇꯣꯝꯕꯤ, ꯑꯩ 22ꯁꯨꯕꯗ ꯄꯥꯏꯈꯠꯆꯔꯛꯀꯦ꯫ ꯁꯤꯗ ꯑꯣꯏꯕ꯭ꯔꯥ ꯍꯥꯏꯗꯣ ꯑꯝꯇ ꯌꯦꯡꯕꯤꯔꯛꯑꯣ, ꯑꯗꯨꯒ ꯑꯃꯨꯛ ꯍꯥꯏꯕꯤꯔꯛꯑꯣꯀꯣ꯫ ꯌꯥꯝ ꯅꯨꯡꯉꯥꯏꯖꯩ꯫ ꯃꯦꯁꯦꯖ ꯊꯥꯕꯤꯔꯛꯄ ꯈꯨꯗꯤꯡꯃꯛ ꯉꯝꯈꯩ ꯂꯩꯇꯅ ꯊꯥꯒꯠꯆꯔꯤ꯫ ꯑꯗꯨꯒ ꯃꯔꯛ ꯊꯠꯅ ꯑꯝꯇ ꯍꯥꯏꯖꯒꯦ, ꯍꯧꯖꯤꯛ ꯃꯤꯠꯌꯦꯡ ꯇꯥꯕꯤꯔꯤꯕ ꯚ꯭ꯌꯨꯋꯔꯁꯤꯡ, ꯑꯩꯅ ꯉꯥꯡꯖꯔꯤꯕ ꯃꯌꯥꯝꯁꯤꯁꯨ ꯈꯖꯤꯛꯇꯪ ꯍꯦꯟꯅ ꯄꯨꯛꯅꯤꯡ ꯊꯧꯒꯠꯄꯤꯅꯕ ꯏꯁꯤꯡ ꯄꯤꯊꯛꯄꯒꯨꯝꯕꯅꯤ, ꯑꯩꯉꯣꯟꯗ ꯊꯝꯁ ꯑꯞ ꯑꯃꯇꯪ ꯅꯝꯕꯤꯔꯛꯑꯣ ꯍꯥꯏꯕꯁꯤꯁꯨ ꯊꯝꯖꯒꯦ꯫ Thank you. ꯃꯊꯪꯗ 18ꯁꯨꯕ ꯋꯥꯍꯪꯗ ꯆꯥꯟꯗꯅꯤ ꯑꯍꯨꯝꯁꯪꯕꯝꯅ ꯑꯁꯨꯝꯅ ꯏꯕꯤꯔꯛꯏ, ꯈ꯭ꯋꯥꯏꯗꯒꯤ ꯃꯔꯨ ꯑꯣꯏꯕꯗꯤ ꯁꯣꯁꯤꯌꯦꯜꯂꯤ ꯌꯥꯅꯔꯒ ꯅꯨꯄꯥꯒ ꯂꯩꯃꯤꯟꯅꯔꯕꯗꯤ ꯃꯆꯥ ꯑꯐꯕ ꯄꯣꯛꯏ꯫ ꯑꯗꯨ ꯅꯠꯇꯅ ꯑꯣꯛꯇꯕ ꯅꯠꯇ꯭ꯔꯒ ꯑꯣꯛꯇꯕꯤ ꯃꯑꯣꯡꯗ ꯂꯣꯏꯅꯔꯒ ꯃꯆꯥ ꯑꯣꯏꯕꯗꯨꯗꯤ ꯑꯉꯥꯡꯗ ꯑꯐꯕ ꯁꯨꯛꯄꯤ ꯄꯤꯔꯣꯏ꯫ ꯌꯥꯝꯅ ꯆꯨꯝꯃꯤ, ꯏꯆꯟ ꯆꯥꯟꯗꯅꯤ ꯑꯍꯨꯝꯁꯪꯕꯝꯅ ꯍꯥꯏꯕꯤꯔꯛꯄꯁꯤ꯫ ꯇꯧꯕꯇꯕꯨ ꯃꯃꯥꯡꯗ ꯑꯩꯅ ꯍꯥꯏꯖꯈꯤꯕꯗꯨꯅꯤ, ꯑꯩꯈꯣꯏ ꯇꯤꯟꯅꯕꯒꯤ ꯃꯑꯣꯡ ꯃꯇꯧꯁꯤꯡꯁꯤꯗ ꯀꯔꯤ ꯀꯃꯥꯏꯅ ꯇꯧꯔꯒ ꯑꯐꯕ ꯑꯣꯏꯅꯕꯒꯤꯗꯃꯛꯇ ꯍꯥꯏꯕꯗꯨꯁꯨ ꯊꯝꯖꯈꯤꯕꯅꯦ꯫ ꯃꯔꯛꯇ ꯑꯝꯇꯒ ꯂꯥꯛꯑꯦ꯫ ꯇꯥꯃꯣ, ꯅꯨꯄꯥꯅ ꯃꯟꯗꯦ, ꯅꯨꯄꯤꯅ ꯋꯦꯅꯁꯗꯦ ꯁꯦ ꯆꯥꯟꯅꯕꯤꯕ꯭ꯔꯣ? ꯑꯝꯇ ꯍꯥꯏꯕꯤꯔꯛꯑꯣ꯫ ꯆꯥꯟꯅꯗꯦ ꯔꯟꯖꯤꯇꯥ, ꯑꯗꯨ ꯌꯥꯝ ꯐꯠꯇꯕ ꯀꯩꯅꯣ ꯑꯣꯏ, ꯈꯥꯕꯩ ꯇꯥꯏ, ꯈꯥꯕꯩ ꯇꯥꯏ꯫ Thank you. ꯑꯗꯨꯒ ꯆꯥꯟꯗꯅꯤ ꯑꯍꯨꯝꯁꯪꯕꯝꯅ ꯍꯥꯏꯕꯤꯔꯛꯏꯕ ꯋꯥꯐꯝꯁꯤꯡꯁꯦ ꯑꯩꯈꯣꯏ ꯌꯥꯔꯤꯕ ꯃꯈꯩꯗꯤ ꯑꯐꯕ ꯏꯆꯥ ꯄꯨꯊꯣꯛꯀꯦ ꯍꯥꯏꯕ ꯇꯥꯔꯒꯗꯤ ꯃꯃꯥꯡꯗ ꯑꯩꯅ ꯊꯝꯖꯈꯤꯗꯨꯅꯤ, ꯇꯤꯟꯅꯒꯗꯕ ꯃꯇꯝ ꯍꯥꯏꯕꯗꯨꯗꯁꯨ ꯑꯌꯥꯝꯕ ꯌꯥꯎꯈ꯭ꯔꯕꯅꯤ꯫ ꯁꯣꯁꯤꯌꯦꯜꯂꯤ ꯌꯥꯅꯔꯒꯁꯨ ꯑꯣꯏꯁꯅꯨ, ꯌꯥꯅꯗ꯭ꯔꯒꯁꯨ ꯑꯣꯏꯁꯅꯨ, ꯌꯥꯔꯤꯕ ꯃꯈꯩꯗꯤ ꯃꯌꯥꯝꯅ ꯆꯠꯅꯔꯤꯕ ꯀꯩꯅꯣꯁꯤꯡꯁꯤꯅ ꯏꯆꯥ ꯁꯦꯝꯒꯗꯧꯔꯤꯕ ꯃꯃꯥ ꯃꯄꯥ ꯑꯣꯏꯒꯗꯧꯔꯤꯕ ꯃꯥ, ꯑꯩ, ꯅꯪ, ꯃꯥ ꯁꯤꯅ ꯄꯨꯛꯆꯦꯜ ꯈꯣꯏꯖꯦꯜ ꯇꯤꯟꯅꯅ ꯑꯃꯗꯤ ꯋꯥꯈꯜꯗ ꯑꯐꯕ ꯏꯆꯥ ꯐꯪꯅꯕꯒꯤ ꯋꯥꯈꯜꯁꯤꯗ ꯆꯦꯠꯅ ꯂꯩꯃꯤꯟꯅꯔꯦ ꯍꯥꯏꯔꯒ ꯀꯔꯤ ꯇꯧꯒꯅꯤ ꯍꯥꯏꯕꯁꯤꯡꯗꯣ ꯑꯩ ꯃꯃꯥꯡꯒꯤ ꯏꯄꯤꯁꯣꯗꯇꯁꯨ ꯊꯝꯖꯈ꯭ꯔꯕꯅꯤ꯫ ꯌꯥꯝꯅ ꯆꯨꯝꯃꯤ꯫ ꯇꯧꯕꯇꯕꯨ ꯅꯨꯡꯊꯤꯜꯒꯤ ꯃꯇꯝꯒꯨꯝꯕꯗ ꯑꯉꯥꯡ ꯁꯦꯝꯕꯗꯤ ꯐꯠꯇꯦ ꯍꯥꯏꯕꯅꯆꯤꯡꯕ ꯀꯌꯥꯗꯣ ꯍꯨꯔꯥꯟ ꯅꯂꯥꯗ ꯇꯧꯕꯒꯤ ꯃꯑꯣꯡꯗ ꯇꯧꯒꯅꯤ, ꯃꯗꯨꯅ ꯑꯐꯕ ꯑꯣꯏꯔꯣꯏ ꯀꯥꯏꯅ ꯍꯥꯏꯕꯁꯤꯁꯨ ꯊꯝꯖꯒꯦ꯫ ꯑꯗꯨꯒ ꯃꯇꯥꯡ ꯆꯥꯅ ꯏꯆꯟ ꯆꯥꯟꯗꯅꯤ ꯑꯍꯨꯝꯁꯪꯕꯝꯅ ꯍꯥꯏꯕꯤꯔꯛꯈꯤꯕ ꯃꯇꯨꯡ ꯏꯟꯅ ꯋꯥꯐꯝ ꯑꯃꯒ ꯊꯝꯖꯍꯧꯒꯦ꯫ ꯍꯧꯖꯤꯛꯀꯤ ꯃꯇꯝꯗ ꯃꯁꯤ ꯍꯧꯖꯤꯛꯀꯤ ꯃꯇꯝꯒꯤ ꯃꯧꯁꯤꯡꯅ ꯑꯃꯗꯤ ꯑꯌꯥꯝꯕꯅ ꯁꯤꯡꯅꯗꯤ ꯋꯥꯐꯝꯁꯤ ꯇꯥꯔꯒꯗꯤ ꯍꯦꯟꯅ ꯁꯥꯎꯅꯤꯡꯕ ꯀꯌꯥ ꯑꯃꯁꯨ ꯌꯥꯏ꯫ ꯑꯩ ꯍꯥꯏꯖꯔꯛꯀꯦ꯫ ꯍꯤꯖꯝ ꯔꯣꯅꯤꯅ ꯁꯨꯝ ꯑꯃꯒ ꯍꯥꯏꯕꯤꯔꯛꯑꯦ, "ꯇꯥꯃꯣ, ꯅꯨꯄꯥꯅ ꯃꯟꯗꯦ, ꯅꯨꯄꯤꯅ ꯁꯟꯗꯦ ꯆꯥꯟꯅꯕ꯭ꯔꯥ?" ꯑꯩ ꯑꯝꯇꯪ ꯌꯦꯡꯖꯔꯛꯀꯦ꯫ ꯅꯨꯄꯥꯅ ꯃꯟꯗꯦ, ꯅꯨꯄꯤꯅ ꯁꯟꯗꯦ ꯍꯥꯏꯕꯅꯦꯕꯀꯣ꯫ Monday, Tuesday, Wednesday, Thursday, Friday, Saturday, Sunday. ꯌꯥꯗꯦ, ꯌꯥꯗꯦ꯫ ꯈꯥꯕꯩ ꯇꯥꯏ, ꯐꯠꯇꯦ꯫ ꯑꯗꯨꯒ ꯍꯧꯖꯤꯛ ꯑꯩꯅ ꯍꯥꯏꯖꯅꯤꯡꯕꯗꯣ, ꯑꯩꯅ ꯍꯥꯏꯖꯒꯦ ꯇꯧꯔꯝꯕꯗꯣ, ꯌꯥꯔꯤꯕ ꯃꯈꯩꯗꯤ ꯑꯉꯥꯡ ꯄ꯭ꯔꯦꯒꯅꯦꯟ ꯑꯣꯏꯔꯤꯉꯩ ꯃꯇꯝꯗ, ꯑꯉꯥꯡ ꯃꯤꯔꯣꯜꯂꯤꯉꯩ ꯃꯇꯝꯁꯦ, ꯑꯩꯈꯣꯏ ꯀ꯭ꯋꯥ ꯆꯥꯕ, ꯐꯠꯇꯕ ꯆꯤꯟꯖꯥꯛ ꯆꯥꯕꯁꯤ ꯌꯥꯔꯤꯕ ꯃꯈꯩ ꯇꯧꯕꯤꯔꯒꯅꯨ꯫ ꯃꯇꯥꯡ ꯑꯁꯤꯗ ꯑꯩꯅ ꯍꯥꯏꯖꯅꯤꯡꯕꯗꯤ, ꯑꯩꯅ ꯑꯉꯥꯡ ꯑꯃ ꯅꯥꯎꯄꯨꯗꯨꯅ ꯂꯩꯔꯤ ꯃꯇꯝꯗ, ꯃꯗꯨꯗ ꯀ꯭ꯋꯥ ꯆꯥꯈꯤꯕ, ꯀ꯭ꯋꯥ ꯆꯥꯔꯒ ꯑꯉꯥꯡ ꯑꯣꯏꯔꯛꯇꯣꯏꯅꯦ, ꯍꯌꯦꯡ ꯑꯉꯥꯡ ꯄꯣꯛꯂꯛꯇꯣꯏꯅꯦ꯫ ꯄꯣꯛꯂꯛꯀꯗꯣꯏꯕ ꯑꯉꯥꯡꯗꯨꯅ ꯅꯤꯁꯥ ꯆꯥꯔꯣꯏꯗꯕꯒꯤ ꯃꯔꯝ ꯀꯔꯤꯅꯣ? ꯋꯥꯐꯝꯁꯦ ꯑꯩ ꯊꯝꯖꯒꯦ꯫ ꯑꯗꯨꯅ ꯌꯥꯔꯤꯕ ꯃꯈꯩꯗꯤ ꯑꯩꯈꯣꯏꯅ ꯋꯥꯐꯝꯁꯤꯒ ꯈꯤꯇꯪ ꯆꯥꯟꯅꯅ ꯑꯩꯅ ꯍꯥꯏꯖꯍꯧꯕꯅꯤ꯫ ꯑꯩꯈꯣꯏꯅ ꯑꯉꯥꯡꯁꯤꯡ ꯑꯐꯕ ꯑꯣꯏꯍꯟꯒꯦ ꯍꯥꯏꯕ ꯇꯥꯔꯒꯗꯤ ꯃꯃꯥ ꯑꯣꯏꯒꯗꯧꯔꯤꯕꯁꯤꯡꯒꯤ ꯈꯨꯠꯇ ꯌꯥꯝ ꯂꯩ꯫ ꯐꯅ ꯀ꯭ꯋꯥ ꯆꯥꯔꯝꯕ ꯇꯥꯔꯒꯁꯨ ꯀ꯭ꯋꯥ ꯊꯥꯗꯣꯛꯄꯤꯌꯨ ꯍꯥꯏꯕꯁꯤ ꯊꯝꯖꯒꯦ꯫ ꯑꯩꯈꯣꯏꯅ ꯋꯣꯝꯁ ꯑꯉꯥꯡ ꯈꯥꯎꯕ ꯁꯤꯒꯁꯨ ꯑꯉꯥꯡ ꯀ꯭ꯋꯥ ꯖꯔꯗꯥꯒꯤꯁꯨ ꯌꯥꯝ ꯆꯥꯟꯅꯗꯕ ꯑꯃ ꯑꯣꯏꯕꯅꯤ꯫ ꯑꯗꯨ ꯄꯣꯛꯂꯛꯀꯗꯧꯔꯤꯕ ꯑꯉꯥꯡꯁꯤꯁꯨ ꯀꯝꯄꯜꯁꯔꯤ ꯅꯤꯁꯥ ꯆꯥꯕ ꯍꯥꯏꯁꯤꯗꯤ ꯑꯗꯨꯃꯛ ꯊꯣꯛꯀꯅꯤ ꯍꯥꯏꯕꯁꯤ ꯑꯩ ꯊꯝꯖꯒꯦ꯫ ꯃꯗꯨꯅ ꯌꯥꯔꯤꯕ ꯃꯈꯩ ꯑꯐꯕ ꯏꯆꯥ ꯁꯦꯝꯁꯤ, ꯅꯤꯁꯥꯕꯨ ꯊꯥꯗꯣꯛꯄꯤꯌꯨ ꯍꯥꯏꯕꯁꯤꯁꯨ ꯑꯩ ꯊꯝꯖꯒꯦ꯫ ꯊꯥꯒꯠꯆꯔꯤ꯫ 19ꯁꯨꯕ ꯋꯥꯍꯪꯗ ꯖꯣꯁꯨꯋꯥ ꯁꯤꯝꯐꯨꯏꯅ ꯏꯕꯤꯔꯛꯏ꯫ ꯖꯣꯁꯤꯌꯥ ꯁꯤꯝꯐꯨꯅꯤ, ꯗ꯭ꯔꯤꯝꯂꯦꯟ ꯕ꯭ꯔꯗꯔ ꯁ꯭ꯄꯤꯆ ꯇꯥꯕ ꯌꯥꯝ ꯅꯨꯡꯉꯥꯏ꯫ Thank you, thank you, ꯗ꯭ꯔꯤꯝꯂꯦꯟ ꯏꯟꯗꯨꯖꯟ꯫ ꯑꯩꯒꯤ ꯆꯦꯅꯦꯜꯕꯨꯁꯨ ꯌꯥꯝ ꯑꯗꯨꯛꯀꯤ ꯃꯇꯤꯛ ꯄꯨꯛꯅꯤꯡ ꯊꯧꯒꯠꯄꯤꯔꯤꯕ ꯑꯃꯗꯤ ꯃꯤꯠꯌꯦꯡ ꯇꯥꯕꯤꯔꯤꯕ ꯑꯩꯒꯤ ꯚ꯭ꯌꯨꯋꯔꯅꯤ, ꯊꯥꯒꯠꯆꯔꯤ꯫ ꯑꯗꯨꯒ ꯔꯣꯅꯤ ꯍꯤꯖꯝ, ꯇꯥꯃꯣ, ꯂꯨꯍꯣꯡꯕ ꯃꯇꯝꯗꯤ ꯂꯦꯞꯈ꯭ꯔꯦ, ꯀꯝꯗꯧꯅꯤ? ꯑꯐꯕ ꯆꯥꯅꯕ ꯌꯥꯔꯣꯏꯗ꯭ꯔꯥ? ꯑꯩꯅ ꯑꯗꯣ ꯑꯝꯇꯪ ꯇꯥꯟꯅꯁꯦ꯫ ꯑꯩ ꯊꯣꯏꯗꯣꯛꯅ ꯎꯅꯕ ꯈꯣꯠꯄ ꯃꯇꯝꯗ ꯑꯩ ꯊꯕꯛ ꯌꯥꯝ ꯆꯤꯜꯂꯦ ꯍꯧꯖꯤꯛꯁꯦ꯫ ꯇꯧꯕꯇꯕꯨ ꯐꯣꯟꯗ ꯀꯔꯤ ꯂꯩ ꯍꯥꯏꯕꯁꯤꯡꯗꯣ ꯑꯩ ꯉꯁꯥꯏ ꯄꯤꯖꯈꯤꯕ ꯅꯝꯕꯔ ꯅꯠꯇ꯭ꯔꯒ ꯑꯩ ꯀꯃꯦꯟ ꯕꯣꯛꯁꯇ ꯁꯨꯝ ꯍꯥꯏꯕꯤꯔꯛꯑꯣ꯫ ꯑꯩꯒꯤ ꯐꯣꯟ ꯅꯝꯕꯔ ꯑꯃꯨꯛꯀ ꯍꯥꯏꯖꯔꯛꯀꯦ, 7005983396꯫ ꯑꯩꯉꯣꯟꯗ ꯑꯩꯒꯤ ꯄꯩꯁꯥꯒꯤ ꯀꯔꯤꯒꯤ ꯑꯩꯉꯣꯟꯗ ꯀꯔꯤꯝ ꯂꯩꯇꯦ꯫ ꯃꯌꯥꯝꯅ ꯅꯨꯡꯉꯥꯏꯈꯤꯕ, ꯃꯌꯥꯝ ꯅꯨꯡꯉꯥꯏꯃꯤꯟꯅꯕ, ꯑꯐꯕ ꯑꯣꯏꯃꯤꯟꯅꯕ, ꯍꯥꯏꯗꯤ ꯃꯥ ꯑꯃꯅ ꯁꯤꯃ ꯇꯧꯕꯤꯔꯝꯃꯦ ꯍꯥꯏꯅ ꯃꯇꯝ ꯑꯃꯗ ꯑꯩꯕꯨ ꯁꯤꯡꯊꯥꯕꯤꯔꯛꯄ, ꯃꯗꯨꯅ ꯑꯩꯒꯤ ꯑꯄꯦꯟꯕ ꯑꯣꯏꯒꯗꯧꯔꯤꯕꯅꯤ꯫ ꯑꯗꯨꯅ ꯑꯩ ꯀꯔꯤꯒꯨꯝꯕ ꯈꯔ ꯀꯥꯟꯅꯕ ꯈꯪꯃꯤꯟꯅꯕ, ꯂꯧꯃꯤꯟꯅꯁꯤ, ꯈꯪꯃꯤꯟꯅꯕ ꯀꯥꯟꯅꯕ ꯈꯔ ꯇꯧꯃꯤꯟꯅꯁꯤ ꯍꯥꯏꯕꯒꯤꯗꯃꯛꯇ ꯃꯌꯥꯝꯗ ꯑꯩ ꯐꯣꯟ ꯅꯝꯕꯔꯁꯦ ꯍꯥꯏꯖꯕꯅꯤ꯫ ꯑꯃꯨꯛꯀ ꯍꯥꯏꯖꯒꯦ, 7005983396꯫ ꯂꯣꯡꯖꯝ ꯖꯌꯟꯇ, ꯇꯥꯃꯣ, ꯅꯨꯄꯤꯁꯨ ꯁꯇꯔꯗꯦ, ꯅꯨꯄꯥꯁꯨ ꯁꯇꯔꯗꯦ, ꯑꯅꯤꯁꯤ ꯆꯥꯟꯅꯕ꯭ꯔꯥ? ꯑꯩ ꯍꯥꯏꯖꯈ꯭ꯔꯦ, ꯆꯥꯟꯅꯔꯣꯏ꯫ ꯃꯄꯣꯛ ꯅꯨꯃꯤꯠ ꯃꯥꯟꯅꯕꯁꯦ ꯂꯧꯅꯕꯤꯅꯨ ꯍꯥꯏꯕꯁꯤ ꯑꯩ ꯑꯃꯨꯛꯀꯁꯨ ꯍꯥꯏꯖꯒꯦ꯫ ꯑꯗꯨꯒ ꯔꯥꯁꯤ ꯃꯥꯟꯅꯕꯒꯤ ꯑꯣꯏꯅꯗꯤ ꯌꯥꯏ ꯍꯥꯏꯕꯗꯨꯅꯤ, ꯑꯗꯨꯒ ꯃꯄꯣꯛ ꯅꯨꯃꯤꯠ ꯃꯥꯟꯅꯕꯁꯤꯃꯗꯤ ꯂꯧꯕꯤꯔꯅꯨ ꯍꯥꯏꯕꯁꯤꯃ ꯑꯩ ꯑꯃꯨꯛꯀ ꯍꯥꯏꯖꯒꯦ꯫ ꯑꯗꯨꯅ ꯖꯣꯁꯨꯋꯥ ꯁꯤꯝꯐꯤꯅ ꯏꯕꯤꯔꯛꯄꯗꯣ, ꯅꯨꯄꯥ ꯃꯟꯗꯦ ꯑꯣꯏꯔꯒ ꯅꯨꯄꯤꯅ ꯋꯦꯅꯁꯗꯦꯒꯤ ꯑꯃꯇ ꯍꯥꯏꯕꯤꯔꯛꯑꯣ꯫ ꯁꯤ ꯆꯞ ꯃꯥꯟꯅꯩ, ꯈꯥꯕꯩ ꯇꯥꯕ ꯉꯥꯛꯇꯅꯦ ꯍꯥꯏꯕꯤꯔꯛꯏꯕꯁꯤꯡꯁꯦ꯫ ꯐꯠꯇꯕ ꯑꯣꯏ꯫ ꯐꯠꯇꯕ ꯑꯣꯏꯕꯁꯤꯡꯁꯦ ꯑꯃꯨꯛ ꯀꯔꯤ ꯇꯧꯒꯅꯤ ꯍꯥꯏꯕꯗꯨꯗꯤ, ꯃꯁꯤꯒꯤ ꯗꯤꯇꯦꯜꯗꯨꯗꯤ, ꯗꯔꯀꯥꯔ ꯂꯩꯕ, ꯈꯪꯕꯤꯅꯤꯡꯕ ꯂꯩꯕꯗꯨꯗꯤ ꯑꯩ ꯇꯣꯉꯥꯟꯅ ꯁꯤꯃꯗꯤ ꯃꯌꯥꯝꯗ ꯍꯥꯏꯗꯣꯛꯄ ꯌꯥꯗꯕ ꯑꯃ ꯑꯣꯏꯕꯅ ꯃꯔꯝ ꯑꯣꯏꯔꯒ, ꯃꯤ ꯃꯤꯗꯨꯒꯤ ꯑꯣꯏꯅ ꯄꯨꯝꯅꯃꯛ ꯑꯄꯨꯟꯕꯤꯒꯤ ꯑꯣꯏꯅ ꯍꯥꯏꯕ ꯌꯥꯗꯕ ꯑꯃ ꯂꯩ꯫ ꯑꯗꯨꯅ ꯃꯤ ꯃꯁꯥ ꯃꯁꯥꯗꯨꯒꯤ ꯑꯣꯏꯅ ꯍꯥꯏꯒꯗꯕ ꯄꯣꯠ ꯑꯣꯏꯕꯅꯤꯅ, ꯇꯣꯉꯥꯟꯅꯁꯨ ꯑꯗꯨꯃꯗꯤ ꯀꯔꯤ ꯂꯩꯒꯦ, ꯀꯔꯤ ꯂꯩꯒꯦ ꯍꯥꯏꯕꯗꯣ, ꯀꯔꯤ ꯇꯧꯔꯒ ꯌꯥꯒꯦ ꯍꯥꯏꯕꯁꯤꯡꯗꯨꯗꯤ ꯑꯗꯨ ꯇꯞꯅ ꯑꯗꯨꯝ ꯈꯟꯅꯃꯤꯟꯅꯁꯤ꯫ ꯇꯣꯉꯥꯟꯅ ꯄꯔꯁꯣꯅꯦꯜ ꯑꯣꯏꯅ ꯁꯨꯝ ꯍꯥꯏꯕꯤꯔꯛꯑꯣ ꯍꯥꯏꯕꯁꯤ ꯑꯩ ꯊꯝꯖꯒꯦ꯫ ꯊꯥꯒꯠꯆꯔꯤ, ꯖꯣꯁꯨꯋꯥ ꯁꯤꯝꯐꯨꯏ, ꯉꯝꯈꯩ ꯂꯩꯇꯅ ꯊꯥꯒꯠꯆꯔꯤ꯫ ꯃꯊꯪꯗ 20ꯁꯨꯕ ꯋꯥꯍꯪ ꯍꯪꯕꯤꯔꯛꯄꯁꯤ ꯑꯣꯏꯅꯥꯝ ꯖꯣꯟ, ꯑꯣꯏꯅꯥꯝ ꯖꯣꯟꯅ ꯑꯁꯨꯝꯅ ꯍꯪꯕꯤꯔꯛꯏ, ꯏꯌꯥꯝꯕ, ꯃꯇꯝ ꯄꯨꯝꯕꯗ ꯏꯌꯥꯝꯕꯕꯨ ꯏꯁꯣꯔꯅ ꯊꯧꯖꯥꯟꯕꯤꯕ ꯑꯣꯏꯁꯅꯨ, ꯃꯤꯌꯥꯝꯒꯤ ꯁꯦꯕꯥ ꯀꯨꯏꯅ ꯇꯧꯕ ꯑꯣꯏꯕꯤꯌꯨ ꯏꯌꯥꯝꯕ꯫ ꯊꯥꯒꯠꯆꯔꯤ ꯖꯣꯟ ꯑꯣꯏꯅꯥꯝ, ꯑꯁꯨꯝꯅ ꯊꯥꯒꯠ ꯋꯥꯍꯩ ꯊꯝꯕꯤꯔꯛꯄꯁꯤꯅ ꯍꯦꯟꯅ ꯑꯩꯈꯣꯏꯗ ꯌꯥꯝ ꯅꯨꯡꯉꯥꯏꯖꯈ꯭ꯔꯦ, ꯄꯨꯛꯅꯤꯡ ꯊꯧꯒꯠꯄꯤꯈ꯭ꯔꯦ꯫ ꯍꯦꯟꯅ ꯃꯇꯝ ꯁꯥꯡꯅ ꯁꯤꯗ ꯍꯦꯟꯅ ꯐꯖ ꯐꯖꯕ ꯇꯧꯕ ꯉꯝꯅꯕꯒꯤꯗꯃꯛ ꯍꯣꯠꯅꯖꯒꯦ ꯍꯥꯏꯕꯁꯤ ꯊꯝꯖꯒꯦ꯫ ꯊꯥꯒꯠꯆꯔꯤ ꯖꯣꯟ ꯑꯣꯏꯅꯥꯝ꯫ ꯃꯊꯪꯗ ꯖꯣꯟ ꯑꯣꯏꯅꯥꯝꯕꯁꯨ ꯃꯇꯝ ꯈꯨꯗꯤꯡꯃꯛꯇ ꯃꯥꯏ ꯄꯥꯛꯄ ꯑꯣꯏꯕꯤꯌꯨ ꯍꯥꯏꯕꯁꯤ PK ꯆꯦꯅꯦꯜꯒꯤ ꯃꯥꯏꯀꯩꯗꯒꯤ ꯊꯝꯖꯒꯦ꯫ 21ꯁꯨꯕ ꯋꯥꯍꯪ ꯑꯁꯤ ꯔꯦꯕꯤꯇꯥ ꯕ꯭ꯂꯣꯒꯔꯅ ꯍꯥꯏꯕꯤꯔꯛꯏ꯫ ꯔꯦꯕꯤꯇꯥ ꯕ꯭ꯂꯣꯒꯔꯅ ꯀꯔꯤ ꯍꯥꯏꯔꯤꯕ ꯑꯩ ꯌꯦꯡꯖꯔꯛꯀꯦ꯫ ꯑꯣꯖꯥ, ꯅꯨꯄꯥꯅ ꯁꯒꯣꯜꯁꯦꯟ ꯑꯗꯨꯒ ꯅꯨꯄꯤꯅ ꯅꯣꯡꯃꯥꯏꯖꯤꯡꯁꯦ ꯆꯥꯟꯅꯕ꯭ꯔꯥ? ꯄ꯭ꯂꯤꯖ ꯑꯃꯠꯇ ꯍꯥꯏꯕꯤꯔꯛꯎ꯫ ꯔꯦꯕꯤꯇꯥ ꯕ꯭ꯂꯣꯒꯔ, ꯀꯪꯒ꯭ꯔꯦꯆꯨꯂꯦꯁꯟ, ꯀꯪꯒ꯭ꯔꯦꯆꯨꯂꯦꯁꯟ, ꯌꯥꯝꯅ ꯐꯩ꯫ ꯑꯅꯤꯁꯤ ꯌꯥꯝꯅ ꯐꯕ ꯑꯗꯨꯒꯨꯝꯕ ꯌꯥꯝꯅ ꯆꯥꯟꯅꯕ ꯅꯨꯃꯤꯠ ꯑꯃ ꯍꯥꯏꯗꯨ ꯑꯣꯏꯔꯦ꯫ ꯑꯗꯣꯝꯒꯤꯗꯃꯛꯇꯗꯤ ꯌꯥꯝꯅ ꯂꯥꯏꯕꯛ ꯐꯕ ꯅꯨꯃꯤꯠ ꯍꯥꯏꯕꯗꯨ ꯑꯣꯏꯔ ꯃꯥꯜꯂꯦ꯫ ꯑꯗꯨꯅ ꯔꯦꯕꯤꯇꯥ ꯕ꯭ꯂꯣꯒꯔ, ꯃꯥꯏ ꯄꯥꯛꯄ ꯑꯣꯏꯕꯤꯌꯨ ꯍꯥꯏꯕꯁꯤꯁꯨ ꯊꯝꯖꯒꯦ꯫ ꯂꯣꯏꯅꯅ ꯉꯁꯥꯏꯗꯒꯤ ꯈꯧꯔꯥꯡꯅ ꯉꯥꯏꯕꯤꯔꯤꯕ, ꯃꯦꯁꯦꯖꯇ ꯍꯟꯖꯤꯟ ꯍꯟꯖꯤꯟ ꯍꯥꯏꯕꯤꯔꯛꯏꯕ 22ꯁꯨꯕ ꯋꯥꯍꯪꯅꯤ꯫ ꯁꯅꯥꯇꯣꯝꯕꯤ ꯍꯥꯎꯕꯤꯖꯝꯒꯤ ꯏꯕꯤꯔꯦ ꯑꯗꯨ ꯃꯦꯁꯦꯖ ꯑꯃ ꯊꯥꯕꯤꯔꯛꯑꯦ, ꯑꯝꯇ ꯄꯥꯏꯒꯦ꯫ ꯁꯅꯥꯇꯣꯝꯕꯤ ꯋꯥꯔꯧꯕꯤꯔꯣꯏ꯫ ꯕꯦꯝꯃ ꯉꯥꯊꯦꯝ, ꯅꯨꯄꯥꯅ ꯀꯔꯀꯠ ꯔꯥꯁꯤꯅꯦ, ꯑꯗꯨꯒ ꯅꯨꯄꯤꯅ ꯃꯤꯅ ꯔꯥꯁꯤꯅꯦ, ꯆꯥꯟꯅꯕ꯭ꯔꯥ ꯍꯥꯏꯕꯤꯔꯛꯑꯣ꯫ ꯔꯥꯁꯤꯒꯤꯁꯤꯃꯗꯤ ꯑꯩ ꯍꯧꯖꯤꯛ ꯍꯥꯏꯖꯔꯔꯣꯏꯒꯦ, ꯋꯥꯔꯧꯕꯤꯔꯣꯏ꯫ ꯑꯩꯒꯤ ꯇꯥꯡꯀꯛ ꯑꯃ ꯂꯥꯛꯈꯤꯅꯤ, ꯏꯄꯤꯁꯣꯗ ꯑꯃ, ꯑꯗꯨꯁꯨ ꯍꯥꯏꯐꯦꯠ ꯌꯦꯡꯕꯤꯔꯣ꯫ ꯑꯩ ꯏꯄꯤꯁꯣꯗ ꯑꯃ ꯂꯥꯛꯑꯅꯤ, ꯍꯌꯦꯡ ꯏꯄꯤꯁꯣꯗ ꯑꯃ ꯅꯠꯇ꯭ꯔ ꯑꯅꯤꯒꯤ ꯃꯇꯨꯡꯗ ꯁꯨꯝ ꯂꯥꯛꯑꯅꯤ ꯍꯥꯏꯅ ꯍꯥꯏꯖꯒꯦ꯫ ꯑꯗꯨꯒ ꯔꯥꯁꯤ ꯈꯛꯀꯤ ꯑꯩ ꯑꯃ ꯄꯥꯏꯖꯔꯛꯈꯤꯒꯦ, ꯃꯌꯥꯝꯅ ꯈꯧꯔꯥꯡꯅ ꯉꯥꯏꯕꯤꯌꯨ꯫ ꯑꯗꯨꯗ ꯑꯩ ꯁꯨꯝ ꯍꯥꯏꯖꯔꯛꯀꯦ, ꯅꯨꯃꯤꯗꯥꯡꯗ ꯍꯥꯏꯕ ꯌꯥꯗꯕꯁꯨ ꯂꯩꯕꯅꯤꯅ꯫ ꯃꯊꯪꯗ ꯑꯕꯦꯝꯃ ꯈ꯭ꯋꯥꯏꯔꯥꯛꯄꯝ, ꯅꯨꯄꯥꯅ ꯇ꯭ꯋꯤꯁꯗꯦ, ꯅꯨꯄꯤꯅ ꯁꯇꯔꯗꯦ, ꯁꯤꯗꯤ ꯆꯥꯟꯅꯕ꯭ꯔꯥ? ꯇ꯭ꯋꯤꯁꯗꯦ, ꯅꯨꯄꯤꯅ Saturday, Tuesday, Wednesday, Thursday, Friday, Saturday ꯍꯥꯏꯕꯅꯤ꯫ ꯆꯐꯨ ꯃꯁꯦꯟ ꯇꯥꯃꯤꯟꯅꯩ, ꯀꯌꯥ ꯑꯐꯕ ꯑꯣꯏꯗꯦ꯫ ꯀꯨꯏꯅ ꯑꯐꯕ ꯑꯣꯏꯗꯕꯒꯤ ꯂꯝꯕꯤ ꯑꯃ ꯂꯩ꯫ ꯀꯔꯤ ꯑꯐꯠꯇꯕꯅꯣ ꯍꯥꯏꯕꯗꯨꯗꯤ ꯑꯩ ꯀꯣꯟꯅ ꯍꯥꯏꯖꯔꯒꯦ꯫ ꯑꯗꯨꯒ ꯂꯣꯡꯖꯝ ꯖꯌꯟꯇ ꯑꯃꯨꯛꯀ ꯏꯕꯤꯔꯛꯑꯦ, ꯇꯥꯃꯣ, ꯑꯐꯕ ꯑꯉꯥꯡ ꯑꯃ ꯐꯪꯅꯕ ꯍꯣꯠꯅꯕꯗ ꯃꯃꯥꯒ ꯃꯄꯥꯒꯁꯦ ꯀꯅꯥꯅ ꯊꯧꯗꯥꯡ ꯍꯦꯟꯅ ꯆꯥꯎꯒꯦ? ꯑꯝꯇ ꯍꯥꯏꯕꯤꯔꯛꯑꯣ꯫ ꯑꯁꯤꯗꯤ ꯊꯧꯗꯥꯡꯁꯤꯗꯤ ꯑꯉꯥꯡ ꯐꯪꯅꯕꯒꯤꯗꯃꯛꯇꯗꯤ ꯃꯃꯥꯁꯨ ꯃꯄꯥꯁꯨ ꯆꯞ ꯃꯥꯟꯅꯕ ꯊꯧꯗꯥꯡ ꯂꯧꯃꯤꯟꯅꯕ ꯇꯥꯏ ꯍꯥꯏꯕꯁꯦ ꯑꯩ ꯊꯝꯖꯒꯦ꯫ ꯑꯃꯅ ꯍꯦꯜꯂꯦ ꯍꯥꯏꯕ ꯂꯩꯇꯦ, ꯑꯃꯅ ꯍꯦꯜꯂꯦ ꯍꯥꯏꯕ ꯂꯩꯇꯦ꯫ ꯑꯗꯨꯒ ꯆꯞ ꯃꯥꯟꯅꯩ ꯍꯥꯏꯕꯗꯤ ꯃꯄꯥ ꯑꯣꯏꯒꯗꯧꯔꯤꯕꯅꯤꯅ ꯈꯜꯂꯤꯕꯁꯨ, ꯃꯃꯥ ꯑꯣꯏꯒꯗꯧꯔꯤꯕꯅꯤꯅ ꯈꯜꯂꯤꯕ ꯈꯨꯗꯤꯡꯃꯛꯇꯁꯨ ꯑꯅꯤꯃꯛꯁꯤ ꯋꯥꯈꯜ ꯃꯥꯟꯅꯅ ꯄꯨꯟꯅ ꯄꯨꯟꯃꯤꯟꯅꯔꯒ ꯑꯩ ꯁꯤ ꯄꯥꯝꯃꯤ, ꯁꯤ ꯄꯥꯝꯃꯤ ꯍꯥꯏꯅꯕ ꯑꯃ ꯌꯥꯝ ꯆꯪꯉꯤ꯫ ꯃꯗꯨ ꯍꯥꯏꯅꯕꯒꯤ ꯃꯇꯝꯁꯦ ꯀꯔꯝꯕ ꯃꯇꯝ ꯂꯩꯅꯤ ꯍꯥꯏꯕꯗꯨ ꯑꯩꯅ ꯃꯃꯥꯡꯒꯤ ꯇꯥꯡꯀꯛ ꯑꯃꯗ ꯍꯥꯏꯖꯈ꯭ꯔꯕꯅꯤ꯫ ꯃꯌꯥꯝ ꯑꯉꯥꯡ ꯑꯐꯕ ꯁꯦꯝꯅꯕꯒꯤ ꯃꯇꯝ ꯍꯥꯏꯅ ꯃꯇꯝ ꯑꯃ ꯂꯩꯈꯤꯕꯗꯨꯗ, ꯃꯗꯨꯒꯤ ꯃꯥꯡꯑꯣꯏꯅꯅ ꯐꯝꯃꯤꯟꯅꯔꯒ ꯀꯥꯗꯨꯗ ꯋꯥꯔꯤ ꯋꯥꯇꯥꯏꯗꯨ ꯐꯖꯅ ꯁꯥꯟꯅꯔꯒ ꯐꯣꯇꯣꯅꯆꯤꯡꯕ ꯀꯌꯥ ꯑꯃ ꯊꯦꯠꯂꯒ ꯑꯐ ꯑꯐꯕ ꯐꯣꯇꯣ ꯊꯦꯠꯂ ꯇꯧꯒꯗꯕꯅꯤ ꯍꯥꯏꯕꯅꯆꯤꯡꯕ ꯑꯩ ꯃꯃꯥꯡꯒꯤ ꯇꯥꯡꯀꯛ ꯍꯥꯏꯖꯈꯤꯕꯅꯤꯅ ꯅꯣꯡꯖꯝ ꯖꯌꯟꯇ ꯊꯥꯒꯠꯆꯔꯤ꯫ ꯃꯊꯪꯗ ꯁꯨꯔꯖ ꯉꯥꯡꯕꯝ, ꯅꯨꯄꯤꯅ ꯃꯟꯗꯦ, ꯅꯨꯄꯥꯅ ꯊꯔꯁꯗꯦ ꯍꯥꯏꯔꯤꯔꯥ ꯇ꯭ꯌꯨꯁꯗꯦ ꯍꯥꯏꯔ ꯑꯩ ꯈꯪꯖꯗ꯭ꯔꯦ꯫ ꯊꯔꯁꯗꯦ ꯑꯝꯇ ꯍꯥꯏꯕꯤꯔꯛꯑꯣ, ꯃꯟꯗꯦ, ꯇ꯭ꯌꯨꯁꯗꯦ, ꯋꯦꯅꯁꯗꯦ, ꯊꯔꯁꯗꯦ, ꯃꯟꯗꯦ, ꯇ꯭ꯌꯨꯁꯗꯦ꯫ ꯌꯥꯝ ꯐꯩ, ꯁꯨꯔꯖ ꯉꯥꯡꯕꯝ, ꯂꯥꯏꯕꯛ ꯐꯩ, ꯌꯥꯝꯅ ꯐꯩ ꯍꯥꯏꯕꯁꯤ ꯊꯝꯖꯒꯦ꯫ ꯑꯗꯣ ꯏꯆꯟ ꯁꯅꯥꯇꯣꯝꯕꯤ ꯋꯥꯔꯧꯕꯤꯔꯝꯃꯅꯤ, ꯄꯥꯊꯖꯔꯛꯑꯒꯦ꯫ ꯏꯆꯟ ꯁꯅꯥꯇꯣꯝꯕꯤ, ꯋꯥꯍꯪꯁꯤ ꯆꯨꯝꯕ꯭ꯔꯥ ꯑꯝꯇ ꯌꯦꯡꯕꯤꯌꯣ꯫ ꯃꯦꯁꯦꯖꯁꯤ ꯃꯊꯪ ꯃꯊꯪ ꯂꯥꯛꯄꯁꯤꯗ ꯑꯩ ꯉꯥꯛꯇꯪ ꯌꯥꯝꯅ ꯑꯃꯨꯛ ꯆꯤꯡꯊꯅꯗꯣꯔꯦꯅ ꯇꯧꯖꯕꯅꯤ꯫ ꯍꯟꯗꯛꯇꯤ ꯏꯆꯟꯒꯤ ꯍꯥꯟꯅ ꯁꯨꯝ ꯂꯧꯈꯠꯆꯔꯒꯦ꯫ ꯅꯨꯄꯥꯅ ꯁꯟꯗꯦ ꯑꯣꯏꯕ ꯑꯗꯨꯒ ꯅꯨꯄꯤꯅ ꯊꯔꯁꯗꯦ ꯑꯣꯏꯕꯁꯦ ꯈꯪꯖꯅꯤꯡꯉꯤ, ꯑꯃꯨꯛꯇ ꯍꯥꯏꯕꯤꯔꯛꯑꯣ ꯍꯥꯏꯕꯅꯦ꯫ ꯁꯤꯒꯤ ꯋꯥꯍꯪꯁꯦ ꯆꯨꯝꯕ꯭ꯔꯥ, ꯁꯅꯥꯇꯣꯝꯕꯤ ꯍꯥꯎꯕꯤꯖꯝ? ꯁꯅꯥꯇꯣꯝꯕꯤ ꯍꯥꯎꯕꯤꯖꯝꯅ ꯍꯪꯕꯤꯔꯛꯄ ꯋꯥꯍꯪꯁꯦ, ꯅꯨꯄꯥꯅ ꯁꯟꯗꯦ, ꯅꯨꯄꯤꯅ ꯊꯔꯁꯗꯦ ꯑꯣꯏꯕ ꯍꯥꯏꯕꯅꯤ꯫ ꯋꯦꯅꯁꯗꯦꯒ ꯑꯣꯏꯔꯝꯃꯒꯗꯤ ꯌꯥꯝ ꯐꯕ ꯑꯣꯏꯒꯗꯕꯅꯤ, ꯑꯗꯨꯕꯨ ꯑꯐꯕ ꯀꯌꯥ ꯑꯣꯏꯗꯦ, ꯏꯆꯟ ꯁꯅꯥꯇꯣꯝꯕꯤ꯫ ꯑꯐꯕ ꯀꯌꯥ ꯑꯣꯏꯗꯦ ꯍꯥꯏꯕꯁꯤꯁꯨ ꯑꯩ ꯊꯝꯖꯒꯦ꯫ ꯏꯆꯥꯅꯤꯄꯥꯅꯤ ꯁꯤ ꯂꯥꯛꯏꯁꯦ꯫ ꯏꯆꯥꯅꯤꯄꯥꯅꯤ꯫ ꯍꯥꯏ ꯃꯌꯥꯝ ꯑꯝꯇ ꯍꯥꯏꯔꯝꯃꯨ꯫ Thank you, sir. Thank you. Thank you ꯍꯥꯏꯔꯝꯃꯨ꯫ ꯑꯣꯀꯦ꯫ ꯑꯗꯨꯅ ꯏꯆꯟ ꯁꯅꯥꯇꯣꯝꯕꯤ ꯍꯥꯎꯕꯤꯖꯝ, ꯀꯔꯤ ꯂꯩꯒꯦ, ꯀꯔꯤ ꯂꯩꯒꯦ ꯍꯥꯏꯕꯗꯨ ꯑꯃꯨꯛ ꯏꯆꯤꯟ ꯏꯅꯥꯎ ꯇꯥꯃꯤꯟꯅꯈꯤꯁꯤꯀꯣ꯫ ꯑꯗꯨꯒ ꯑꯦꯛꯁꯂꯦꯟꯁꯤ ꯍꯩꯁꯅꯥ, ꯅꯨꯄꯥꯅ ꯁꯇꯔꯗꯦ, ꯅꯨꯄꯤꯅ ꯁꯟꯗꯦ, ꯅꯨꯄꯥꯅ ꯁꯇꯔꯗꯦ, ꯅꯨꯄꯤꯅ ꯁꯟꯗꯦ, ꯆꯥꯡ ꯑꯃꯗ ꯁꯨꯝ ꯌꯥꯏ, ꯀꯩꯁꯨ ꯀꯥꯏꯗꯦ ꯍꯥꯏꯅ ꯈꯟꯖꯩ꯫ ꯑꯗꯨꯒ ꯗ꯭ꯔꯤꯝꯂꯦꯟ, good boy, thank you, thank you, ꯏꯆꯥꯅꯦ꯫ ꯑꯗꯨꯒ ꯃꯩꯅꯝ ꯁꯔꯠꯆꯟꯗ꯭ꯔ, ꯑꯉꯥꯡꯁꯦ ꯌꯥꯝꯅ ꯅꯨꯡꯁꯤ, thank you, thank you ꯁꯔꯠꯆꯟꯗ꯭ꯔ꯫ ꯑꯗꯨꯒ ꯆꯠꯂꯣ꯫ ꯏꯆꯥ ꯉꯥꯛꯇꯪ ꯄꯝꯒꯦ ꯉꯁꯤꯗꯤ꯫ ꯑꯆꯥꯄꯣꯠ ꯆꯥꯒꯦ ꯍꯥꯏꯔ ꯅꯪꯕꯣ? ꯍꯥ? ꯍꯥꯏ ꯃꯌꯥꯝ ꯑꯝꯇ ꯍꯥꯏꯔꯝꯃꯨ꯫ ꯍꯥꯏ ꯃꯌꯥꯝ꯫ ꯒꯨꯗ ꯏꯚꯤꯅꯤꯡ ꯍꯥꯏꯌꯣ꯫ Good morning. Evening, evening. Evening. Good evening. ꯆꯥꯗꯕꯤ ꯍꯥꯏꯌꯣ, ꯆꯥꯗꯕꯤ꯫ ꯑꯣꯀꯦ, ꯑꯁꯨꯝ ꯂꯩꯌꯨꯀꯣ꯫ ꯊꯥꯒꯠꯆꯔꯤ꯫ ꯑꯩ ꯑꯉꯥꯡꯒꯤ ꯇꯦꯂꯦꯟ ꯑꯃꯁꯨ ꯎꯠꯊꯣꯛꯆꯔꯛꯀꯦ ꯉꯁꯤꯗꯤ, ꯌꯥꯝ ꯅꯨꯡꯉꯥꯏꯖꯩ꯫ ꯑꯕꯦꯅꯥꯎ ꯊꯣꯉꯥꯝ, ꯇꯥꯃꯣ, ꯃꯄꯣꯛ ꯅꯨꯃꯤꯠ ꯊꯪꯅꯕꯁꯦ ꯀꯩ ꯀꯥꯏꯒꯦ ꯑꯃꯨꯛꯇ ꯍꯥꯏꯕꯤꯔꯣ꯫ ꯀꯔꯤ ꯀꯔꯤ ꯅꯨꯃꯤꯠꯅꯣ ꯍꯥꯏꯗꯨꯁꯨ ꯍꯥꯏꯕꯤꯔꯣ꯫ ꯊꯪꯅꯕꯒꯤ ꯑꯣꯏꯅꯗꯤ ꯊꯣꯏꯗꯣꯛꯅ ꯑꯀꯥꯏꯕꯗꯤ ꯂꯩꯇꯕꯅꯦ꯫ ꯅꯨꯃꯤꯠꯇꯨꯒꯤꯁꯨ ꯑꯩ ꯍꯥꯏꯖꯔꯛꯀꯦ꯫ ꯃꯊꯪꯗ 23ꯁꯨꯕ ꯋꯥꯍꯪ ꯑꯩ ꯂꯧꯈꯠꯆꯒꯦ꯫ ꯆꯦꯆꯦ ꯆꯧꯕꯤ, ꯆꯥꯎꯕꯤꯅ ꯍꯪꯕꯤꯔꯛꯄꯅꯤ, ꯆꯦꯆꯦ ꯆꯥꯎꯕꯤꯅ ꯁꯨꯝꯅ ꯍꯪꯕꯤꯔꯛꯏ, ꯅꯨꯄꯤꯅ ꯃꯟꯗꯦ ꯑꯗꯨꯒ ꯅꯨꯄꯥꯅ ꯋꯦꯅꯁꯗꯦ ꯇꯥꯕ ꯑꯁꯤꯕꯨ ꯀꯌꯥ ꯆꯥꯟꯅꯗꯕ꯭ꯔꯣ ꯑꯣꯖꯥ? ꯑꯃꯨꯛꯇ ꯍꯥꯏꯕꯤꯔꯛꯎ ꯍꯥꯏꯅ꯫ ꯃꯁꯤ ꯅꯨꯄꯤꯅ ꯃꯟꯗꯦ ꯍꯥꯏꯕꯅꯤ, ꯅꯨꯄꯥꯅ ꯋꯦꯅꯁꯗꯦ ꯍꯥꯏꯕꯅꯤ, ꯋꯦꯅꯁꯗꯦꯗꯤ ꯊꯤꯔꯛꯀꯗꯧꯔꯤꯕꯅꯤ꯫ ꯊꯣꯏꯗꯣꯛꯅ ꯈꯔ ꯀꯌꯥ ꯆꯥꯟꯅꯕ ꯋꯥꯠꯂꯦ ꯍꯥꯏꯕꯁꯦ ꯑꯩ ꯊꯝꯖꯒꯦ꯫ ꯀꯩ ꯃꯤꯡ ꯀꯧꯒꯦ ꯍꯥꯏꯌꯦ? ꯆꯥ, ꯀꯩ ꯃꯤꯡ ꯀꯧꯒꯦ? ꯅꯪ ꯃꯤꯡ ꯍꯥꯏꯌꯣ꯫ ꯀꯟꯅ ꯍꯥꯏꯌꯣ, ꯀꯟꯅ ꯍꯥꯏꯌꯣ꯫ ꯇꯦꯅꯤꯁꯟ꯫ My name is ꯍꯥꯏꯗꯧꯕ꯫ ꯍꯥ? What is your name? My name is Tennyson. Say loudly, ꯀꯟꯅ꯫ My name is Tennyson. Okay. ꯃꯤꯡ ꯀꯔꯤ ꯀꯧꯒꯦꯅ ꯍꯪꯉꯛꯏꯅꯤꯀꯣ꯫ ꯍꯥ? ꯇꯦꯅꯤꯁꯟ ꯀꯧꯏ, ꯃꯩꯁꯅꯥꯝ ꯁꯦꯟꯁꯟꯅ, thank you. ꯑꯕꯤꯅꯥꯎ, ꯅꯨꯄꯥꯅ ꯁꯟꯗꯦ, ꯅꯨꯄꯤꯅ ꯁꯦꯇꯔꯗꯦ, ꯅꯨꯄꯥꯅ ꯁꯟꯗꯦ, ꯅꯨꯄꯤꯅ ꯁꯦꯇꯔꯗꯦ꯫ ꯅꯨꯄꯥꯅ ꯁꯟꯗꯦ, ꯅꯨꯄꯤ, ꯁꯤ ꯉꯁꯥꯏ ꯌꯥꯎꯖꯈ꯭ꯔꯕꯅꯦ꯫ ꯈꯤꯇꯪ ꯐꯕ ꯋꯥꯠꯄꯅꯦ, ꯑꯕꯤꯅꯥꯎ ꯊꯣꯉꯥꯝ꯫ ꯑꯗꯨꯒ ꯃꯈꯥ ꯇꯥꯕꯗꯣ ꯑꯩ ꯇꯣꯉꯥꯟꯅ ꯑꯩꯒꯤ ꯀꯩꯅꯣꯗ ꯁꯨꯝ ꯊꯥꯕꯤꯔꯛꯑꯣ, ꯑꯗꯨꯒ ꯁꯥꯟꯅꯁꯦ꯫ ꯆꯦꯆꯦ ꯆꯧꯕꯤꯅ ꯁꯨꯝꯅ ꯍꯪꯕꯤꯔꯛꯏ, ꯑꯩ ꯂꯧꯈꯠꯆꯔꯛꯀꯦ꯫ ꯏꯆꯥꯁꯤꯡ ꯉꯥꯛꯇꯪ ꯁꯤ ꯊꯝꯒꯦ, ꯃꯌꯥꯝ ꯋꯥꯔꯧꯕꯤꯔꯣꯏ꯫ ꯁꯦ, ꯑꯩ ꯀꯧꯔꯛꯀꯦꯀꯣ꯫ ꯆꯥꯕ ꯂꯣꯏꯔꯒꯅ ꯂꯥꯛꯑꯣꯀꯣ꯫ Thank you. Okay. ꯉꯥꯏꯍꯥꯛꯇꯪ ꯄꯣꯊꯥꯖꯕꯣꯏ ꯀꯔꯤ ꯑꯣꯏ ꯏꯆꯥ ꯎꯔꯒ ꯉꯥꯏꯍꯥꯛꯇꯪ ꯋꯥꯕꯁꯨ ꯐꯔꯦ꯫ ꯊꯥꯒꯠꯆꯔꯤ ꯃꯌꯥꯝ꯫ ꯅꯨꯄꯤꯅ ꯃꯟꯗꯦ ꯑꯗꯨꯒ ꯅꯨꯄꯥꯅ ꯋꯦꯅꯁꯗꯦ ꯇꯥꯕꯁꯤꯕꯨ ꯀꯌꯥ ꯍꯥꯏꯕꯅꯤ? ꯆꯥꯟꯅꯗꯕ꯭ꯔꯣ? ꯀꯌꯥ ꯆꯥꯟꯅꯕ ꯋꯥꯠꯂꯤ ꯍꯥꯏꯕꯁꯤ ꯆꯦꯆꯦ ꯆꯧꯕꯤꯒꯤ ꯋꯥꯐꯝ ꯑꯟꯁꯥꯔ ꯑꯣꯏꯅ ꯊꯝꯖꯒꯦ꯫ ꯉꯥꯛꯇꯪ ꯉꯥꯏꯌꯨ꯫ 24ꯁꯨꯕ ꯋꯥꯍꯪꯗ ꯁꯒꯣꯜꯁꯦꯝ ꯀꯦꯟꯖꯤꯠ ꯁꯤꯡ, ꯁꯒꯣꯜꯁꯦꯝ ꯀꯦꯟꯖꯤꯠ ꯁꯤꯡꯅ ꯑꯁꯨꯝꯅ ꯍꯪꯕꯤꯔꯤ, "ꯇꯥꯃꯣ, ꯅꯨꯄꯥꯅ ꯃꯟꯗꯦ ꯑꯗꯨꯒ ꯅꯨꯄꯤꯅ ꯁꯦꯇꯔꯗꯦꯁꯦ ꯄꯛꯅꯕ꯭ꯔꯣ, ꯄꯛꯅꯗꯕ꯭ꯔꯣ? ꯑꯃꯨꯛꯇ ꯍꯥꯏꯕꯤꯔꯛꯑꯣ꯫" ꯉꯁꯥꯏ ꯍꯪꯕꯤꯔꯛꯄ ꯋꯥꯍꯪꯗꯁꯨ, ꯀꯃꯦꯟ ꯊꯥꯕꯤꯔꯛꯄꯗꯁꯨ ꯍꯥꯏꯐꯦꯠ ꯃꯥꯟꯅꯕ ꯌꯥꯎꯔꯦ꯫ ꯅꯨꯄꯥꯅ ꯃꯟꯗꯦ ꯑꯣꯏꯕ ꯑꯗꯨꯒ ꯅꯨꯄꯤꯅ ꯁꯦꯇꯔꯗꯦ ꯑꯣꯏꯕ, ꯃꯁꯤ ꯆꯥꯟꯅꯕ꯭ꯔꯥ ꯄꯛꯅꯕ꯭ꯔꯥ ꯍꯥꯏꯕꯅꯤ꯫ ꯑꯗꯨ ꯇꯧꯕꯇꯕꯨ ꯑꯝꯇ ꯌꯦꯡꯖꯒꯦ꯫ Monday, Tuesday, Wednesday, Thursday, Friday, Saturday. ꯐꯩ, ꯐꯩ, ꯁꯨꯝ ꯌꯥꯏ, ꯀꯩꯁꯨ ꯀꯥꯏꯗꯦ ꯍꯥꯏꯕꯁꯤ ꯊꯝꯖꯒꯦ꯫ ꯁꯒꯣꯜꯁꯦꯝ ꯀꯦꯟꯖꯤꯠ ꯁꯤꯡ, ꯊꯥꯒꯠꯆꯔꯤ꯫ ꯅꯤꯉꯣꯝꯕꯝ ꯅꯥꯎꯕꯤ, ꯅꯨꯄꯥꯅ ꯁꯦꯇꯔꯗꯦ, ꯅꯨꯄꯤꯅ ꯇ꯭ꯋꯤꯁꯗꯦ ꯑꯣꯏꯕ ꯆꯥꯟꯅꯕ꯭ꯔꯥ? ꯅꯨꯄꯥꯅ Saturday, Saturday, Monday, Tuesday, Saturday, Monday, Saturday, Monday, Tuesday ꯍꯥꯏꯕ꯭ꯔꯥ? ꯇ꯭ꯋꯤꯁꯗꯦ ꯍꯥꯏꯕ꯭ꯔꯥ? ꯅꯥꯎꯕꯤꯒꯤꯗꯣ ꯑꯝꯇ ꯌꯦꯡꯖꯍꯧꯒꯦ꯫ ꯅꯨꯄꯥꯅ ꯁꯦꯇꯔꯗꯦ, ꯅꯨꯄꯤꯅ ꯇ꯭ꯌꯨꯁꯗꯦ꯫ ꯁꯦꯇꯔꯗꯦ, ꯁꯟꯗꯦ, ꯃꯟꯗꯦ, ꯇ꯭ꯌꯨꯁꯗꯦ꯫ ꯌꯥꯝꯅ ꯐꯩꯌꯦ꯫ ꯅꯥꯎꯕꯤ ꯌꯥꯝꯅ ꯐꯩꯌꯦ꯫ ꯁꯦꯇꯔꯗꯦꯒ ꯀꯩꯅꯣꯒꯗꯤ ꯌꯥꯝ ꯐꯩ, ꯇ꯭ꯌꯨꯁꯗꯦꯒꯗꯤ꯫ ꯑꯗꯨꯒ ꯃꯊꯪꯗ ꯂꯣꯡꯖꯝ ꯖꯌꯟꯇ, ꯇꯥꯃꯣꯒꯤ ꯏꯄꯤꯁꯣꯗꯇꯣ ꯉꯥꯏꯕꯗ ꯅꯅꯥꯎꯗꯤ ꯋꯥꯔꯦ꯫ ꯌꯥꯔꯒꯗꯤ ꯏꯄꯤꯁꯣꯗꯀꯤ ꯑꯣꯏꯅ ꯂꯥꯡꯒꯅꯨꯁꯦ꯫ ꯑꯣꯏꯅ ꯅꯨꯃꯤꯠ ꯑꯃ ꯂꯦꯞꯄꯤꯌꯨ꯫ ꯑꯩ ꯍꯥꯏꯖꯔꯛꯀꯦ꯫ ꯑꯗꯨꯒ ꯀꯩꯅꯣꯒꯤ, ꯑꯣꯀꯦ, ꯑꯩ ꯁꯨꯝ ꯍꯥꯏꯖꯔꯛꯀꯦ꯫ ꯇꯟꯖꯥ ꯑꯃꯗ ꯇꯣꯉꯥꯟꯅ ꯃꯦꯁꯦꯖꯇ ꯋꯥꯔꯤ ꯁꯥꯟꯅꯁꯤꯔꯦ, ꯑꯗꯨꯒꯤ ꯀꯩꯅꯣꯗꯨꯃꯀꯣ꯫ ꯑꯗꯨꯒ ꯑꯩ ꯁꯨꯝ ꯍꯥꯏꯖꯔꯛꯀꯦ, ꯗꯔꯀꯥꯔ ꯂꯩꯕꯗꯨ ꯑꯊꯨꯕꯒꯤ ꯑꯣꯏꯔꯒꯅ ꯑꯩ ꯁꯨꯝ ꯄꯥꯎꯗꯨ ꯏꯆꯤꯟ ꯏꯅꯥꯎ ꯄꯥꯎ ꯐꯥꯎꯅꯁꯦ ꯍꯥꯏꯕꯁꯤ ꯑꯩ ꯊꯝꯖꯒꯦ꯫ ꯊꯥꯒꯠꯆꯔꯤ꯫ ꯃꯊꯪꯗ ꯋꯥꯍꯪ ꯍꯪꯕꯤꯔꯛꯏꯕꯁꯤ ꯍꯦꯃꯟꯇ ꯍꯥꯏꯅ ꯏꯕꯤꯔꯛꯏ꯫ ꯃꯥꯅ ꯍꯥꯏꯕꯤꯔꯛꯄꯁꯦ ꯑꯩꯒꯤ ꯃꯔꯨꯞꯅꯤ, ꯍꯦꯃꯟꯇꯁꯦ ꯗ꯭ꯔꯤꯝꯂꯦꯟ꯫ ꯆꯥꯛ ꯆꯥꯔꯨꯈꯤꯒꯦ, ꯕ꯭ꯔꯗꯔ꯫ ꯑꯣꯀꯦ, ꯆꯥꯕꯤꯔꯣ꯫ ꯆꯥꯛꯇꯤ ꯂꯣꯏꯔꯒ ꯆꯥꯃꯤꯟꯅꯔꯁꯤ ꯀꯩꯅꯣ, ꯑꯩꯁꯨ ꯆꯥꯗ꯭ꯔꯤ꯫ ꯂꯣꯏꯗꯣꯔꯦ, ꯂꯣꯏꯗꯣꯔꯦ꯫ ꯑꯗꯣ ꯌꯥꯝ ꯂꯥꯝꯃꯒꯗꯤ ꯆꯥꯕꯤꯔꯣ ꯍꯥꯏꯕꯁꯤ ꯑꯩ ꯊꯝꯖꯒꯦ꯫ ꯑꯗꯨꯒ ꯍꯦꯃꯟꯇ, ꯑꯩꯒꯤ ꯃꯔꯨꯞ ꯍꯦꯃꯟꯇꯅ ꯁꯨꯝꯅ ꯏꯕꯤꯔꯛꯏ꯫ ꯑꯗꯨꯒ ꯔꯣꯁꯤꯕꯤꯅꯥ ꯇꯈꯦꯜꯅ, ꯀꯀꯥ, ꯁꯟꯗꯦꯒ ꯇ꯭ꯌꯨꯁꯗꯦꯒ ꯆꯥꯟꯅꯕ꯭ꯔꯣ? ꯁꯟꯗꯦꯒ ꯇ꯭ꯌꯨꯁꯗꯦ, ꯁꯟꯗꯦ, ꯃꯟꯗꯦ, ꯇ꯭ꯌꯨꯁꯗꯦ꯫ ꯆꯥꯟꯅꯗꯦ, ꯆꯥꯟꯅꯗꯦ, ꯌꯥꯝ ꯐꯠꯇꯕ ꯑꯣꯏ꯫ ꯑꯗꯨꯒ ꯔꯣꯁꯤꯕꯤꯅꯥ, ꯁꯟꯗꯦꯒ ꯇ꯭ꯌꯨꯁꯗꯦꯒꯁꯤ ꯆꯥꯟꯅꯗꯦ ꯍꯥꯏꯕꯁꯤ ꯑꯩ ꯊꯝꯖꯒꯦ꯫ ꯋꯦꯅꯁꯗꯦꯒ ꯑꯣꯏꯔꯝꯃꯒꯗꯤ ꯌꯥꯝ ꯆꯥꯟꯅꯒꯗꯕꯅꯤ꯫ ꯍꯦꯃꯟꯇꯅ ꯁꯨꯝꯅ ꯍꯥꯏꯕꯤꯔꯛꯏ, "ꯃꯔꯨꯞꯀꯤ ꯕ꯭ꯂꯣꯒꯁꯤ ꯌꯥꯝꯅ ꯅꯨꯡꯉꯥꯏ, ꯑꯗꯨꯕꯨ ꯋꯥꯍꯪ ꯑꯃꯇꯪ ꯍꯪꯖꯒꯦ, ꯋꯥꯔꯧꯕꯤꯔꯣꯏ꯫" ꯃꯌꯥꯝꯅ ꯋꯥꯍꯪ ꯍꯪꯕꯤꯔꯛꯄꯗ ꯑꯩ ꯀꯔꯤꯁꯨ ꯋꯥꯔꯧꯕ ꯂꯩꯖꯗꯦ, ꯑꯩꯅ ꯍꯔꯥꯎꯖꯒꯗꯕ ꯉꯥꯛꯇꯅꯤ꯫ ꯑꯩꯅ ꯈꯪꯗꯕ ꯄꯣꯠꯇꯤ ꯈꯪꯗꯦ ꯍꯥꯏꯖꯔꯛꯀꯅꯤ, ꯈꯪꯕ ꯄꯣꯠꯇꯨꯗꯤ ꯁꯨꯝ ꯃꯌꯥꯝꯗ ꯁꯤꯌꯔ ꯇꯧꯖꯔꯛꯀꯦ꯫ ꯋꯥꯔꯧꯕꯒꯤ ꯋꯥꯗꯤ ꯀꯔꯤꯝꯇ ꯂꯩꯖꯔꯣꯏ, ꯃꯌꯥꯝꯅ ꯋꯥꯍꯪ ꯍꯪꯕꯤꯔꯛꯇ꯭ꯔꯕ ꯃꯇꯝꯗ ꯑꯩꯅ ꯋꯥꯔꯧꯖꯕꯗꯤ ꯌꯥꯏ꯫ ꯁꯤ ꯊꯝꯖꯒꯦ, thank you. ꯑꯗꯨꯒ ꯃꯈꯥ ꯇꯥꯔꯛꯄꯗ ꯁꯨꯝꯅ ꯏꯕꯤꯔꯦ, ꯋꯥꯔꯧꯕꯤꯔꯣꯏ꯫ ꯃꯄꯥ ꯃꯃꯥ ꯑꯅꯤ ꯃꯣꯠ ꯃꯥꯟꯅꯔꯛꯇꯕꯗꯒꯤ ꯏꯆꯥ ꯑꯁꯦꯡꯕ ꯅꯠꯇꯦ ꯌꯦꯠꯅꯕꯗ DNA test ꯇꯧꯅꯩ꯫ ꯃꯗꯨꯒꯤ ꯄ꯭ꯔꯣꯁꯦꯁꯇꯨꯒꯤ ꯃꯔꯝꯗ ꯑꯃꯨꯛꯇꯪ ꯍꯥꯏꯕꯤꯔꯛꯑꯒꯗꯤ ꯌꯥꯝ ꯅꯨꯡꯉꯥꯏꯖꯒꯅꯤ ꯍꯥꯏꯕꯤꯔꯛꯄꯅꯤ꯫ ꯌꯥꯝ ꯅꯨꯡꯉꯥꯏꯕ ꯋꯥꯍꯪꯅꯤ ꯍꯪꯕꯤꯔꯛꯏꯕꯁꯤ꯫ ꯑꯩ ꯃꯦꯁꯦꯖ ꯑꯃ ꯂꯥꯛꯑꯦ, ꯁꯣꯝꯗ ꯌꯦꯡꯖꯒꯦ꯫ ꯑꯟꯖꯤꯇꯥ ꯊꯣꯛꯆꯣꯝ, ꯀꯀꯥ, ꯁꯇꯔꯗꯦꯒ ꯐ꯭ꯔꯥꯏꯗꯦꯒ ꯁꯦ ꯆꯥꯟꯅꯕ꯭ꯔꯥ? ꯁꯇꯔꯗꯦꯗꯣ ꯅꯨꯄꯥꯔ ꯅꯨꯄꯤꯔ ꯍꯥꯏꯕꯗꯨꯁꯨ ꯑꯩ ꯈꯪꯖꯗ꯭ꯔꯦ, ꯑꯗꯣ ꯍꯥꯏꯕꯤꯔꯛꯑꯣ꯫ ꯑꯗꯣ ꯀꯔꯝꯕꯗ ꯅꯨꯄꯥꯅꯣ ꯍꯥꯏꯕꯗꯣ ꯑꯗꯨꯗꯤ ꯌꯦꯡꯖꯒꯗꯕꯅꯦ꯫ ꯖꯤꯄꯤꯀꯥ ꯔꯥꯖꯀꯨꯃꯥꯔꯤ, ꯅꯨꯄꯥꯅ ꯁꯟꯗꯦ, ꯅꯨꯄꯤꯅ ꯃꯟꯗꯦ꯫ ꯁꯟꯗꯦ ꯃꯟꯗꯦ ꯑꯣꯏꯕꯁꯤ ꯆꯥꯟꯅꯩ꯫ ꯖꯤꯄꯤꯀꯥ, ꯌꯥꯝ ꯐꯩ, ꯀꯩꯁꯨ ꯀꯥꯏꯗꯦ, ꯆꯥꯟꯅꯩ꯫ ꯆꯐꯨꯒꯤ ꯏꯋꯥꯟꯒ ꯆꯥꯛꯀꯤ ꯏꯟꯁꯥꯡꯒ ꯍꯥꯏꯅꯔꯤꯗꯨꯅꯤ, ꯑꯅꯤꯗꯤ ꯆꯠꯃꯤꯟꯅꯗꯕ ꯌꯥꯗꯕꯅꯤ, ꯁꯨꯝ ꯅꯨꯡꯁꯤꯅꯅ ꯂꯩꯃꯤꯟꯅꯒꯅꯤ ꯍꯥꯏꯕꯁꯤ ꯊꯝꯖꯒꯦ꯫ ꯑꯗꯣ ꯍꯦꯃꯟꯇꯅ ꯍꯥꯏꯕꯤꯔꯛꯏꯕ, ꯃꯔꯨꯞ ꯍꯦꯃꯟꯇꯅ ꯍꯥꯏꯕꯤꯔꯛꯏꯁꯦ, DNA test ꯇꯧꯕ ꯈꯣꯠꯄ ꯁꯤꯒꯤꯁꯤꯡꯁꯤꯗꯤ ꯑꯩꯈꯣꯏ ꯗꯣꯛꯇꯔꯒꯤ ꯂꯝꯕꯤ ꯑꯃꯗ ꯂꯩꯕꯅꯤꯅ, ꯁꯤ ꯅꯠꯇꯕ ꯀꯔꯤ ꯌꯥꯕꯒꯦ ꯍꯥꯏꯔꯤꯕ꯭ꯔꯥ ꯀꯩꯅꯣ, ꯑꯗꯣ ꯑꯗꯨꯒꯨꯝꯕꯒꯤ ꯀꯩꯅꯣꯗꯨꯗꯤ ꯇꯁꯦꯡꯅ ꯑꯩꯅ ꯃꯔꯝꯁꯤꯒ ꯍꯥꯏꯅꯒꯗꯕ, ꯑꯩꯅ ꯃꯣꯠꯇ ꯍꯥꯏꯖꯒꯗꯕꯗꯤ, ꯑꯩꯈꯣꯏ ꯑꯩꯒꯤ ꯏꯆꯥꯁꯦ ꯑꯩꯒꯤ ꯏꯆꯥ ꯑꯣꯏ ꯑꯣꯏꯗꯦ ꯍꯥꯏꯕꯁꯤꯗꯤ ꯍꯥꯏꯅꯔꯤꯕ ꯃꯃꯥ ꯃꯄꯥ ꯑꯅꯤꯃꯛꯅ ꯂꯣꯏꯅ ꯈꯪꯕꯤꯒꯅꯤ ꯍꯥꯏꯕꯁꯤꯃ ꯑꯩ ꯊꯝꯖꯒꯦ꯫ ꯃꯗꯨ ꯈꯪꯗꯕ ꯇꯥꯔꯒꯗꯤ ꯃꯃꯥ ꯃꯄꯥ ꯑꯣꯏꯔꯨꯕꯒꯤ ꯀꯥꯟꯅꯕ ꯂꯩꯇꯦ꯫ ꯑꯅꯤꯃꯛꯇꯨꯗ ꯑꯁꯣꯏꯕ ꯑꯃ ꯌꯥꯎꯔꯝꯅꯦ꯫ ꯑꯁꯣꯏꯕ ꯅꯠꯇꯦ, ꯃꯈꯣꯏ ꯑꯅꯤꯃꯛ ꯁꯣꯏꯔꯕꯅꯦ ꯍꯥꯏꯕꯁꯤ ꯊꯝꯖꯒꯦ꯫ ꯀꯔꯤꯒꯤ? ꯃꯗꯨ ꯃꯌꯥꯝꯗꯨ ꯊꯣꯛꯇꯅꯕꯒꯤꯗꯃꯛꯇꯅꯦ ꯃꯃꯥꯡꯗ ꯑꯩꯅ ꯃꯇꯧ ꯀꯔꯝꯅ ꯑꯐꯕ ꯏꯆꯥ ꯁꯦꯝꯒꯅꯤ ꯍꯥꯏꯕꯅꯆꯤꯡꯕ ꯏꯄꯤꯁꯣꯠ ꯅꯥꯏꯅ ꯀꯌꯥ ꯑꯃ ꯊꯥꯖꯈꯤꯗꯣ꯫ ꯃꯗꯨꯁꯤꯡꯗꯣ ꯐꯖꯅ ꯐꯣꯂꯣ ꯇꯧꯕꯤꯕ ꯇꯥꯔꯒꯗꯤ ꯑꯩꯒꯤ ꯏꯆꯥ ꯑꯣꯏ ꯑꯣꯏꯗꯦ ꯍꯥꯏꯕꯁꯤ ꯍꯥꯏꯅꯕꯒꯤ ꯃꯔꯝ ꯀꯔꯤꯝ ꯂꯩꯔꯣꯏ ꯍꯥꯏꯕꯁꯤ ꯑꯩ ꯊꯝꯖꯒꯦ꯫ Thank you ꯍꯦꯃꯟꯇ ꯃꯔꯨꯞ꯫ ꯃꯊꯪꯗ ꯑꯩ ꯃꯦꯁꯦꯖ ꯈꯔ ꯂꯥꯛꯑꯦ, ꯑꯝꯇ ꯄꯥꯖꯩꯒꯦ꯫ ꯏꯟꯁꯇꯥꯗꯒꯤ ꯖꯤꯕꯤꯀꯥ ꯂꯩꯔꯦ꯫ Then Christina ꯁꯅꯥꯁꯝ, ꯃꯍꯩ ꯃꯁꯤꯡꯒꯤ ꯃꯔꯝꯗꯁꯨ ꯈꯔ ꯍꯥꯏꯕꯤꯔꯛꯑꯣ꯫ ꯁꯨꯡꯁꯣꯏ ꯁꯣꯏꯗꯅ ꯑꯩꯒꯤ ꯇꯥꯡꯀꯛꯇ ꯌꯥꯎꯔꯛꯑꯒꯅꯤ ꯈ꯭ꯔꯤꯁꯇꯤꯅꯥ, ꯃꯍꯩ ꯃꯁꯤꯡꯒꯤ ꯃꯔꯝꯗꯁꯨ ꯌꯥꯎꯔꯛꯑꯒꯅꯤ꯫ ꯉꯥꯏꯕꯤꯌꯨ, ꯑꯩ ꯇꯥꯡꯀꯛ ꯅꯥꯏꯅ ꯂꯣꯏ ꯁꯟꯗꯣꯛꯆꯒꯗꯕꯅꯤ꯫ ꯍꯧꯖꯤꯛꯀꯤ ꯃꯇꯝꯁꯤ ꯈꯖꯤꯛꯇꯪ ꯑꯩ ꯁ꯭ꯀꯨꯜꯒꯤ ꯑꯦꯛꯖꯥꯝꯒꯤ ꯀꯣꯏꯁꯟ ꯁꯦꯠ ꯇꯧꯅꯕ ꯈꯣꯠꯅꯕ ꯌꯥꯝ ꯆꯤꯟꯕ, ꯑꯗꯨꯒ ꯂꯥꯏꯕꯛ ꯊꯤꯕ ꯍꯥꯏꯒꯗ꯭ꯔꯥ, ꯂꯥꯏꯕꯛ ꯐꯕ ꯍꯥꯏꯒꯗ꯭ꯔꯥ, ꯁ꯭ꯀꯨꯜꯒꯤ ꯑꯦꯛꯖꯥꯝ ꯏꯟꯆꯥꯔꯖꯁꯨ ꯑꯩꯉꯣꯟꯗ ꯁꯤꯟꯅꯕꯤꯔꯛꯄ ꯈꯨꯗꯤꯡꯃꯛ ꯂꯣꯏꯅ ꯉꯝꯅꯕ ꯍꯣꯠꯅꯅꯕ ꯑꯩ ꯁꯨꯝ ꯇꯧꯖꯔꯤꯕꯅꯤ꯫ ꯑꯗꯨ ꯃꯌꯥꯝꯒꯤ ꯄꯦꯟꯅꯕꯁꯨ ꯑꯩ ꯁꯨꯝ ꯍꯣꯠꯅꯖꯔꯛꯀꯦ꯫ ꯑꯗꯨ ꯅꯣꯡꯃ ꯐꯥꯗꯣꯛ, ꯅꯣꯡꯃ ꯅꯤꯅꯤꯒꯗꯤ ꯑꯁꯣꯏꯕ ꯌꯥꯎꯔꯒꯁꯨ ꯑꯗꯨꯗꯤ ꯃꯌꯥꯝꯅ ꯁꯨꯝ ꯉꯥꯛꯃꯤꯟꯅꯁꯤ꯫ ꯑꯗꯨꯒ ꯍꯥꯏꯕꯤꯅꯤꯡꯕ ꯀꯌꯥꯗꯣ ꯁꯨꯝ ꯃꯦꯁꯦꯖꯇ ꯍꯥꯏꯕꯤꯔꯛꯑꯣ ꯍꯥꯏꯕꯁꯤ ꯊꯝꯖꯒꯦ꯫ ꯊꯥꯒꯠꯆꯔꯤ꯫ ꯑꯗꯨꯒ ꯃꯊꯪꯒꯤ ꯃꯦꯁꯦꯖ ꯂꯥꯛꯏꯕꯁꯤꯅ ꯖꯤꯕꯤꯀꯥ ꯂꯩꯔꯦ, ꯈ꯭ꯔꯤꯁꯇꯤꯅꯥ ꯂꯩꯔꯦ꯫ ꯀꯀꯥ, ꯑꯩꯒꯤꯁꯨ ꯅꯨꯄꯥꯅ ꯇ꯭ꯌꯨꯁꯗꯦꯅꯦ, ꯅꯨꯄꯤꯅ ꯁꯟꯗꯦꯅꯦ꯫ ꯁꯤꯗꯤ ꯆꯥꯟꯅꯕ꯭ꯔꯣ? ꯅꯨꯄꯥꯅ ꯇ꯭ꯌꯨꯁꯗꯦ꯫ ꯉꯥꯏꯈꯣ, ꯃꯆꯥ, ꯑꯝꯇ ꯉꯥꯏꯈꯣ꯫ Tuesday, Wednesday, Thursday, Friday, Saturday, Sunday. ꯔꯣꯁꯤꯕꯤꯅꯥ, ꯀꯩꯁꯨ ꯀꯥꯏꯗꯦ, ꯌꯥꯝ ꯆꯥꯅꯩ꯫ ꯆꯥꯅꯩ ꯍꯥꯏꯕꯁꯤ ꯊꯝꯖꯒꯦ꯫ ꯊꯥꯒꯠꯆꯔꯤ, ꯔꯣꯁꯤꯕꯤꯅꯥ꯫ ꯃꯥꯏ ꯄꯥꯛꯄ ꯑꯣꯏꯕꯤꯌꯨ꯫ ꯑꯗꯨꯒ ꯑꯟꯖꯤꯇꯥ ꯊꯣꯛꯆꯣꯝ, ꯀꯀꯥ, ꯁꯦꯇꯔꯗꯦꯒ ꯐ꯭ꯔꯥꯏꯗꯦꯒꯁꯦ ꯆꯥꯟꯅꯕ꯭ꯔꯣ? ꯑꯗꯨ ꯀꯔꯝꯕꯅ ꯅꯨꯄꯥꯅꯣ ꯍꯥꯏꯕꯗꯣ, ꯁꯦꯇꯔꯗꯦ ꯑꯁꯤꯅ ꯅꯨꯄꯥꯔꯥ ꯅꯨꯄꯤꯔꯥ ꯍꯥꯏꯕꯗꯣ ꯍꯥꯏꯕꯤꯔꯛꯑꯣ ꯍꯥꯏꯅ ꯑꯩ ꯃꯃꯥꯡꯗꯁꯨ ꯍꯥꯏꯖꯈꯤꯕꯅꯦ꯫ Thank you. ꯃꯊꯪꯒꯤ ꯋꯥꯍꯪ ꯂꯧꯈꯠꯆꯔꯛꯀꯦ꯫ ꯔꯟꯖꯤꯠ ꯆꯤꯉꯥꯈꯝꯅ ꯑꯁꯨꯝꯅ ꯍꯥꯏꯕꯤꯔꯛꯏ, "ꯇꯥꯃꯣ, ꯅꯨꯄꯥꯅ ꯆꯐꯨ, ꯅꯨꯄꯤꯅ ꯈꯥꯕꯩ ꯇꯥꯕꯁꯦ ꯀꯌꯥꯝ ꯐꯠꯇꯕꯒꯦ? ꯅꯠꯇ꯭ꯔꯒ ꯐꯕ꯭ꯔꯥ? ꯑꯁꯤ ꯅꯨꯄꯥꯅ ꯆꯐꯨ ꯍꯥꯏꯔꯕꯅꯤꯅ ꯅꯨꯄꯥꯗꯤ ꯊꯤꯕ ꯍꯧꯕꯤꯔꯝꯃꯒꯅꯤ, ꯑꯗꯨꯒ ꯈꯥꯕꯩ ꯁꯨꯝ ꯇꯥꯔꯝꯃꯅꯤ꯫ ꯈꯥꯕꯩꯕꯨ ꯇꯥꯔꯒꯗꯤ ꯊꯣꯏꯗꯣꯛꯅ ꯑꯐꯕ ꯑꯣꯏꯗ꯭ꯔꯦ ꯍꯥꯏꯕꯁꯤ ꯁꯨꯝ ꯊꯝꯖꯒꯦ꯫ ꯊꯥꯒꯠꯆꯔꯤ ꯔꯟꯖꯤꯠ ꯆꯤꯡꯉꯥꯈꯝ꯫ ꯑꯗꯨꯒ 27ꯁꯨꯕ ꯋꯥꯍꯪꯗ ꯃꯦꯁꯦꯖ ꯑꯃꯒ ꯂꯥꯛꯑꯦ꯫ ꯑꯣꯀꯦ꯫ ꯅꯤꯡꯊꯧꯖꯝ ꯄ꯭ꯔꯤꯌꯥꯡꯀꯥ ꯗꯦꯕꯤꯅ ꯑꯁꯨꯝꯅ ꯍꯪꯕꯤꯔꯛꯏ, "ꯅꯨꯄꯥꯅ ꯁꯟꯗꯦ, ꯅꯨꯄꯤꯅ ꯋꯦꯅꯁꯗꯦ ꯆꯥꯟꯅꯕ꯭ꯔꯣ ꯀꯀꯥ?" ꯍꯥꯏꯗꯨꯅ ꯍꯪꯕꯤꯔꯛꯏ꯫ ꯁꯤꯗꯤ ꯁꯟꯗꯦꯒ ꯋꯦꯅꯁꯗꯦꯒ ꯁꯤꯗꯤ ꯌꯥꯝꯅ ꯐꯩ ꯍꯥꯏꯖꯅꯤꯡꯉꯦ, ꯌꯥꯝꯅ ꯐꯩ, ꯀꯩꯁꯨ ꯀꯥꯏꯗꯦ, ꯑꯐꯕ ꯑꯣꯏ ꯍꯥꯏꯕꯁꯤ ꯊꯝꯖꯒꯦ, ꯏꯆꯟ ꯄ꯭ꯔꯤꯌꯥꯡꯀꯥ꯫ ꯑꯗꯨꯒ ꯍꯧꯖꯤꯛ ꯂꯣꯏꯁꯤꯜꯂꯛꯀꯗꯧꯔꯦ ꯑꯩꯒꯤ ꯋꯥꯍꯪꯁꯦ, ꯍꯧꯖꯤꯛ 27 ꯁꯨꯔꯦ꯫ ꯃꯔꯛꯁꯤꯗ ꯑꯩꯅ ꯋꯥꯐꯝ ꯑꯃꯇꯪ ꯊꯝꯖꯍꯧꯒꯦ꯫ ꯃꯦꯁꯦꯖ ꯑꯃ ꯂꯥꯛꯑꯦ, ꯌꯨꯝꯅꯥꯝ ꯄꯨꯖꯥ, ꯅꯨꯄꯤꯅ ꯐ꯭ꯔꯥꯏꯗꯦ, ꯅꯨꯄꯥꯅ ꯁꯦꯇꯔꯗꯦ꯫ ꯅꯨꯄꯤꯅ ꯐ꯭ꯔꯥꯏꯗꯦ, ꯅꯨꯄꯥꯅ ꯁꯦꯇꯔꯗꯦ꯫ ꯁꯦꯇꯔꯗꯦꯗꯤ ꯊꯤꯕ ꯍꯧꯒꯗꯕ, ꯁꯤ ꯆꯥꯟꯅꯕ꯭ꯔꯣ? Saturday, Monday, Tuesday, Wednesday, Thursday, Saturday, Monday, Tuesday, Wednesday, Thursday, Friday ꯂꯥꯛꯄꯅꯦꯕ꯫ ꯌꯥꯝꯅ ꯐꯩ꯫ ꯑꯣꯀꯦ, ꯌꯨꯝꯅꯥꯝ ꯄꯨꯖꯥ ꯌꯥꯝꯅ ꯐꯩ ꯍꯥꯏꯖꯅꯤꯡꯉꯦ, ꯑꯗꯣꯝꯒꯤ ꯑꯐꯕ ꯐꯣꯜ ꯂꯩ꯫ ꯑꯗꯨꯒ ꯑꯟꯖꯤꯇꯥ ꯊꯣꯛꯆꯣꯝꯒꯤ ꯅꯨꯄꯥꯅ ꯇ꯭ꯌꯨꯁꯗꯦ, ꯅꯨꯄꯤꯅ ꯁꯦꯇꯔꯗꯦ ꯍꯥꯏꯕꯅꯤ꯫ Tuesday, Wednesday, Thursday, Friday, Saturday. ꯆꯐꯨ ꯃꯁꯦꯟ ꯇꯥꯃꯤꯟꯅꯩ, ꯊꯣꯏꯗꯣꯛꯅ ꯑꯐꯕ ꯑꯣꯏꯗꯦ ꯍꯥꯏꯕꯁꯤ ꯊꯝꯖꯒꯦ꯫ ꯃꯊꯪꯗ, ꯃꯊꯪꯒꯤ ꯋꯥꯍꯪꯁꯤ ꯂꯧꯈꯠꯆꯗ꯭ꯔꯤꯉꯩ ꯃꯥꯡꯑꯣꯏꯅꯅ ꯑꯩꯅ ꯃꯌꯥꯝꯗ ꯍꯥꯏꯖꯅꯤꯡꯕꯗꯤ, ꯅꯨꯡꯇꯤ ꯅꯨꯃꯤꯠ ꯈꯨꯗꯤꯡꯒꯤ ꯃꯌꯥꯝꯒꯤ ꯅꯨꯡꯉꯥꯏꯅꯕ ꯑꯃꯗꯤ ꯈꯪꯃꯤꯟꯅꯕ, ꯉꯥꯏꯍꯥꯛꯇꯪ ꯄꯣꯊꯥꯃꯤꯟꯅꯕ ꯑꯃꯗꯤ ꯈꯪꯃꯤꯟꯅꯕ ꯌꯥꯕ ꯄ꯭ꯔꯣꯒ꯭ꯔꯥꯝ ꯀꯌꯥ ꯑꯃ ꯂꯧꯈꯠꯆꯕꯅꯤ꯫ ꯃꯗꯨꯒꯤꯗꯃꯛꯇ ꯄꯣꯊꯥꯃꯤꯟꯅꯁꯤ, ꯈꯪꯃꯤꯟꯅꯁꯤ ꯍꯥꯏꯗꯨꯅ ꯃꯤꯡꯊꯣꯟꯖꯔꯒ ꯃꯌꯥꯝꯒ ꯈꯪꯃꯤꯟꯅꯕ ꯌꯥꯕ, ꯄꯣꯊꯥꯃꯤꯟꯅꯕ ꯌꯥꯕ ꯀꯔꯤ ꯇꯧꯁꯤꯒꯦ ꯍꯥꯏꯕꯗꯨ ꯇꯥꯟꯅꯅꯕꯒꯤꯗꯃꯛꯇꯅꯤ ꯑꯩꯒꯤ ꯆꯦꯅꯦꯜꯁꯤ ꯁꯟꯗꯣꯛꯆꯔꯤꯕꯁꯤ꯫ ꯃꯗꯨꯒꯤꯗꯃꯛꯇ ꯆꯦꯅꯦꯜ ꯑꯁꯤ ꯃꯈꯥ ꯇꯥꯅ ꯍꯦꯟꯅ ꯃꯌꯥꯝꯅ ꯁꯞꯄꯣꯔꯠ ꯇꯧꯕꯤꯅꯕꯒꯤꯗꯃꯛꯇ ꯑꯩꯒꯤ ꯆꯦꯅꯦꯜ ꯄꯣꯊꯥꯃꯤꯟꯅꯁꯤ ꯈꯪꯃꯤꯟꯅꯁꯤꯗ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯛꯎ, ꯑꯗꯨꯒ ꯂꯥꯏꯛ, ꯁꯤꯌꯔ ꯇꯧꯕ ꯀꯥꯎꯕꯤꯒꯅꯨ꯫ ꯑꯩꯒꯤ ꯆꯦꯅꯦꯜꯕꯨ ꯄꯨꯛꯅꯤꯡ ꯊꯧꯒꯠꯄꯤꯌꯨ꯫ ꯑꯩꯒꯤ ꯆꯦꯅꯦꯜꯕꯨ ꯃꯌꯥꯝꯅ ꯁꯞꯄꯣꯔꯠ ꯇꯧꯕꯤꯔꯤꯕ ꯃꯈꯩ, ꯄꯨꯛꯅꯤꯡ ꯊꯧꯒꯠꯄꯤꯔꯤꯕ ꯃꯈꯩ, ꯃꯌꯥꯝꯒꯤ ꯀꯥꯟꯅꯕ ꯌꯥꯕ ꯂꯝꯕꯤ ꯀꯌꯥ ꯑꯃꯁꯨ ꯑꯩ ꯇꯨꯡ ꯀꯣꯏꯅ ꯆꯠꯊꯕ ꯉꯝꯖꯅꯕꯒꯤꯗꯃꯛ ꯍꯣꯠꯅꯖꯔꯛꯀꯦ ꯍꯥꯏꯕꯁꯤ ꯊꯝꯖꯒꯦ꯫ ꯃꯊꯪꯒꯤ 28ꯁꯨꯕ ꯋꯥꯍꯪꯁꯦ ꯑꯃꯨꯛꯀꯁꯨ ꯃꯨꯇꯨꯝ ꯏꯆꯟꯅ ꯍꯪꯕꯤꯔꯛꯄ ꯋꯥꯍꯪꯅꯤ, ꯍꯪꯕꯤꯔꯛꯄꯗꯤ ꯃꯥꯟꯗ꯭ꯔꯦ꯫ ꯃꯨꯇꯨꯝ ꯏꯆꯟꯅ ꯑꯁꯨꯝꯅ ꯍꯥꯏꯕꯤꯔꯛꯏ, "ꯉꯁꯤ ꯍꯥꯞꯄ ꯉꯝꯒꯗꯕ ꯃꯥꯟꯗꯦ ꯍꯥꯏꯕꯗꯣ ꯍꯥꯞꯄꯛꯑꯒꯗꯤ ꯐꯒꯗꯕꯅꯤ ꯈꯟꯖꯕꯅꯤ, ꯑꯗꯨꯕꯨ ꯏꯁꯣꯔꯅ ꯆꯥꯟꯕꯤꯗꯨꯅ ꯍꯥꯞꯄꯤꯔꯛꯑꯦ꯫ ꯗꯥꯎ ꯌꯥꯔꯦ꯫ Thank you, PK team ꯍꯥꯏꯗꯨꯅ ꯃꯃꯥꯡꯗ ꯑꯩꯅ ꯅꯣꯡꯃ ꯑꯃ ꯑꯩ ꯅꯪꯉꯔꯣꯏ ꯍꯥꯏꯔꯒ ꯊꯦꯡꯉꯁꯨ ꯊꯦꯡꯅ ꯑꯩꯅ ꯍꯥꯞꯆꯔꯛꯈꯤꯕꯗꯣ ꯑꯣꯏꯔꯝꯒꯗꯧ ꯃꯥꯜꯂꯦ, ꯃꯃꯥꯡꯒꯤ ꯃꯦꯁꯦꯖꯅꯤ꯫ ꯃꯨꯇꯨꯝ ꯏꯆꯟ, ꯊꯥꯒꯠꯆꯔꯤ꯫ ꯄꯣꯊꯥꯃꯤꯟꯅꯁꯤ ꯈꯪꯃꯤꯟꯅꯁꯤꯒꯤ ꯄ꯭ꯔꯣꯒ꯭ꯔꯥꯝ ꯈꯨꯗꯤꯡꯃꯛ ꯆꯤꯠꯊꯗꯅ ꯌꯦꯡꯕꯤꯔꯒ ꯀꯃꯦꯟ ꯀꯌꯥ ꯑꯃ ꯄꯤꯕꯤꯔꯛꯏꯕ ꯈꯨꯗꯤꯡꯃꯛꯇꯨꯕꯨꯁꯨ ꯉꯝꯈꯩ ꯂꯩꯇꯅ ꯊꯥꯒꯠꯆꯕ ꯐꯣꯡꯗꯣꯛꯆꯔꯤ꯫ ꯑꯗꯨꯅ ꯃꯈꯥ ꯇꯥꯅꯁꯨ ꯑꯩꯒꯤ ꯆꯦꯅꯦꯜꯁꯤꯡ ꯑꯁꯤꯕꯨ ꯄꯨꯛꯅꯤꯡ ꯊꯧꯒꯠꯄꯤꯔꯛꯄ ꯑꯃꯗꯤ ꯃꯈꯥ ꯇꯥꯅ ꯊꯧꯒꯠꯄꯤꯔꯛꯈꯤꯅꯤ ꯈꯟꯖꯩ꯫ ꯉꯝꯈꯩ ꯂꯩꯇꯅ ꯏꯆꯟꯕꯨꯁꯨ ꯊꯥꯒꯠꯆꯔꯤ ꯑꯃꯗꯤ ꯃꯨꯇꯨꯝ ꯏꯆꯟꯕꯨꯁꯨ ꯃꯇꯝ ꯈꯨꯗꯤꯡꯃꯛꯇ ꯃꯥꯏ ꯄꯥꯛꯄ ꯑꯣꯏꯕꯤꯌꯨ ꯍꯥꯏꯕꯁꯤ ꯑꯃꯨꯛꯀꯁꯨ ꯍꯟꯅ PK ꯆꯦꯅꯦꯜꯒꯤ ꯃꯥꯏꯀꯩꯗꯒꯤ ꯊꯝꯖꯒꯦ꯫ ꯃꯊꯪꯗ 29ꯁꯨꯕ ꯂꯥꯁ ꯕꯠ ꯋꯥꯟ ꯀ꯭ꯋꯦꯁꯆꯟ ꯂꯧꯈꯠꯆꯒꯦ꯫ ꯍꯪꯕꯤꯔꯛꯏꯕꯁꯤꯅ ꯃꯣꯏꯔꯥꯡꯊꯦꯝ ꯊꯥꯖ, ꯃꯣꯏꯔꯥꯡꯊꯦꯝ ꯊꯥꯖ ꯉꯁꯥꯏꯗꯒꯤ ꯉꯥꯏꯕꯤꯔꯛꯄꯅꯤ꯫ ꯃꯣꯏꯔꯥꯡꯊꯦꯝ ꯊꯥꯖ ꯍꯦꯛ ꯍꯧꯕꯗꯒꯤ ꯍꯧꯅ ꯃꯣꯏꯔꯥꯡꯊꯦꯝ ꯊꯥꯖꯅ ꯍꯦꯛ ꯑꯍꯥꯟꯕ ꯚ꯭ꯌꯨꯋꯔꯁꯤ ꯑꯩꯅ ꯎꯖꯈꯤ, ꯑꯗꯨꯒ ꯃꯦꯁꯦꯖ ꯊꯥꯕꯤꯔꯛꯄꯁꯨ ꯏꯆꯟ ꯃꯣꯏꯔꯥꯡꯊꯦꯝ ꯊꯥꯖꯅ ꯑꯣꯏꯈꯤ꯫ ꯃꯣꯏꯔꯥꯡꯊꯦꯝ ꯊꯥꯖꯅ ꯍꯪꯕꯤꯔꯛꯄ ꯋꯥꯍꯪ ꯑꯃꯨꯛ ꯄꯥꯊꯣꯛꯆꯔꯛꯀꯦ, ꯌꯥꯝꯅ ꯋꯥꯅꯗꯤ ꯉꯥꯏꯕꯤꯔꯝꯃꯒꯅꯤ꯫ ꯁꯥꯔ, ꯌꯦꯡꯀꯣꯛꯄꯝꯁꯦ ꯀꯔꯤ ꯌꯦꯛ ꯑꯣꯏꯒꯦ? ꯃꯣꯏꯔꯥꯡꯊꯦꯝꯒ ꯌꯦꯛ ꯊꯣꯛꯅꯕ꯭ꯔꯥ ꯍꯥꯏꯗꯨꯅ ꯍꯪꯕꯤꯔꯛꯄꯅꯤ꯫ ꯏꯆꯟ ꯃꯣꯏꯔꯥꯡꯊꯦꯝ ꯊꯥꯖ, ꯄꯨꯛꯅꯤꯡ ꯆꯪꯅ ꯇꯥꯕꯤꯌꯨ꯫ ꯃꯃꯥꯡꯗ ꯀꯨꯏꯔꯕꯅꯤ ꯉꯥꯏꯕꯤꯔꯛꯄꯁꯦ꯫ ꯌꯦꯡꯀꯣꯛꯄꯝꯁꯦ ꯃꯉꯥꯡꯅꯤ, ꯑꯗꯨꯒ ꯃꯣꯏꯔꯥꯡꯊꯦꯝꯅ ꯃꯣꯏꯔꯥꯡ ꯌꯦꯛꯅꯤ꯫ ꯀꯩꯁꯨ ꯀꯥꯏꯗꯦ, ꯌꯥꯝꯅ ꯐꯩ ꯍꯥꯏꯕꯁꯤ ꯏꯆꯟ ꯊꯥꯖꯒꯤ ꯃꯐꯝꯗ ꯊꯝꯖꯒꯦ꯫ ꯑꯗꯨꯒ ꯃꯥꯏ ꯄꯥꯛꯄ ꯑꯣꯏꯕꯤꯌꯨ ꯍꯥꯏꯕꯁꯤꯁꯨ PK ꯆꯦꯅꯦꯜꯒꯤ ꯃꯥꯏꯀꯩꯗꯒꯤ ꯊꯝꯖꯒꯦ꯫ ꯑꯗꯨꯒ ꯃꯦꯁꯦꯖ ꯑꯃ ꯂꯥꯛꯏꯁꯤ ꯑꯃꯨꯛꯀ ꯄꯥꯖꯒꯦ꯫ ꯈ꯭ꯔꯤꯁꯇꯤꯅꯥ ꯂꯩꯔꯦ꯫ ꯑꯟꯖꯤꯇꯥ ꯊꯣꯛꯆꯣꯝ, thank you, ꯊꯥꯒꯠꯆꯔꯤ꯫ ꯑꯕꯦꯝꯃ ꯈꯨꯔꯥꯛꯄꯝ, ꯅꯨꯄꯥꯅ ꯇ꯭ꯋꯤꯁꯗꯦ, ꯅꯨꯄꯤꯅ ꯁꯦꯇꯔꯗꯦ, ꯀꯔꯤ ꯇꯥꯒꯦ? ꯇ꯭ꯋꯤꯁꯗꯦ, ꯁꯦꯇꯔꯗꯦ ꯁꯤ ꯍꯥꯏꯈ꯭ꯔꯕ ꯑꯩꯕꯣ? Tuesday, Saturday, Tuesday, Wednesday, Thursday, Friday, Saturday. ꯆꯐꯨ ꯃꯁꯦꯟ ꯇꯥꯏ꯫ ꯑꯕꯦꯝꯃ ꯈꯨꯔꯥꯛꯄꯝ, ꯊꯣꯏꯗꯣꯛꯅ ꯑꯐꯕ ꯑꯣꯏꯗꯦ꯫ ꯑꯟꯖꯤꯇꯥ ꯊꯣꯛꯆꯣꯝ, ꯅꯥꯎꯔꯦꯝꯁꯤ ꯀꯩ ꯌꯦꯛꯅꯣ? ꯅꯥꯎꯔꯦꯝ ꯑꯗꯨ ꯌꯦꯛꯀꯤ, ꯅꯥꯎꯔꯦꯝꯗꯨ ꯃꯉꯥꯡ ꯑꯣꯏꯕꯅꯦ, ꯃꯉꯥꯡ꯫ ꯅꯥꯎꯔꯦꯝꯗꯨ ꯃꯉꯥꯡ ꯑꯣꯏꯕꯅꯦ, ꯑꯟꯖꯤꯇꯥ꯫ ꯑꯗꯨꯒ ꯑꯔꯣꯏꯕ, ꯉꯁꯤꯒꯤ ꯑꯍꯨꯝꯁꯨꯕ ꯇꯥꯡꯀꯛꯀꯤ ꯑꯔꯣꯏꯕ ꯋꯥꯍꯪ ꯂꯧꯈꯠꯆꯒꯦ꯫ ꯍꯪꯕꯤꯔꯛꯄꯁꯤ ꯔꯣꯖꯤꯠ ꯅꯥꯎꯔꯦꯝ, ꯔꯨꯗꯤꯌꯥ ꯒꯨꯊꯣꯏ ꯍꯥꯏꯗꯅ ꯍꯥꯏꯕꯤꯔꯛꯏ꯫ ꯔꯣꯖꯤꯠ ꯅꯥꯎꯔꯦꯝꯅ ꯁꯨꯝꯅ ꯍꯥꯏꯕꯤꯔꯛꯏ꯫ ꯃꯦꯁꯦꯖ ꯑꯃꯒ ꯂꯥꯛꯑꯦ, ꯑꯝꯇ ꯄꯥꯖꯒꯦ꯫ ꯃꯌꯥꯝꯅ ꯃꯦꯁꯦꯖ ꯌꯥꯝ ꯊꯥꯕꯤꯔꯛꯄꯁꯤ ꯑꯩꯒꯤ ꯄꯨꯛꯅꯤꯡ ꯊꯧꯒꯠꯄꯤꯕꯅꯤ, ꯌꯥꯝ ꯅꯨꯡꯉꯥꯏꯖꯩ꯫ ꯔꯣꯅꯤ ꯍꯤꯖꯝ, ꯇꯥꯃꯣ ꯅꯝꯕꯔ ꯑꯃꯨꯛꯇꯒ ꯍꯥꯏꯔꯛꯑꯣ, 9 ꯁꯨꯔꯦ ꯍꯥꯏꯕꯅꯤ꯫ ꯑꯩ ꯍꯥꯏꯖꯔꯛꯀꯦ ꯅꯝꯕꯔꯗꯣ꯫ ꯑꯗꯨꯒ 7005983396꯫ ꯁꯤꯗ ꯑꯩꯒꯤ ꯗꯔꯀꯥꯔ ꯂꯩꯕꯗꯨ ꯈꯛ ꯍꯪꯕꯤꯔꯛꯎ ꯍꯥꯏꯕꯁꯤ ꯑꯩ ꯊꯝꯖꯒꯦ꯫ ꯇꯁꯦꯡꯕꯒꯤꯗꯤ ꯑꯩ ꯊꯕꯛꯇꯤ ꯌꯥꯝ ꯆꯤꯟꯕꯅꯦ, ꯑꯗꯨꯕꯨ ꯃꯌꯥꯝꯒꯤ ꯅꯨꯡꯉꯥꯏꯅꯕ ꯗꯔꯀꯥꯔ ꯂꯩꯕ, ꯃꯌꯥꯝꯒꯤ ꯈꯪꯅꯤꯡꯕꯗꯣ ꯑꯩ ꯁꯨꯝ ꯍꯥꯏꯖꯔꯛꯀꯦ꯫ ꯑꯗꯨꯒ ꯌꯨꯇ꯭ꯌꯨꯕꯀꯤ ꯀꯃꯦꯟ ꯕꯣꯛꯁꯇ ꯑꯩꯅ ꯃꯇꯝ ꯆꯥꯅ ꯍꯟꯕ ꯉꯝꯖꯗꯕ, ꯑꯗꯒꯤ ꯋꯥꯠꯁꯑꯞꯇꯁꯨ ꯑꯗꯨꯉꯥꯏ ꯍꯧꯖꯤꯛꯇꯤ ꯑꯩ ꯌꯥꯝ ꯃꯇꯝ ꯆꯥꯅ ꯍꯟꯕ ꯉꯝꯗꯕꯅꯦ꯫ ꯑꯗꯣ ꯑꯩꯅ ꯍꯥꯡꯗꯣꯛꯑꯕ ꯃꯇꯝꯗ ꯂꯩꯔꯝꯕ ꯃꯦꯁꯦꯖꯇꯣ ꯃꯇꯝ ꯆꯥꯅ ꯑꯗꯨꯝ ꯑꯩꯅ ꯊꯦꯡꯉꯁꯨ ꯊꯦꯡꯅ ꯍꯟꯅꯕ ꯁꯨꯝ ꯍꯣꯠꯅꯖꯔꯛꯀꯦ꯫ ꯑꯩ ꯁ꯭ꯀꯨꯜꯒꯤ ꯑꯦꯛꯖꯥꯝ ꯃꯌꯥ ꯅꯛꯁꯤꯜꯂꯛꯄ ꯑꯃꯗꯤ ꯑꯩꯉꯣꯟꯗ ꯏꯟꯆꯥꯔꯖ, ꯉꯁꯥꯏ ꯑꯩꯅ ꯍꯥꯏꯖꯕꯗꯨꯅꯤ, ꯏꯟꯆꯥꯔꯖ ꯑꯩꯉꯣꯟꯗ ꯍꯥꯞꯄꯤꯔꯛꯄ ꯑꯗꯨꯅ ꯌꯥꯝ ꯕꯤꯖꯤ ꯑꯣꯏꯕ, ꯕꯤꯖꯤ ꯑꯣꯏꯕ ꯇꯥꯔꯒꯁꯨ ꯑꯩꯒꯤ ꯆꯦꯅꯦꯜ ꯑꯁꯤꯒꯤ ꯃꯌꯥꯝꯅ ꯈꯧꯔꯥꯡꯅ ꯉꯥꯏꯕꯤꯔꯤꯕ ꯈꯨꯗꯤꯡꯃꯛꯇ ꯑꯩ ꯅꯤꯡꯕ ꯊꯨꯡꯍꯟꯅꯕ ꯍꯣꯠꯅꯖꯒꯅꯤ ꯍꯥꯏꯕꯁꯤ ꯊꯝꯖꯒꯦ꯫ ꯑꯗꯨꯒ ꯌꯨꯝꯅꯥꯝ ꯄꯨꯖꯥ, ꯅꯨꯄꯤꯅ ꯊꯔꯁꯗꯦ, ꯅꯨꯄꯥꯅ ꯐ꯭ꯔꯥꯏꯗꯦ꯫ ꯁꯤ ꯍꯥꯏꯈ꯭ꯔꯕ ꯑꯩꯕꯨ? ꯌꯨꯝꯅꯥꯝ ꯊꯔꯁꯗꯦ, ꯐ꯭ꯔꯥꯏꯗꯦ꯫ ꯌꯥꯝ ꯆꯥꯅꯩ, ꯌꯥꯝ ꯆꯥꯅꯩ, ꯊꯔꯁꯗꯦ, ꯐ꯭ꯔꯥꯏꯗꯦ꯫ ꯁꯣꯔꯤ, ꯁꯣꯔꯤ, ꯅꯨꯄꯥꯅ ꯐ꯭ꯔꯥꯏꯗꯦ ꯍꯥꯏꯕ꯫ Friday, Saturday, Sunday, Monday, Tuesday, Wednesday, Tuesday. ꯐꯩ, ꯐꯩ, ꯀꯩꯁꯨ ꯀꯥꯏꯗꯦ꯫ ꯑꯗꯨꯒ, ꯑꯣꯀꯦ, ꯈ꯭ꯔꯤꯁꯇꯤꯅꯥ ꯁꯅꯥꯁꯝ, ꯀꯨꯊꯤ ꯌꯦꯡꯕ꯭ꯔꯣ? ꯍꯪꯕꯗꯣ ꯑꯝꯇ ꯈꯨꯝꯕꯤꯔꯛꯑꯣ, ꯀꯀꯥ꯫ ꯀꯨꯊꯤꯗꯤ ꯑꯩ ꯌꯦꯡꯖꯗꯦ꯫ ꯀꯨꯊꯤꯁꯤ ꯌꯦꯡꯕ ꯌꯥꯗ꯭ꯔꯤ, ꯆꯍꯤ ꯁꯨꯗ꯭ꯔꯤ ꯀꯨꯊꯤ ꯌꯦꯡꯕꯒꯤ꯫ ꯍꯩꯗꯤ ꯍꯩ, ꯑꯗꯨꯕꯨ ꯌꯦꯡꯕ ꯌꯥꯗ꯭ꯔꯤ꯫ ꯆꯍꯤ ꯁꯨꯗ꯭ꯔꯤ꯫ ꯑꯗꯨꯅ ꯑꯩ ꯌꯥꯕ ꯃꯇꯝꯗ ꯁꯨꯝ ꯍꯥꯏꯗꯤ ꯀꯨꯊꯤ ꯌꯦꯡꯕꯒꯤꯗꯤ ꯌꯥꯝ ꯂꯩꯕꯅꯤ꯫ ꯃꯔꯝ ꯑꯗꯨꯅ ꯈꯤꯇꯪ ꯑꯩ ꯊꯕꯛꯁꯨ ꯅꯪꯗꯦ ꯍꯧꯖꯤꯛꯁꯦ, ꯑꯗꯨꯅꯅꯦ꯫ ꯗ꯭ꯔꯤꯝꯂꯦꯟ ꯏꯂꯨꯖꯟ, ꯃꯦꯁꯦꯖ ꯏꯔ ꯏꯔꯒ ꯀꯛꯄꯤꯔꯤꯗꯨ ꯀꯔꯤꯒꯤꯅꯣ? ꯑꯔꯣꯏꯕ ꯋꯥꯍꯪ ꯍꯪꯕꯤꯔꯛꯈꯤꯕ ꯔꯣꯖꯤꯠ ꯅꯥꯎꯔꯦꯝ, ꯃꯍꯥꯛꯅ ꯍꯪꯕꯤꯔꯛꯄ ꯋꯥꯍꯪꯁꯤ ꯌꯥꯝꯅ ꯐꯖꯩ, ꯑꯃꯨꯛꯇꯪ ꯄꯨꯛꯅꯤꯡ ꯆꯪꯅ ꯇꯥꯕꯤꯌꯨ꯫ ꯀꯛꯆꯤꯡꯗꯒꯤ ꯑꯣꯏꯔ ꯃꯥꯜꯂꯦ꯫ ꯀꯛꯆꯤꯡꯗꯁꯨ ꯑꯩꯒꯤ ꯃꯔꯨꯞ ꯌꯥꯝ ꯂꯩ꯫ ꯑꯩ ꯏꯁꯥꯁꯨ ꯀꯛꯆꯤꯡꯗ ꯌꯥꯝ ꯀꯨꯏꯅ ꯂꯩꯖꯔꯝꯃꯤ꯫ ꯋꯥꯍꯪꯁꯤ ꯑꯃꯨꯛꯇꯪ ꯌꯥꯝ ꯏꯟꯇꯔꯦꯁꯇꯤꯡ ꯂꯩꯕ ꯋꯥꯍꯪ ꯑꯣꯏꯒꯗꯧꯕ ꯃꯥꯜꯂꯦ꯫ ꯀꯛꯆꯤꯡꯗꯗꯤ ꯌꯦꯛ ꯌꯦꯡꯅꯗꯦ, ꯑꯗꯨꯅ ꯃꯌꯥꯡꯂꯝꯕꯝ ꯅꯤꯉꯣꯜ ꯂꯧꯗꯨꯅ ꯏꯆꯥ ꯅꯨꯄꯤ ꯑꯃ ꯂꯩꯔꯦ꯫ ꯇꯨꯡꯗ ꯐꯠꯇꯕ ꯐꯣꯜ ꯂꯥꯛꯇꯅꯕ ꯀꯔꯤ ꯇꯧꯒꯅꯤ? ꯑꯃꯨꯛ ꯇꯥꯛꯄꯤꯔꯛꯑꯣ꯫ ꯑꯩꯒꯤꯅ ꯅꯥꯎꯔꯦꯝꯅꯤ ꯍꯥꯏꯕꯅꯤ ꯍꯪꯕꯤꯔꯛꯏꯁꯦ꯫ ꯔꯣꯖꯤꯠ ꯅꯥꯎꯔꯦꯝ, ꯔꯣꯖꯤꯠ ꯅꯥꯎꯔꯦꯝꯁꯤ ꯑꯩꯒꯤ ꯏꯌꯥꯝꯕꯁꯤꯡ ꯑꯃꯁꯨꯡ ꯏꯃꯥꯟꯅꯕꯒꯤ ꯃꯌꯥꯝ ꯑꯃꯁꯨ ꯂꯩꯍꯧꯕꯅꯦ, ꯑꯗꯨꯒ ꯑꯣꯏꯔꯝꯃꯒꯗꯤ ꯐꯅꯤꯗ꯫ ꯔꯣꯖꯤꯠ ꯅꯥꯎꯔꯦꯝꯁꯤꯒꯤ ꯋꯥꯍꯪꯁꯦ, ꯀꯛꯆꯤꯡꯗꯗꯤ ꯌꯦꯛ ꯌꯦꯡꯅꯕꯒꯤ ꯆꯠꯅꯗꯦ ꯍꯥꯏꯕꯅꯤ꯫ ꯃꯁꯤ ꯌꯥꯝ ꯐꯠꯇꯕ ꯀꯩꯅꯣ ꯑꯃꯅꯦ ꯑꯩꯅ ꯍꯥꯏꯖꯅꯤꯡꯕꯗꯤ꯫ ꯁꯤꯗꯤ ꯀꯛꯆꯤꯡꯒꯤ ꯋꯥ ꯂꯩꯇꯦ, ꯑꯃꯒꯤ ꯋꯥ ꯂꯩꯇꯦ, ꯉꯥꯛꯄꯤꯒꯅꯤ, ꯑꯩꯅ ꯂꯝ ꯄꯜꯂꯦ ꯍꯥꯏꯗꯨꯅꯁꯨ꯫ ꯍꯥꯏꯕꯗꯤ ꯑꯩꯈꯣꯏ ꯃꯩꯇꯩ ꯑꯩꯈꯣꯏ ꯙꯔꯃꯒꯤꯁꯤꯗ ꯆꯠꯅꯕꯤ ꯑꯃ ꯑꯣꯏꯅ ꯁꯤ ꯌꯦꯠ ꯌꯦꯡꯅꯕ, ꯁꯤ ꯌꯦꯡꯅꯕ ꯍꯥꯏꯕꯁꯤꯗꯤ ꯂꯨꯍꯣꯡ ꯈꯣꯡꯗꯣꯡꯕꯗ ꯀꯔꯤꯗ ꯂꯣꯏꯅ ꯌꯦꯡꯅꯔꯤꯕ ꯉꯥꯛꯇꯅꯤ, ꯑꯗꯨꯒꯤꯗꯃꯛ ꯇꯧꯅꯔꯤꯕꯅꯤ꯫ ꯑꯗꯨꯅ ꯃꯁꯤ ꯌꯦꯡꯅꯔꯤꯁꯦ ꯑꯇꯩ ꯇꯨꯡꯒꯤ ꯑꯩꯈꯣꯏ ꯆꯥꯔꯣꯟ ꯁꯨꯔꯣꯟ ꯐꯍꯧꯅꯕꯒꯤ, ꯅꯨꯡꯉꯥꯏ ꯌꯥꯏꯐꯕ ꯏꯃꯨꯡ ꯑꯣꯏꯅꯕꯒꯤꯗꯃꯛꯇ ꯍꯥꯏꯗꯨꯅꯤ꯫ ꯌꯦꯡꯅꯗꯦ ꯍꯥꯏꯔꯒꯁꯨ ꯁꯤ ꯑꯩꯅ ꯍꯥꯏꯖꯅꯤꯡꯕꯗꯤ ꯑꯅꯤꯃꯛꯁꯦ, ꯅꯥꯎꯔꯦꯝꯁꯨ ꯃꯌꯥꯡꯂꯝꯕꯝꯁꯨ ꯑꯅꯤꯃꯛ ꯂꯣꯏꯅ ꯃꯉꯥꯡ ꯌꯦꯛ ꯉꯥꯛꯇꯅꯤ꯫ ꯃꯉꯥꯡ ꯌꯦꯛ ꯉꯥꯛꯇ ꯇꯥꯕꯗꯨꯅ ꯉꯁꯥꯏꯒꯤ ꯐꯠꯇꯦ ꯐꯠꯇꯦ ꯍꯥꯏꯔꯤꯕꯁꯤꯡꯁꯦ ꯌꯦꯛ ꯃꯥꯟꯅꯕ ꯂꯧꯕꯁꯤ ꯑꯇꯩ ꯀꯔꯤꯝꯇ ꯅꯠꯇꯦ꯫ ꯅꯨꯄꯤ ꯉꯥꯛꯇ ꯄꯣꯛꯄꯒꯨꯝꯕ, ꯑꯁꯤꯗꯒꯤ ꯑꯩꯈꯣꯏꯅ ꯍꯦꯛ ꯅꯤꯡꯕ ꯊꯨꯡꯗꯕ, ꯑꯩꯈꯣꯏꯅ ꯐꯪꯅꯤꯡꯕ ꯄꯣꯠꯁꯦ ꯐꯪꯕ ꯉꯝꯗꯦ ꯍꯥꯏꯕꯒꯤ ꯑꯗꯨꯒꯨꯝꯕ ꯑꯃ ꯂꯩ꯫ ꯂꯩꯕꯗꯨꯅ ꯑꯩꯈꯣꯏꯅ ꯐꯪꯅꯤꯡꯉꯤꯕ ꯆꯥꯔꯣꯟ ꯁꯨꯔꯣꯟꯁꯦ ꯐꯪꯕ, ꯅꯤꯡꯕ ꯊꯨꯡꯅ ꯐꯪꯕ ꯉꯝꯗꯦ ꯍꯥꯏꯕꯒꯤ ꯌꯦꯛ ꯂꯧꯅꯕꯁꯦ ꯃꯆꯤꯟ ꯃꯅꯥꯎ ꯂꯧꯅꯕꯒ ꯆꯞ ꯃꯥꯟꯅꯩ ꯍꯥꯏꯕꯒꯤ ꯑꯍꯜ ꯂꯃꯟꯁꯤꯡꯅ ꯇꯥꯛꯄꯤꯔꯝꯕ ꯂꯩꯕꯒꯤꯗꯃꯛ ꯁꯨꯝꯅ ꯍꯥꯏꯖꯕꯅꯤ, ꯋꯥꯔꯧꯕꯤꯔꯣꯏ꯫ ꯑꯗꯨꯅ ꯇꯨꯡꯗ ꯀꯔꯤ, ꯇꯨꯡꯒꯤꯗꯃꯛ ꯀꯔꯤ ꯑꯐꯕ ꯇꯧꯒꯅꯤ ꯍꯥꯏꯕꯗꯨꯗꯤ ꯍꯪꯕꯤꯔꯛꯏꯕ ꯋꯥꯍꯪꯁꯦ ꯔꯣꯖꯤꯠꯇ ꯑꯩꯅ ꯍꯥꯏꯖꯅꯤꯡꯕꯗꯤ, ꯇꯣꯉꯥꯟꯅ ꯁꯤꯗꯤ ꯄꯥꯔꯁꯣꯅꯦꯜ ꯑꯣꯏꯅ, ꯏꯅꯥꯎ ꯔꯣꯖꯤꯠꯁꯨ ꯑꯗꯨꯉꯥꯏ ꯄꯥꯔꯁꯣꯅꯦꯜ ꯑꯣꯏꯅ ꯑꯩꯒꯤ ꯄꯣꯛꯄ ꯅꯨꯃꯤꯠ, ꯍꯥꯏꯕꯗꯤ ꯏꯁꯥꯒꯤ ꯄꯣꯛꯄ ꯅꯨꯃꯤꯠ, ꯑꯗꯨꯒ ꯑꯩꯒꯤ ꯀꯣꯊꯤꯗ ꯂꯩꯕ ꯃꯤꯡ ꯑꯃꯗꯤ ꯀꯔꯝꯕ ꯔꯥꯁꯤꯅꯣ ꯍꯥꯏꯕꯅꯆꯤꯡꯕꯁꯤꯡꯗꯣ ꯄꯨꯟꯅ ꯑꯗꯨꯝꯇꯪ ꯍꯥꯏꯕꯤꯔꯛꯑꯣ꯫ ꯑꯗꯨꯒ ꯅꯨꯄꯥꯒꯤꯁꯨ ꯅꯨꯄꯤꯒꯤꯁꯨ ꯅꯣꯏ ꯑꯅꯤꯃꯛꯀꯤ ꯍꯥꯏꯕꯤꯔꯛꯑꯣ꯫ ꯑꯗꯨꯒ ꯀꯔꯤ ꯂꯩꯒꯦ ꯍꯥꯏꯕꯗꯣ ꯑꯩ ꯊꯤꯒꯠꯆꯔꯒ ꯍꯥꯏꯖꯔꯛꯀꯦ ꯍꯥꯏꯕꯁꯤ ꯊꯝꯖꯒꯦ꯫ ꯊꯥꯒꯠꯆꯔꯤ ꯔꯣꯖꯤꯠ ꯅꯥꯎꯔꯦꯝ, ꯐꯖꯕ ꯋꯥꯍꯪ ꯍꯪꯕꯤꯔꯛꯄ ꯑꯃꯗꯤ ꯌꯥꯝꯅ ꯀꯥꯟꯅꯔꯒꯗꯕ ꯋꯥꯍꯪ ꯍꯪꯕꯤꯔꯛꯄ, ꯑꯃꯗꯤ ꯉꯁꯤꯒꯤ ꯋꯥꯍꯪ ꯍꯪꯕꯤꯔꯛꯈꯤꯕ ꯈ꯭ꯋꯥꯏ ꯈꯨꯗꯤꯡꯃꯛꯄꯨꯁꯨ ꯊꯥꯒꯠꯆꯔꯤ꯫ ꯑꯃꯗꯤ ꯃꯈꯥ ꯇꯥꯅ ꯍꯧꯖꯤꯛ ꯏꯕꯤꯔꯛꯏꯕ ꯃꯦꯁꯦꯖꯁꯦ ꯑꯩ ꯑꯝꯇ ꯄꯥꯖꯒꯦ꯫ ꯅꯤꯉꯣꯝꯕꯝ ꯅꯥꯎꯕꯤ, ꯌꯦꯛ ꯊꯣꯛꯅꯕꯁꯦ ꯕ꯭ꯂꯗ ꯒ꯭ꯔꯨꯞ ꯃꯥꯟꯅꯗ꯭ꯔꯗꯤ ꯑꯀꯥꯏꯕ ꯂꯩꯇꯕ꯭ꯔꯣ? ꯈꯪꯉꯗꯤ ꯑꯝꯇ ꯍꯥꯏꯕꯤꯔꯛꯑꯣ꯫ ꯕ꯭ꯂꯗ ꯒ꯭ꯔꯨꯞꯇꯤ ꯌꯦꯛ ꯊꯣꯛꯅꯔꯒ ꯍꯦꯛꯇ ꯃꯥꯟꯅꯅꯤ ꯍꯥꯏꯕ ꯂꯩꯇꯦ꯫ ꯃꯔꯝꯗꯤ ꯑꯩꯒꯤ ꯏꯆꯤꯟ ꯏꯅꯥꯎꯁꯦ, ꯑꯩꯒꯤ ꯏꯆꯤꯟ ꯏꯅꯥꯎ ꯑꯣꯏꯃꯤꯟꯅꯔꯤꯁꯦ ꯕ꯭ꯂꯗ ꯒ꯭ꯔꯨꯞ ꯃꯥꯟꯅꯗꯦ꯫ ꯌꯦꯛꯇꯒꯤ ꯍꯦꯟꯅꯕ, ꯌꯦꯛꯇꯒꯤ ꯍꯦꯟꯗꯣꯛꯇꯅ ꯑꯩꯒꯤ ꯀꯩꯅꯣꯅꯦ, ꯑꯩꯅ ꯍꯥꯏꯖꯅꯤꯡꯕꯗꯤ ꯏꯆꯤꯟ ꯏꯅꯥꯎ ꯄꯨꯔꯥ ꯏ ꯃꯔꯤ ꯑꯃꯠꯇꯅꯤ꯫ ꯑꯁꯤ ꯕ꯭ꯂꯗ ꯒ꯭ꯔꯨꯞ ꯃꯥꯟꯅꯗꯦ꯫ ꯑꯗꯨꯅ ꯕ꯭ꯂꯗ ꯒ꯭ꯔꯨꯞꯇꯗꯤ ꯕꯦꯁ ꯇꯧꯕꯤꯔꯅꯣ꯫ ꯌꯦꯛ ꯐꯠꯇꯦ ꯍꯥꯏꯕꯁꯤꯃꯗꯤ, ꯐꯠꯇ꯭ꯔꯕꯅꯤ ꯍꯥꯏꯕꯁꯤꯃ ꯅꯤꯉꯣꯝꯕꯝ ꯅꯥꯎꯕꯤ ꯋꯥꯔꯧꯕꯤꯔꯣꯏ꯫ ꯑꯩꯅ ꯍꯥꯏꯖꯔꯤꯁꯤꯗ ꯑꯃꯨꯛꯇꯪ ꯂꯧꯁꯤꯟꯕ ꯉꯝꯕꯤꯔꯝꯃꯅꯤꯅ ꯈꯟꯖꯩ꯫ ꯃꯈꯥ ꯇꯥꯕ ꯃꯦꯁꯦꯖ ꯄꯥꯖꯒꯦ꯫ ꯗ꯭ꯔꯤꯝꯂꯦꯟ ꯏꯂꯨꯖꯟ, ꯅꯨꯄꯥꯅ ꯊꯔꯁꯗꯦ, ꯅꯨꯄꯤꯅ ꯐ꯭ꯔꯥꯏꯗꯦ꯫ ꯅꯨꯄꯥꯅ ꯊꯔꯁꯗꯦ, ꯅꯨꯄꯤꯅ Friday. Dream Illusion, best of luck, ꯌꯥꯝꯅ ꯐꯩ, ꯊꯥꯒꯠꯆꯔꯤ꯫ ꯌꯥꯝꯅ ꯌꯥꯝꯅ ꯐꯕ ꯑꯣꯏꯔꯦ꯫ ꯆꯐꯨꯒꯤ ꯏꯋꯥꯟꯒ ꯆꯥꯛꯀꯤ ꯏꯟꯁꯥꯡꯒ ꯇꯠꯅ ꯊꯥꯅꯕ ꯌꯥꯗ꯭ꯔꯕꯗꯨ ꯑꯣꯏꯗꯣꯔꯤꯕꯅꯤ꯫ ꯌꯥꯝꯅ ꯐꯩ꯫ ꯅꯨꯄꯥꯅ ꯊꯔꯁꯗꯦ, ꯅꯨꯄꯤꯅ ꯐ꯭ꯔꯥꯏꯗꯦ꯫ ꯈ꯭ꯔꯤꯁꯇꯤꯅꯥ ꯁꯅꯥꯁꯝ, ꯆꯍꯤ ꯁꯨꯔꯀꯥꯟꯗ ꯍꯥꯏꯕꯤꯔꯛꯑꯣ, ꯌꯦꯡꯕ ꯂꯥꯛꯇꯣꯏꯅꯦ꯫ ꯑꯣꯀꯦ, ꯍꯥꯏꯖꯔꯛꯀꯦ, ꯍꯥꯏꯖꯔꯛꯀꯦ, ꯆꯍꯤ ꯁꯨꯔꯀꯥꯟꯗ꯫ ꯊꯥꯒꯠꯆꯔꯤ꯫ ꯑꯗꯒꯤ ꯔꯣꯁꯤꯕꯤꯅꯥ ꯇꯈꯦꯜ, ꯃꯦꯁꯦꯖ ꯀꯛꯏꯗꯤ ꯀꯩꯒꯤꯅꯣ? ꯃꯦꯁꯦꯖ ꯀꯛꯄꯤꯒꯅꯣ, ꯏꯔꯒꯗꯤ ꯃꯦꯁꯦꯖ ꯀꯛꯄꯤꯒꯅꯣ, ꯃꯗꯨ ꯈꯤꯇꯪ ꯅꯨꯡꯉꯥꯏꯖꯗꯦ꯫ ꯃꯣꯏꯔꯥꯡꯊꯦꯝ ꯊꯥꯖꯦ, SMS ꯄꯥꯕꯤꯔꯝꯃꯣ, SMS ꯄꯥꯕꯤꯔꯝꯃꯣ, SMS ꯄꯥꯕꯤꯔꯝꯃꯣ꯫ ꯀꯔꯝꯕ SMSꯅꯣ? ꯏꯆꯟ ꯊꯥꯖꯒꯤ SMS ꯀꯔꯥꯏꯅꯣ? SMS ꯄꯥꯕꯤꯔꯝꯃꯣ, ꯏꯆꯟ ꯊꯥꯖꯒꯤ꯫ ꯑꯩ ꯀꯥꯟꯈ꯭ꯔꯕ ꯖꯥꯠꯂꯅꯦꯍꯦ? ꯏꯆꯟ ꯊꯥꯖ ꯁꯥꯎꯔ ꯃꯥꯜꯂꯦ꯫ ꯔꯣꯁꯤꯕꯤꯅꯥ ꯇꯈꯦꯜ ꯀꯛꯑꯦ꯫ ꯑꯟꯖꯤꯇꯥ ꯊꯣꯛꯆꯣꯝ, ꯁꯇꯔꯗꯦꯁꯤ ꯅꯨꯄꯤꯅ ꯃꯈꯥ ꯃꯥꯏꯀꯩꯗ ꯂꯩꯕ ꯄꯛꯅꯕ꯭ꯔꯣ? ꯑꯗꯨꯁꯨ ꯉꯁꯥꯏ ꯑꯩꯅ ꯍꯥꯏꯖꯕꯗꯨꯅꯦ, ꯏꯄꯣꯛ ꯅꯨꯃꯤꯠ ꯑꯩꯒꯤ ꯔꯥꯁꯤꯒ ꯀꯩꯒ ꯑꯗꯨꯒ ꯄꯨꯟꯅ ꯌꯦꯡꯒꯗꯕꯅꯦ, ꯑꯟꯖꯤꯇꯥ ꯊꯣꯛꯆꯣꯝ꯫ ꯑꯗꯨ ꯑꯩ ꯔꯥꯁꯤꯒꯤ ꯇꯥꯡꯀꯛ ꯑꯃꯁꯨ ꯂꯥꯛꯑꯅꯤ꯫ ꯔꯥꯁꯤꯗ ꯄꯛꯅꯕ ꯄꯛꯅꯗꯕ ꯍꯌꯦꯡ ꯅꯠꯇ꯭ꯔꯒ ꯍꯪꯆꯤꯠ ꯇꯥꯏꯃꯤꯡ ꯑꯃꯗ ꯏꯄꯤꯁꯣꯗ ꯑꯃ ꯁꯣꯏꯗꯅ ꯂꯥꯛꯑꯒꯅꯤ꯫ ꯑꯗꯨꯁꯨ ꯌꯦꯡꯃꯤꯟꯅꯁꯤ꯫ ꯑꯗꯨꯒ ꯈꯪꯗꯕ ꯂꯩꯔꯁꯨ ꯑꯗꯨꯝ ꯇꯥꯟꯅꯃꯤꯟꯅꯁꯤ ꯍꯥꯏꯕꯁꯤ ꯊꯝꯖꯒꯦ꯫ ꯂꯣꯏꯅꯅ ꯌꯨꯝꯅꯥꯝ ꯄꯨꯖꯥ, ꯅꯨꯄꯤꯅ ꯐ꯭ꯔꯥꯏꯗꯦ, ꯅꯨꯄꯥꯅ ꯁꯟꯗꯦ꯫ ꯁꯤ ꯆꯥꯟꯅꯕ꯭ꯔꯥ? ꯅꯨꯄꯤꯅ ꯐ꯭ꯔꯥꯏꯗꯦ, ꯅꯨꯄꯥꯅ ꯁꯟꯗꯦ꯫ ꯁꯟꯗꯦꯗꯤ ꯊꯤꯔꯛꯀꯗꯕ, Sunday, Monday, Tuesday, Wednesday, Thursday, Friday. ꯌꯥꯝꯅ ꯐꯩ, ꯌꯥꯝꯅ ꯐꯩ, ꯌꯨꯝꯅꯥꯝ ꯄꯨꯖꯥ, ꯌꯥꯝꯅ ꯐꯩ, ꯊꯥꯒꯠꯆꯔꯤ꯫ ꯑꯗꯨꯒ ꯅꯨꯄꯥꯅ ꯊꯔꯁꯗꯦ, ꯁꯤ ꯄꯥꯈ꯭ꯔ ꯃꯥꯜꯂꯦ꯫ ꯗ꯭ꯔꯤꯝ ꯏꯂꯨꯖꯟ ꯑꯃꯨꯛꯀ ꯊꯥꯕꯤꯔꯛꯄ ꯃꯥꯜꯂꯦ꯫ ꯅꯨꯄꯥꯅ ꯊꯔꯁꯗꯦ, ꯅꯨꯄꯤꯅ ꯐ꯭ꯔꯥꯏꯗꯦ, ꯑꯩ ꯍꯥꯏꯖꯈ꯭ꯔꯦ꯫ ꯌꯥꯝ ꯐꯩ, ꯗ꯭ꯔꯤꯝ ꯏꯂꯨꯖꯟ, ꯌꯥꯝꯅ ꯐꯕ ꯐꯣꯜ ꯂꯩ, ꯌꯥꯝ ꯅꯨꯡꯁꯤꯅꯒꯅꯤ ꯑꯃꯗꯤ ꯇꯨꯡ ꯀꯣꯏꯅ ꯅꯨꯡꯉꯥꯏꯅ ꯄꯥꯟꯃꯤꯟꯅꯒꯅꯤ꯫ ꯔꯣꯁꯤꯕꯤꯅꯥ ꯇꯈꯦꯜ, ꯀꯀꯥ, ꯅꯨꯄꯥꯅ ꯇ꯭ꯌꯨꯁꯗꯦ, ꯅꯨꯄꯤꯅ ꯁꯟꯗꯦꯁꯦ ꯀꯔꯤ ꯇꯥꯒꯦ? ꯆꯐꯨ ꯈꯥꯕꯩ ꯇꯥꯕ꯭ꯔꯅꯦ? ꯅꯨꯄꯥꯅ ꯇ꯭ꯌꯨꯁꯗꯦ, ꯅꯨꯄꯤꯅ Sunday. Tuesday, Wednesday, Thursday, Friday, Saturday, Sunday. ꯏꯋꯥꯟ ꯇꯥꯏ, ꯌꯥꯝꯅ ꯐꯩ, ꯔꯣꯁꯤꯕꯤꯅꯥ ꯇꯈꯦꯜ, ꯑꯗꯨꯃꯗꯤ ꯌꯥꯝ ꯐꯩ, ꯊꯥꯒꯠꯆꯔꯤ꯫ ꯑꯗꯒꯤ ꯃꯊꯪꯗ ꯑꯦꯝ ꯉꯥꯉꯣꯝ ꯃꯩꯇꯩ, ꯑꯅꯤꯃꯛ ꯃꯟꯗꯦ, ꯌꯨꯝꯅꯥꯛ, ꯅꯨꯃꯤꯠ ꯃꯥꯟꯅꯕꯁꯤ ꯇꯧꯕꯤꯔꯨꯔꯒꯅꯨ, ꯄ꯭ꯂꯤꯖ꯫ ꯑꯗꯨꯝꯕꯗꯨꯗꯤ ꯑꯩ ꯍꯥꯏꯖꯒꯦ, ꯃꯃꯥꯡꯗ ꯀꯌꯥꯔꯛ ꯍꯟꯅ ꯊꯝꯖꯔꯕꯅꯤ꯫ ꯅꯨꯃꯤꯠ ꯃꯥꯟꯅꯕꯁꯦ ꯁꯤ ꯇꯧꯕꯤꯔꯅꯨ, ꯑꯗꯨꯒ ꯅꯨꯃꯤꯠ ꯃꯥꯟꯅꯗꯕꯤꯗ, ꯃꯥꯟꯅꯕꯗꯤ ꯍꯦꯛ ꯐꯔꯤꯁꯦ ꯃꯃꯥꯡꯗ ꯑꯩ ꯊꯝꯖꯈ꯭ꯔꯕꯅꯦ, ꯌꯨꯝꯅꯥꯛ ꯃꯥꯟꯅꯕ, ꯁꯣꯔꯤ, ꯉꯥꯛꯄꯤꯒꯅꯤ, ꯔꯥꯁꯤ ꯃꯥꯟꯅꯕꯁꯤꯗꯤ ꯌꯥꯝ ꯐꯩ, ꯑꯩ ꯍꯥꯏꯖꯒꯦ꯫ ꯑꯗꯨꯒ ꯑꯅꯤꯃꯛ ꯗ꯭ꯔꯤꯝ ꯏꯂꯨꯖꯟ, ꯁꯟꯗꯦ ꯄꯣꯛꯄ ꯐꯠꯇꯕ꯭ꯔꯣ? ꯁꯟꯗꯦ ꯄꯣꯛꯄ, ꯁꯟꯗꯦ ꯈꯛꯀꯤ ꯋꯥ ꯅꯠꯇ꯭ꯔꯦ ꯁꯤꯗꯤ꯫ ꯁꯟꯗꯦ ꯈꯛꯀꯤ ꯑꯣꯏꯔꯗꯤ ꯌꯥꯝꯅ ꯐꯕꯁꯨ ꯃꯌꯥꯝ ꯂꯩ꯫ ꯅꯨꯄꯥꯒꯤ ꯅꯨꯄꯤꯒꯤ ꯇꯣꯉꯥꯟ ꯇꯣꯉꯥꯜꯂꯤ꯫ ꯑꯗꯨꯒ ꯅꯨꯄꯤꯒꯤ ꯌꯦꯡꯅꯔꯛꯄ ꯃꯇꯝꯗ ꯀꯔꯤ ꯀꯔꯤ ꯄꯣꯛꯄ ꯆꯥꯟꯅꯕ ꯆꯥꯟꯅꯗꯕ ꯑꯗꯨꯒꯤ ꯋꯥꯅꯤ꯫ ꯑꯗꯨꯅ ꯅꯨꯄꯥꯒꯤ ꯑꯣꯏꯔꯤꯔꯥ ꯅꯨꯄꯤ ꯑꯣꯏꯔꯤꯔꯥ ꯑꯗꯣ ꯍꯥꯏꯕꯤꯔꯛꯑꯣ ꯁꯟꯗꯦꯗꯣ꯫ ꯑꯗꯨꯒ ꯑꯟꯖꯤꯇꯥ ꯊꯣꯛꯆꯣꯝ, ꯅꯨꯄꯥ ꯃꯟꯗꯦ, ꯅꯨꯄꯤ ꯁꯟꯗꯦ ꯍꯥꯏꯕꯤꯔꯛꯎ꯫ ꯅꯨꯄꯥ ꯃꯟꯗꯦ, ꯅꯨꯄꯤ ꯁꯟꯗꯦ꯫ ꯑꯟꯖꯤꯇꯥ ꯊꯣꯛꯆꯣꯝ ꯌꯥꯝꯅ ꯐꯩ꯫ ꯃꯟꯗꯦ, ꯁꯟꯗꯦ, ꯆꯐꯨ ꯏꯋꯥꯟ ꯄꯨꯟꯅ ꯌꯥꯝ ꯇꯥꯟꯅꯕ ꯊꯥꯅꯕ ꯌꯥꯗꯅ ꯆꯠꯃꯤꯟꯅꯒꯅꯤ, ꯌꯥꯝ ꯅꯨꯡꯁꯤꯅꯒꯅꯤ꯫ ꯊꯥꯒꯠꯆꯔꯤ ꯑꯟꯖꯤꯇꯥ꯫ ꯑꯗꯒꯤ ꯃꯊꯪꯗ ꯑꯁ, ꯃꯦꯁꯦꯖ ꯌꯥꯝ ꯂꯥꯛꯈ꯭ꯔꯦ꯫ ꯔꯣꯅꯤ ꯍꯤꯖꯝ, ꯇꯥꯃꯣ ꯂꯝꯇꯥ ꯃꯥꯔꯆ, ꯑꯣꯀꯦ, ꯒꯤ 27ꯅꯤ꯫ ꯃꯥꯔꯆ ꯑꯗꯨ ꯂꯝꯇꯥꯗ, ꯑꯣꯀꯦ, ꯑꯗꯨꯒ 27ꯅꯤ ꯄꯥꯟꯕ ꯂꯨꯍꯣꯡꯕ ꯇꯥꯏꯌꯦ꯫ ꯂꯝꯇꯥ, ꯑꯗꯨꯗꯤ ꯍꯟꯗꯛ ꯂꯥꯛꯏꯁꯤ ꯑꯣꯏꯔꯤꯕ ꯖꯥꯠꯂꯥ? ꯄꯥꯟꯕ ꯇꯥꯏ, ꯂꯨꯍꯣꯡꯕ ꯇꯥꯏ, ꯑꯗꯨ ꯂꯨꯍꯣꯡꯗ꯭ꯔꯤꯉꯩꯗ ꯑꯐꯕ ꯑꯣꯏꯅꯕ ꯏꯔꯥꯠ ꯊꯧꯅꯤ ꯇꯧꯔꯛꯀꯦ꯫ ꯀꯣꯛꯀꯗ꯭ꯔꯣ? ꯑꯗꯨ ꯀꯨꯞꯅ ꯅꯣꯏ ꯂꯨꯍꯣꯡꯕ ꯈꯛꯇꯒꯤ ꯅꯠꯇꯅ, ꯅꯣꯏꯒꯤ ꯃꯄꯣꯛ ꯅꯨꯃꯤꯠ, ꯅꯣꯏ ꯑꯅꯤꯒꯤ ꯃꯄꯣꯛ ꯅꯨꯃꯤꯠ ꯀꯔꯤ ꯂꯩ, ꯅꯣꯏ ꯑꯅꯤꯒꯤ ꯔꯥꯁꯤꯗꯨꯁꯨ ꯑꯩ ꯀꯣꯟꯅ, ꯍꯧꯖꯤꯛ ꯅꯠꯇꯕ, ꯍꯧꯖꯤꯛꯇꯤ ꯀꯩꯗꯧꯔꯅꯣ, ꯍꯌꯦꯡ ꯑꯉꯥꯟꯕꯗ ꯑꯣꯏꯅ ꯏꯕꯤꯔꯣ, ꯑꯉꯥꯟꯕꯗ꯫ ꯑꯗꯨꯒ ꯍꯧꯖꯤꯛꯇꯤ ꯌꯦꯡꯕ ꯌꯥꯗꯕꯁꯨ ꯈꯔ ꯂꯩ꯫ ꯅꯨꯃꯤꯗꯥꯡꯗꯁꯨ ꯅꯣꯏꯒꯤ ꯑꯐꯕ ꯂꯩꯔꯝꯃꯁꯨ ꯃꯍꯤ ꯃꯅꯥꯏ ꯆꯝꯃꯦ ꯍꯥꯏꯕꯒꯤ ꯑꯍꯜ ꯂꯃꯟꯁꯤꯡꯒꯤ ꯑꯃ ꯂꯩꯕꯅꯤꯅ, ꯁꯤꯒꯨꯝꯕ ꯅꯣꯏꯒꯤ ꯂꯨꯍꯣꯡ ꯈꯣꯡꯗꯣꯡꯕꯒꯤ ꯑꯣꯏꯕꯅꯤꯅ, ꯑꯉꯥꯟꯕ ꯃꯇꯝꯗ ꯑꯣꯏꯅ ꯑꯩ ꯍꯥꯏꯖꯔꯛꯀꯦ ꯍꯥꯏꯕꯁꯤ ꯏꯆꯟ ꯔꯣꯅꯤꯗꯩ ꯊꯝꯖꯒꯦ꯫ ꯗ꯭ꯔꯤꯝ ꯏꯂꯨꯖꯟ, ꯅꯨꯄꯥꯅꯤ, ꯅꯨꯄꯥꯗꯨ ꯁꯟꯗꯦ ꯍꯥꯏꯕꯅꯦ, ꯑꯗꯨꯒ ꯅꯨꯄꯤꯅ ꯀꯔꯝꯕ ꯑꯣꯏꯗꯣꯏꯅꯣ? ꯗ꯭ꯔꯤꯝ ꯏꯂꯨꯖꯟ, ꯅꯨꯄꯥꯒꯤ ꯃꯄꯣꯛ ꯅꯨꯃꯤꯠ ꯈꯛꯀꯤ ꯑꯣꯏꯔꯒꯗꯤ ꯁꯟꯗꯦ ꯄꯣꯛꯄꯒꯤ ꯑꯐꯕ ꯂꯩ, ꯐꯠꯇꯕ ꯂꯩ, ꯑꯗꯨꯁꯨ ꯑꯩ ꯃꯇꯥꯡ ꯆꯥꯅ ꯍꯥꯏꯖꯔꯛꯀꯦ꯫ ꯑꯟꯖꯤꯇꯥ ꯊꯣꯛꯆꯣꯝ, thank you, ꯌꯥꯝ ꯆꯥꯟꯅꯩ ꯍꯥꯏꯕꯤꯔꯛꯄꯁꯦ, ꯅꯨꯡꯉꯥꯏꯖꯩ, thank you, ꯊꯥꯒꯠꯄꯤꯔꯛꯄꯁꯨ ꯑꯟꯖꯤꯇꯥ ꯊꯣꯛꯆꯣꯝ꯫ ꯑꯗꯣ ꯉꯁꯤꯒꯤ ꯑꯣꯏꯅꯗꯤ ꯃꯌꯥꯝꯅ ꯋꯥꯍꯪ ꯍꯪꯕꯤꯔꯛꯄ, ꯑꯗꯨꯒ ꯃꯤꯠꯌꯦꯡ ꯇꯥꯕꯤꯕ, ꯍꯧꯖꯤꯛ ꯍꯧꯖꯤꯛ ꯃꯤꯠꯌꯦꯡ ꯇꯥꯕꯤꯔꯤꯕ ꯃꯤꯗꯤ ꯑꯁꯨꯃꯛ ꯈꯔ ꯌꯥꯝꯃꯤ ꯍꯥꯏꯅ ꯂꯧꯖꯩ, ꯑꯗꯨꯒ ꯂꯥꯏꯛ ꯇꯧꯕꯤꯕꯗꯤ ꯈꯤꯇꯪ ꯋꯥꯠꯄꯒꯨꯝ ꯇꯧꯋꯦ, ꯈꯤꯇꯪ ꯅꯨꯡꯉꯥꯏꯖꯗꯦꯀꯣ꯫ ꯂꯥꯏꯛ ꯇꯧꯕꯤꯔꯣ, ꯑꯗꯨꯒ ꯅꯧꯅ ꯁꯕꯁꯀ꯭ꯔꯥꯏꯕ ꯇꯧꯕꯤꯅꯤꯡꯕꯁꯤꯡꯁꯨ ꯑꯗꯨꯃꯛ ꯇꯧꯕꯤꯔꯛꯑꯣ꯫ ꯑꯩ ꯆꯦꯅꯦꯜꯁꯦ ꯃꯌꯥꯝꯅ ꯄꯨꯛꯅꯤꯡ ꯊꯧꯒꯠꯄꯤꯌꯨ꯫ ꯑꯗꯨꯒ ꯇꯁꯦꯡꯅ ꯑꯩꯅ ꯊꯝꯖꯅꯤꯡꯉꯤꯕꯗꯤ, ꯍꯧꯖꯤꯛ ꯑꯩꯒꯤ ꯆꯦꯅꯦꯜꯁꯦ ꯂꯥꯏꯕꯛ ꯐꯕꯗꯒꯤ ꯃꯌꯥꯝꯅ ꯁꯞꯄꯣꯔꯠ ꯇꯧꯕꯤꯕꯗꯒꯤ ꯌꯨꯇ꯭ꯌꯨꯕ ꯀꯝꯄꯅꯤꯗꯒꯤꯁꯨ ꯃꯣꯅꯤꯇꯥꯏꯖ ꯇꯧꯕꯤꯔꯛꯑꯦ꯫ ꯑꯗꯨꯒ ꯌꯨꯇ꯭ꯌꯨꯕ ꯀꯝꯄꯅꯤꯗꯤ ꯁꯤꯗꯒꯤ ꯃꯣꯅꯤꯇꯥꯏꯖ ꯇꯧꯕꯤꯔꯛꯄꯁꯤꯅ ꯃꯔꯝ ꯑꯣꯏꯔꯒ ꯑꯩ ꯕꯦꯇ꯭ꯔꯤꯁꯨ ꯂꯣ ꯑꯣꯏꯁꯤꯜꯂꯛꯑꯦ, ꯃꯩꯁꯨ ꯃꯝꯁꯤꯜꯂꯛꯑꯦ꯫ ꯑꯗꯨꯅ ꯑꯔꯣꯏꯕ ꯃꯦꯁꯦꯖ ꯑꯃ ꯄꯥꯟꯖꯔꯒꯦ꯫ ꯋꯦꯅꯁꯗꯦ, ꯐ꯭ꯔꯥꯏꯗꯦꯗꯤ ꯎꯄꯦꯟꯗ꯭ꯔꯣ ꯑꯍꯣꯡ ꯆꯪꯐꯝ꯫ ꯑꯩ ꯕꯦꯇ꯭ꯔꯤꯁꯤ ꯂꯣ ꯑꯣꯏꯔꯦ, ꯑꯗꯨꯅ ꯃꯨꯠꯈꯤꯕ ꯇꯥꯔꯦ꯫ ꯃꯌꯥꯝ ꯋꯥꯔꯧꯕꯤꯔꯣꯏ, ꯑꯩ ꯑꯝꯇ ꯑꯣꯐ ꯇꯧꯖꯍꯧꯔꯒꯦ꯫ Thank you. ꯌꯥꯗ꯭ꯔꯦꯅꯦ꯫